ꯀꯥꯏ ꯀꯔꯨꯝ ꯅꯤ ꯀꯔꯨꯝ ꯃꯦ, ꯍꯥꯝ ꯌꯥꯝ ꯇꯥꯡ ꯃꯦ, ꯊꯥꯎ ꯅꯤ ꯁꯨ ꯃꯦ, ꯗꯥꯏ ꯌꯥꯡ ꯃꯦ ꯗꯦ ꯇꯤ꯫ ꯃꯩ ꯇꯥꯡ ꯀꯥꯏꯗꯣ ꯀꯥꯡ ꯀꯣ ꯄꯣꯔꯣ ꯀꯥꯡ ꯅꯥꯏ꯫ ꯄꯣꯔꯣ ꯀꯥꯡ ꯇꯨ ꯄ꯭ꯔꯤꯊꯤꯕꯤ ꯂꯥꯏꯁꯨ ꯅꯥꯏ ꯉꯝꯗꯦ꯫ ꯍꯤꯟꯗꯨ ꯃꯌꯥꯝꯕꯨꯅꯤ, ꯃꯍꯥꯗꯦꯕ ꯁꯥꯊꯣꯛ, ꯕꯤꯁꯅꯨ ꯁꯥꯊꯣꯛ, ꯑꯉꯥꯡ ꯃꯌꯥꯝꯕꯨꯅꯤ, ꯑꯂꯥ ꯁꯥꯊꯣꯛ, ꯈ꯭ꯔꯤꯁꯇꯤꯌꯥꯟ ꯃꯌꯥꯝ ꯁꯥꯅꯤ, ꯇꯨꯀꯨ ꯇꯨꯍꯥꯏ꯫ ꯖꯤꯍꯣꯚꯥ ꯁꯥꯊꯣꯛ, ꯑꯩꯒꯨꯝꯅ ꯀꯊꯣꯏꯅꯀꯣ ꯂꯥ ꯈꯠ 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 ꯅꯥꯏ ꯉꯝꯗꯦ꯫ ꯈꯠꯅꯕ ꯄꯟꯁꯤꯟ ꯊꯣꯛꯄ ꯖꯥꯠ ꯕꯥꯏ ꯅꯥꯗꯦ꯫ ꯍꯩꯅꯨꯡꯒ ꯇꯨ ꯃꯥꯟꯁꯥꯏ ꯀꯨꯝꯅ ꯀꯐꯥꯏ ꯀꯕꯥ ꯅꯥꯏ ꯃꯥꯏ, ꯇꯥꯟꯊꯥꯏ ꯃꯥꯏ, ꯂꯣꯏꯊꯥꯏ ꯃꯥꯏ꯫ ꯒꯥꯏꯃꯅꯤ ꯇꯤꯉꯝ, ꯁꯤꯃꯅꯤ ꯁꯨꯉꯝ, ꯀꯇꯥꯅꯤ ꯇꯤꯁꯨꯉꯝ, ꯀꯕꯣꯅꯤ ꯇꯤꯁꯨꯉꯝ, ꯇꯥꯛꯅꯤ ꯇꯤꯇꯥꯉꯝ, ꯕꯥꯎ ꯇꯨ꯫ ꯑꯦꯛꯇꯤꯚ ꯆꯨꯝ ꯇꯥꯏ ꯇꯥꯏ ꯔꯥ ꯀꯥꯎꯏ꯫ ꯃꯥꯏ ꯀꯨꯝꯅ ꯀꯥꯏ ꯀꯔꯨꯝꯕ ꯃꯤꯍꯥ꯫ ꯏꯗ ꯑꯀꯥꯏ ꯔꯥ ꯀꯨꯝꯃꯩ ꯁꯣꯛ ꯀꯥꯎ ꯍꯦꯟ ꯃꯤꯅꯥꯏ꯫ ꯕꯥꯏ ꯃꯤꯇꯔ ꯃꯨꯇꯨ ꯁꯪꯉꯥꯏ ꯀ ꯁꯪꯉꯥꯏ꯫ ꯊꯧꯁꯨ ꯁꯝꯇꯤꯡ ꯐꯦꯝꯃꯦ꯫ ꯇꯤꯡꯒꯣꯡ ꯁꯝꯇꯤꯡ ꯐꯦꯝꯃꯦ꯫ ꯀꯃꯥꯏ ꯇꯨꯃꯥꯏ ꯇꯪ ꯀꯕꯨꯡ ꯇꯤꯁꯨꯃꯦ, ꯀꯇꯥꯅꯤ ꯇꯤꯁꯨꯃꯦ꯫ ꯁꯤꯒꯅꯤ ꯇꯤꯃꯦ, ꯒꯥꯏꯅꯤ ꯇꯤꯃꯦ, ꯀꯃꯥꯏ ꯇꯨ ꯇꯤꯡꯀꯨ ꯀꯟꯗꯤ ꯇꯥꯅ ꯑꯥꯔꯤ ꯗꯝ ꯂꯧꯕ꯫ ꯂꯥ ꯇꯨ ꯐꯥꯎ ꯃꯔꯤ ꯗꯝ ꯇꯨ꯫ ꯁꯥꯕ ꯃꯤꯇꯥꯎ ꯄ꯭ꯔꯤꯊꯤꯕꯤ ꯀꯔꯨꯝꯕ ꯃꯤꯂꯥ ꯋꯥꯏ ꯍꯥꯏ ꯃꯥꯟꯁꯥꯏ ꯀꯨꯝꯔꯥꯟꯗꯦ꯫ ꯀꯖꯝ ꯁ꯭ꯇ꯭ꯔꯛꯆꯔ ꯀꯣ ꯀꯇꯥꯏ ꯀꯣ ꯀꯔꯣꯏ ꯀꯣ꯫ ꯁꯨꯁꯣꯏ ꯃꯤꯇ ꯐꯨꯠꯅꯤꯗꯦ꯫ ꯁꯨꯁꯤꯅꯦꯗꯗꯦ꯫ ꯀꯔꯨꯝꯗ ꯇꯤꯟ ꯇꯤꯒꯥꯏꯔꯗꯗꯦ꯫ ꯀꯇꯥꯏ ꯁꯨꯝ ꯇꯤꯒꯥꯏꯔꯦ ꯀꯕꯧ ꯁꯨꯝ ꯇꯤꯒꯥꯏꯔꯦ꯫ ꯃꯔꯥ ꯇꯨ ꯑꯦꯛꯇꯤꯚ ꯁꯨꯝ ꯐꯣꯔꯁ ꯁꯦ꯫ ꯃꯥꯏ ꯇꯩ ꯀꯥꯏ ꯃꯁꯥꯏ ꯅꯥꯔꯦ ꯀꯔꯨꯝꯕ ꯃꯤꯔꯥ ꯀꯔꯨꯝ ꯌꯥꯏ꯫ ꯃꯥꯏ ꯔꯨ ꯀꯣ ꯇꯤꯡꯒꯣꯡ ꯁꯝꯇꯤꯡ ꯐꯦꯝꯃꯦ ꯁꯝꯃꯤ ꯅꯥꯏ꯫ ꯃꯥꯏ ꯇꯥꯏ ꯄꯣ ꯖꯥꯗꯣ ꯅꯥꯗꯅ ꯃꯥꯏ ꯄꯨꯕꯗ ꯈꯪꯅ ꯅꯥꯏ ꯃꯟꯇ꯭ꯔ ꯈꯔ ꯀꯀꯥꯎ ꯗꯤꯂꯧꯏ꯫ ꯃꯥꯏ ꯇꯥꯏ 1929, 28, 29, 30 ꯀꯣꯅꯦ ꯇꯥꯔꯦ ꯏꯁꯤꯡ ꯁꯨꯅ꯫ ꯍꯥꯏꯗꯨ ꯑꯩ ꯄꯣ ꯖꯥꯗꯣ ꯅꯥ ꯂꯦꯡꯃꯧ ꯇꯥ ꯇꯨ ꯄꯨꯍꯟꯅꯤ꯫ ꯀꯨꯝꯃꯩ 1931 ꯗꯨ ꯊꯦ ꯀꯊꯦ, ꯑꯗꯨ 39 ꯗꯨ ꯄꯨꯍꯟꯊꯦ꯫ ꯑꯩ ꯀꯣꯝꯇ ꯁꯠ ꯊꯝ ꯀꯣꯝ ꯀꯣꯝꯅꯤ꯫ ꯎꯅꯥꯏ ꯇꯨ ꯊꯥꯏ ꯕ ꯃꯥ꯫ ꯑꯩꯒꯤ ꯇꯣ 1981 ꯀꯣ ꯑꯩ ꯄꯨꯏꯂꯣ ꯏꯝꯐꯥꯜ ꯂꯥꯏ ꯀꯈꯤ ꯀꯣ ꯀꯨꯕꯤ ꯀꯥꯡ ꯈꯥꯎ꯫ ꯑꯩ ꯄꯥꯎ ꯖꯥꯗꯣ ꯅꯪ ꯀꯈꯧ ꯂꯥꯔꯤ ꯗꯤꯂꯧ ꯃꯩ ꯃꯟꯇ꯭ꯔ ꯈꯥꯏ꯫ ꯅꯥꯏ ꯃꯤ ꯊꯥꯏ ꯊꯥꯏ ꯃꯤ ꯀꯥꯟ ꯁꯅꯥꯏꯅ ꯀꯣ ꯀꯀꯥꯝ ꯂꯥꯔꯣ ꯀꯣ ꯍꯣꯏ꯫ ꯃꯩ ꯂꯥꯂꯥꯏ ꯀꯒꯥꯟ ꯇꯥꯡ ꯃꯁꯥꯅꯤ ꯁꯥꯔꯤꯌꯧ꯫ ꯁꯥ ꯊꯣꯛꯂ ꯁꯥꯅꯤ ꯃꯈꯨꯠꯇꯨ ꯗꯦꯟꯅꯧ ꯅꯃꯤꯠꯇ ꯗꯦꯟꯌꯧ꯫ ꯒꯥꯟ ꯁꯅꯥꯏꯅ ꯀꯣ ꯊꯣꯛꯆꯣꯏ ꯃꯈꯨꯠ ꯗꯤꯂꯧ ꯃꯤꯇꯥ ꯊꯩꯊꯟ ꯊꯦꯛꯇꯅ ꯈꯠꯅ ꯂꯦꯝ ꯀꯣ ꯑꯩ ꯁꯣꯔꯣꯟ ꯇꯨꯏ꯫ ꯀꯃꯥꯏꯅ ꯂꯁꯥ ꯃꯨꯕꯝ ꯇꯨꯡꯇꯦ꯫ ꯅꯦꯝꯅ ꯑꯩ ꯄꯥꯎ ꯖꯥꯗꯣ ꯅꯪ ꯇꯥꯡꯒꯨꯝ ꯕꯥꯏ ꯇꯨꯡ ꯀꯄꯤꯌꯥ ꯇꯨꯡ ꯍꯨ ꯇꯨꯡ ꯁꯣꯝ ꯇꯨꯡ ꯃꯩꯔꯥ ꯇꯨꯡꯁꯦ ꯁꯥꯖꯤꯅ ꯙꯨꯞ ꯀꯨꯝ ꯂꯥꯎ ꯀꯨꯝ꯫ ꯑꯅꯥꯎ ꯃꯩ ꯑꯔꯥꯎ ꯅꯨꯡ ꯊꯥꯎ ꯇꯨꯡ ꯃꯅꯤ ꯙꯔꯃ ꯅꯨꯡ ꯃꯩ ꯅꯥ ꯃꯩ ꯇꯨꯡ ꯇꯥꯎ ꯀꯥꯟ ꯂꯩꯔꯦ ꯁꯨ ꯊꯥꯏ ꯃꯤ ꯒꯥꯏꯗꯤ ꯇꯨꯡ ꯇꯨꯡ ꯍꯦꯛ ꯇꯨꯡ ꯀꯃꯥꯏꯅ ꯗꯤꯅꯝ ꯃꯥ꯫ ꯀꯔꯥꯠꯅꯤ ꯃꯩꯔꯥ ꯔꯝ ꯀꯔꯥꯠꯅꯤ ꯇꯨꯡ ꯃꯤ ꯅꯊꯥꯎ ꯈꯣ ꯅꯥꯏ ꯇꯨ꯫ Ai ku e tu tiki tansa sana na saurun na katai suai na kakot kau na lakhan asa me tu. Kamei thei mu kula rou mi ta tu. Hei pou ta tu nang khou ra ni diloumei mantra tei, thukmei rat tei, meipu na tithay bam khwan. Kamei rui khou salouna, 1981 saloumei twna, sei pak tingkum tam lu nung khou ai ni sa pammei. Tabui zaeng khou rui, mei tei tukum sa nei, samei karam thaymei sa paliu, sa khou. Mei tei pou Jadonang nang khou, ra rui na, tabui sana dilou bo sa kang khou. How makamei, Jadonang nang tu, zemei, liangmei, romei, kabuimei, atu ta, kuimei, ramei, kakiak rei kamei tu samei. Howmei, how makamei, kaiza tu kum sa e, la tu kum sa e. Kabui howmei tu nai, Jadonang nang. Kabui howmei, na how makamei, kum sa e. Zemei, liangmei, romei, kan de, kasi kau pammei, zemei nai de, liangmei, romei nai de. Mei ta kaiza za ni lamei, kaikuang zan kum ning tu de. Mei guay rui na, santhau, daithau, ni guay, tui tei. Ravguangc rui diloumei latkaeng hei. Latkaeng kanei kathumh naimei latkaeng hei. Mei mantra thuk na sinsw o. Mei ta sinsw e tei. Nang howmei zat mei bang bammei maansei sw pung e. Rai bang bang pung e twna. Diloumei. Pou Jadonang nang tu la rui dilou tu rei. Kamei mei bai khou sa riu. Mei thukmei ganv sanei ni khou kau mei la rui ni mantra e. Mei bu ganv saruk kani Pou Jadonang nang tang rui. Sa pak ni peng. Sa ni sa ma, movement ni ta nam, tu tu ni. Thei, thei, thei than te. Thei rei mi pu khan na khou sa lou. Ai ni mei khou thai rou ta sei phau. 1981 ra sei phau hei, tingkum tam bu le dai gang the. Ai khat si sa mi, ai ni suan ma. Tu ma nu mei ta rou tu. Mei hei, nei khat sa khou sa ni te ani kaganv khwan te ni. Hei kum te sa mi the ning tu ni. Kaganv zang ni sa nu mei tu sa mi tu ni. Hei kum sa mi ning tu ni te katan sa tu ni. Sei kum sa khou ning tu ni te ai. Samdan lou khe. Tu sa kai organize sw sw. Tu ma sai rui la ni pung e tu kani ai thay mei. Hei kum zaeng rui ni, asei tu sa mei sa pu tei ni tingkum lek dei ling tu sa mei. ꯑꯥꯏꯁꯤ ꯄꯣꯟ ꯃꯈꯣꯏ ꯂꯥꯔꯣꯡ ꯃꯤꯇꯥ ꯑꯥꯏꯅꯤ ꯊꯥꯏꯗꯝꯃꯤꯁꯦ 1980 ꯈꯣꯏ ꯑꯁꯥꯏ ꯐꯥꯎꯕ ꯇꯤꯀꯨ ꯖꯨ ꯇꯤꯀꯨ ꯂꯦꯞꯇꯥꯏ ꯄꯨꯡ ꯎꯗꯦ꯫ ꯍꯩ ꯑꯥꯏꯅꯤ ꯀꯨꯝ ꯁꯥꯡ ꯂꯧꯇꯣꯏꯅ ꯃꯩ ꯍꯥꯏ ꯂꯥꯔꯤ ꯗꯦꯂꯨ ꯀꯨꯂ ꯂꯩ꯫ ꯃꯅꯨꯡ ꯁꯩꯒꯝ ꯃꯝ ꯒꯣꯏꯔꯦ ꯊꯥꯆꯥ ꯀꯣ ꯂꯨꯝ ꯒꯣ ꯇꯨꯇꯦ ꯂꯨꯝ ꯂꯧꯊꯣ꯫ ꯂꯨꯝ ꯂꯩ ꯇꯨꯅꯤ ꯇꯥꯟꯊꯣ꯫ ꯇꯤꯀꯨ ꯂꯥꯠ ꯊꯨꯅ ꯍꯩ꯫ ꯑꯥꯏ ꯀꯨꯝ ꯖꯥꯡ ꯈꯨꯔꯨꯝꯃꯩ ꯍꯩ ꯂꯥꯠ ꯃꯥꯟ ꯆꯥꯡ ꯀꯥꯟꯗ ꯊꯨ ꯒꯥꯏ ꯕꯤꯆꯣ ꯊꯩꯀꯨꯝ ꯇꯥꯏ꯫ ꯑꯥꯏ ꯊꯥꯏ ꯃꯁꯥ ꯀꯨꯟ ꯊꯩ꯫ ꯃꯁꯥꯏ ꯀꯨ ꯁꯥꯄꯟꯅꯤ꯫ ꯊꯩꯀꯨꯝ ꯇꯥꯏ꯫ ꯃꯤꯆꯣ ꯀꯣ ꯃꯤ ꯄꯨꯏ ꯅꯨꯡꯉꯥꯏ꯫ ꯅꯨꯡꯆꯥꯡ ꯀꯨꯝꯅ ꯒꯁꯥ ꯊꯥꯏ ꯅꯤ ꯃꯤ ꯅꯨꯡꯉꯥꯏ ꯐꯥꯎ꯫ ꯁꯥꯔꯧ ꯇꯨ ꯁꯥꯔꯧ ꯀꯨꯅꯤ꯫ ꯍꯧꯈ꯭ꯔꯦ ꯀꯜꯆꯔꯦꯜ ꯀꯥꯎꯟꯁꯤꯜꯗ ꯃꯦꯝꯕꯔ ꯒꯁꯥ ꯈꯧ ꯗꯥꯝ ꯗꯩ ꯄꯨ ꯇꯨ ꯁꯥꯔꯧ ꯀꯨꯅꯤ꯫ ꯑꯥꯏ ꯇꯥꯏꯅ ꯈꯪꯅ ꯈꯪꯅ ꯁꯣꯟꯅꯨ ꯃꯩ ꯀꯨ ꯁꯥꯔꯤꯌꯨ ꯄꯨꯍꯩ ꯀꯤꯇꯦ꯫ ꯑꯣ ꯃꯩ ꯀꯨ ꯃꯩ ꯇꯥꯏ ꯇꯥꯎ ꯇꯨ ꯀꯒꯟ ꯇꯥꯛ ꯖꯥꯡ ꯈꯨ꯫ ꯂꯥꯅꯤ ꯃꯤ ꯂꯥꯏꯖꯤꯡ ꯇꯨ ꯊꯥꯏ ꯃꯩ꯫ ꯁꯩ ꯁꯥ ꯀꯨꯅꯤ ꯅꯤꯡ ꯇꯨ ꯃꯩ ꯇꯨ ꯁꯩ ꯁꯥꯅꯤ ꯃꯩ ꯇꯥꯏ꯫ ꯑꯥꯏ ꯂꯝ ꯇꯥꯅ ꯆꯝꯗꯥ ꯂꯣ ꯃꯈꯩ ꯇꯨꯕꯨ ꯖꯥꯡ꯫ ꯕꯥꯟ ꯄꯥ ꯕꯥꯟ ꯊꯣꯡ ꯀꯗꯥꯏ ꯀꯤꯅ ꯈꯪꯗꯦ ꯗꯥꯏ ꯈꯪꯗꯦ꯫ ꯂꯩꯀꯥꯟ ꯀꯗꯥꯏ ꯊꯣꯡꯗꯦ꯫ ꯍꯤꯔꯦ ꯍꯤꯔꯅ ꯂꯤꯅꯨ ꯈꯪ ꯀꯁꯦꯟ ꯂꯣꯏ ꯄꯥꯟ ꯈꯪ ꯖꯠ ꯃꯤ ꯇꯥꯏ ꯅꯤꯡꯕ ꯃꯩ꯫ ꯃꯩ ꯂꯥꯂ ꯑꯥꯏ ꯇꯤꯡ ꯂꯩ ꯗꯦ ꯂꯤꯡ ꯁꯥꯄꯝ ꯉꯅꯨ ꯄꯤꯂꯥ ꯂꯩ꯫ ꯃꯩꯅꯨ ꯀꯨꯡꯉꯩ ꯃꯩꯅꯩ ꯀꯨꯡꯉꯩ ꯀꯍꯥꯏ ꯈꯨꯔꯥ꯫ ꯍꯧꯖ ꯗꯣ ꯅꯪ ꯊꯥꯏ ꯊꯥꯏ ꯃꯇꯥꯡ꯫ ꯏꯂꯣꯏ ꯃꯩ ꯑꯁꯨ ꯊꯛ ꯊꯩ ꯊꯥꯏ ꯀꯅꯦ ꯇꯦ ꯊꯩ ꯉꯝ ꯊꯩ꯫ ꯄ꯭ꯔꯣꯒ꯭ꯔꯥꯝ ꯄꯥꯡ ꯈꯨ ꯁꯥꯏ ꯇꯦꯟ ꯊꯥꯏ ꯄꯣꯇꯥꯏ ꯅꯤꯁ ꯇꯦꯟ ꯃꯩ ꯃꯍꯥ ꯁꯣ ꯗꯨ꯫ ꯑꯥꯏꯅ ꯃꯪ ꯊꯥꯏ ꯄꯥꯡ ꯄꯥꯡ ꯃꯩ ꯊꯥꯏ ꯈꯨꯜ ꯀꯩ ꯇꯦ ꯅꯤ ꯅꯤ꯫ ꯃꯩ ꯊꯥꯏ ꯃꯩ ꯊꯥꯏ ꯕꯝ ꯅꯤ ꯅꯥꯏ ꯕꯝ ꯇꯦꯟ ꯊꯨ ꯊꯥꯏ ꯃꯤ꯫ ꯑꯩ ꯀꯨꯝ ꯇꯨ ꯃꯩ꯫ ꯃꯩ ꯇꯥꯏ ꯀꯟꯗꯤ ꯃꯤ ꯈꯨ꯫ ꯁꯥꯔꯧꯅ ꯂꯣꯝ ꯃꯤ ꯇꯨ ꯇꯨ ꯒꯥꯏ ꯈꯪ ꯅꯤ ꯁꯨ꯫ ꯅꯤꯡ ꯈꯨꯔꯥ꯫ ꯑꯁꯥꯏ ꯁꯨ ꯀꯨꯅꯤ ꯅꯤꯡ ꯉꯝ ꯃꯤ ꯇꯨ꯫ ꯑꯀꯥꯏ ꯃꯁꯥꯏ ꯀꯨ ꯇꯤꯌꯥꯔꯤ ꯁ꯭ꯀꯨꯜ ꯇꯨ ꯊꯥꯏ ꯃꯤ꯫ ꯖꯟ ꯃꯤ ꯁꯦ ꯇꯥꯏ꯫ ꯀꯨꯝ ꯇꯤꯌꯥ ꯅꯨ ꯃꯨ ꯖꯥꯡ ꯈꯨꯔꯥ꯫ ꯀꯔꯨꯟ ꯈꯠ ꯅꯣꯡ ꯃꯤ ꯁꯦ ꯃꯤ ꯊꯥꯟ ꯇꯦ꯫ ꯂꯀꯥꯅꯤ ꯍꯥ ꯃꯤ ꯂꯧ ꯂꯧ ꯃꯤ ꯂꯧ꯫ ꯂꯀꯥ ꯂꯩ ꯊꯣꯛ ꯅꯠꯇꯦ꯫ ꯂꯀꯥꯡ ꯈꯠ ꯂꯥ ꯈꯠ ꯂꯀꯥꯡ ꯈꯠ ꯂꯥ ꯈꯠ ꯂꯀꯥꯡ ꯂꯥ ꯈꯠ ꯂꯀꯥꯡ ꯈꯠ ꯊꯣꯛꯅ ꯃꯟꯇ꯭ꯔꯗꯤ꯫ ꯂꯀꯥꯡ ꯂꯩ ꯃꯤꯇꯥꯏ ꯇꯤꯡꯒꯣꯡ ꯁꯝꯇꯤꯡ ꯀꯪꯕ ꯇꯤꯡꯀꯨ ꯀꯟꯗꯤ ꯗꯥꯏꯔꯦꯡ ꯃꯤꯔꯥꯎ꯫ ꯃꯩ ꯄꯨ ꯖꯥꯏ ꯄꯨ ꯁꯥꯄꯤ ꯂꯀꯥꯡꯅꯤ꯫ ꯂꯀꯥꯡ ꯀꯅꯥꯏ ꯃꯤꯈꯥꯎ ꯏꯄꯣꯔꯨꯒ ꯀꯥꯏꯇ ꯇꯨꯝꯐꯨ ꯇꯨꯝꯗꯟ ꯕꯃꯩ ꯔꯥꯒꯥꯡ ꯁꯣꯃꯤꯅꯥ ꯅꯦꯄꯥꯠ ꯑꯒꯥꯡ ꯁꯣꯝꯄ꯭ꯔꯥꯏꯒꯥꯡ ꯃꯩ ꯄꯨ ꯇꯨ ꯁꯥꯄꯤ ꯖꯥꯏꯅꯤ꯫ ꯂꯀꯥꯡ ꯑꯊꯨꯝ ꯀꯨ ꯉꯥ ꯔꯥꯒꯥꯡ ꯄꯨꯡꯕ ꯃꯩ ꯅꯥꯏ ꯀꯩ ꯔꯥꯒꯥꯡ ꯄꯨ ꯕꯤꯁꯅꯨ ꯄꯨꯕ ꯔꯥꯒꯥꯡ ꯇ ꯃꯩ ꯇ ꯗꯥꯏꯔꯦꯡ ꯃꯩ ꯀꯊꯨꯝ ꯖꯥꯟ ꯇ ꯁꯥꯔ ꯃꯟꯇ꯭ꯔ ꯇꯤ ꯇꯦꯝꯃꯤ꯫ ꯃꯩ ꯍꯥꯏ ꯍꯥꯏꯅꯤꯇꯤ ꯀꯨꯝꯗ ꯗꯥꯏꯂꯤꯡ ꯂꯤꯞ ꯇꯪ ꯆꯩꯊꯨ ꯁꯥ ꯃꯊꯦ ꯇꯪ ꯅꯪ ꯕꯅꯤ꯫ ꯂꯁꯥꯡꯅꯤ ꯀꯧꯔꯣꯡ ꯅꯪꯇꯦ ꯎꯕ꯭ꯔꯥ ꯑꯅꯤ꯫ ꯗꯤꯜꯂꯤ ꯇꯪ ꯇꯛꯇꯨ ꯕꯪ ꯇꯨ ꯕꯪ ꯇꯨ MP ꯁꯨ ꯇꯥꯡ ꯄꯨꯔꯅꯤ꯫ ꯀꯥꯏ ꯄꯥꯏꯇꯨ ꯄꯕꯪ ꯄ꯭ꯔꯇꯤ ꯁꯨꯠ ꯑꯅꯤ ꯀꯖꯥꯎ ꯇꯪ ꯉꯝꯗꯦ꯫ ꯃꯩ ꯍꯥꯏ ꯂꯥꯏꯔ ꯖꯧꯖꯦꯟ ꯇ ꯍꯥꯏ ꯀꯨꯟ ꯇꯤꯡ ꯁꯨꯛꯅꯤ꯫ ꯃꯩ ꯇꯥꯏ ꯃꯩꯈꯪ ꯈꯪ ꯂꯦꯡ ꯁꯥꯅꯤꯡꯗꯦ꯫ ꯃꯩ ꯂꯥꯏ ꯂꯩ ꯁꯥ ꯇꯤ ꯇꯥꯏ ꯍꯥꯏ ꯇꯨ ꯊꯥꯏ ꯃꯈꯨꯗꯦ꯫ ꯑꯗꯒꯤꯗꯨ ꯃꯩ ꯂꯥꯏ ꯁꯥ ꯇꯥꯏ ꯍꯥꯎ ꯃꯩ ꯅꯨꯃꯤꯠ ꯂꯥꯛꯄ ꯃꯣꯏ ꯂꯥꯛꯄ ꯄꯅꯤ꯫ ꯃꯩ ꯕꯪ ꯕꯪ ꯗ ꯃꯩ ꯎ ꯄꯨ ꯄꯅꯤ꯫ ꯀꯛ ꯄꯅꯤ, ꯇꯤꯡ ꯄꯅꯤ, ꯅꯨꯡꯁꯥ ꯄꯅꯤ, ꯅꯨꯡꯗꯥꯏ ꯄꯅꯤ, ꯁꯥ ꯕꯤ ꯂꯥꯛ ꯇꯥ ꯋꯥꯈꯜ ꯇꯤ ꯇꯦ ꯃꯩ ꯁꯝ ꯇꯨ ꯁꯥ ꯇꯦ꯫ ꯃꯩꯁꯨ ꯑꯦꯛꯁꯄ꯭ꯂꯦꯅꯦꯁꯟ ꯇꯨ ꯁꯥ ꯇꯨ ꯃꯩ ꯁꯥ ꯃꯤ ꯂꯥꯛ ꯇꯨ ꯑꯀꯧ ꯍꯤꯅ ꯇꯤ ꯃꯩ꯫ ꯀꯗꯤ ꯌꯧ ꯃꯤ ꯄꯨ ꯂꯥꯛ ꯊꯩ ꯂꯥꯏ꯫ ꯑꯩ ꯀꯨꯝꯅ ꯂꯤ ꯇꯣ ꯅꯦ ꯇꯨ ꯑꯦ꯫ ꯑꯩ ꯀꯨꯝꯅ ꯅꯥꯏ꯫ ꯀꯨꯝꯅ ꯀꯨꯝꯅ ꯇꯣ ꯅꯨꯡ ꯇꯤꯡ ꯃꯤ ꯄꯤꯅꯩ ꯇꯤ ꯆꯥ꯫ ꯑꯩ ꯀꯧꯔꯨ ꯁꯥ ꯃꯤ ꯇꯨ ꯊꯥꯏ ꯄꯨꯅꯤ꯫ ꯑꯩ ꯂꯥꯟ ꯄ꯭ꯔ ꯀꯁꯤ ꯁꯥꯟ ꯃꯤ ꯇꯨ ꯅ꯫ ꯂꯥꯟ ꯈꯔ ꯅ꯫ ꯍꯩ ꯍꯥꯏ꯫ ꯂꯒꯥꯏ ꯃꯤ ꯖꯧ ꯖꯩ ꯇ꯫ ꯃꯩ ꯄꯩꯅ ꯂꯥꯏ ꯖꯤ ꯇ ꯇꯣ ꯑꯥꯏ ꯁꯥꯅꯤ ꯃꯒꯥꯏ꯫ ꯂꯥꯟ ꯅꯤ ꯅꯤ ꯂꯥꯟ ꯅꯤ ꯃꯨꯝ ꯅꯤ ꯇꯤꯡ ꯗꯦ ꯂꯥꯏ ꯖꯤ ꯇ ꯀꯁꯤ ꯕ ꯇꯤꯡ ꯃꯒꯥꯏ꯫ ꯂꯥꯟ ꯅꯤ ꯅꯤ ꯇ ꯀꯨꯝ ꯒ ꯅꯨ ꯄꯥꯡ ꯅꯪ ꯄꯥ꯫ ꯇꯦꯅ ꯁꯤ ꯀꯔꯝ ꯍꯤ ꯇꯤ ꯈꯥ ꯁꯨ ꯆꯦ ꯀꯥꯏ ꯃꯥꯟ ꯃꯈꯣ꯫ ꯕꯥ ꯄꯥ ꯕꯥ ꯖꯣꯡ ꯊꯨꯝ ꯗꯤ ꯅꯤ ꯀꯝ ꯗꯦ꯫ ꯀꯥꯡ ꯀꯠ ꯀꯠ ꯅꯤ ꯊꯨꯝ ꯗꯦ꯫ ꯑꯩ ꯇꯤ ꯖꯥꯠ ꯀꯧ ꯇꯥꯏ ꯅꯤꯡꯉꯦ ꯑꯁꯦ ꯍꯩ ꯁꯥꯕꯔꯨꯛ ꯇꯨ ꯊꯦ꯫ ꯃꯈꯣꯏ ꯏꯟꯇꯔꯦꯁ ꯅꯥꯏ ꯃꯤ ꯅꯥꯏ ꯇꯥꯏ꯫ ꯀꯔꯤ ꯔꯥ ꯇꯧꯗꯨ ꯄꯨ꯫ ꯏꯟꯇꯔꯦꯁ ꯅꯥꯏ ꯃꯤ ꯃꯥꯏ ꯇ ꯇꯣ ꯑꯥꯏꯅꯤ ꯁꯥꯟ ꯍꯣꯏ ꯕ ꯃꯈꯩ꯫ ꯑꯥꯏ ꯃꯥꯏ ꯄꯥꯅꯤ ꯃ ꯃꯥꯏ ꯃꯨ ꯅꯤ ꯃ ꯀꯔꯤ ꯃ ꯃꯨ ꯃ ꯀꯔꯤ ꯕ ꯃꯨ ꯅꯤ ꯃ ꯑꯩ꯫ ꯇꯦꯒꯤ ꯇꯣ ꯍꯥꯎ ꯃꯤ ꯖꯥ ꯁꯥ ꯊꯥꯎ ꯅꯤ ꯗꯥꯏ ꯊꯥꯎ ꯅꯤ ꯃꯤ ꯔꯨ ꯕꯝ ꯅꯤ ꯇꯨꯝ ꯇꯣ ꯃꯩ ꯂꯥ ꯗꯥꯏ ꯌꯥꯡ ꯃꯥꯏ ꯂꯥꯏ ꯕꯨ ꯊꯨꯝ ꯕ ꯃ ꯂꯥ ꯖꯟ ꯁꯥ ꯔ ꯄꯔꯨ ꯃꯨ꯫ ꯔꯣꯅꯨ ꯙ꯭ꯌꯥꯡ ꯅꯤ ꯅꯨꯡ ꯑꯣꯟ ꯁꯣ ꯇꯦꯡ ꯄꯦ ꯃꯤ ꯇ ꯖꯟ ꯁꯣ ꯂꯦ ꯃꯤ ꯖꯨ ꯎ꯫ ꯁꯨꯝꯄ꯭ꯔꯥꯏ ꯒꯥꯡꯗ ꯁꯣ ꯃꯤ ꯇꯥꯏ ꯄꯧꯔꯥ ꯒꯥꯡ ꯁꯕ ꯃꯤ ꯇꯥꯏ ꯃꯥꯏ ꯄꯣ ꯔꯥ ꯒꯥꯡ ꯁꯕ ꯇꯨ ꯍꯤꯟꯗꯨ ꯃꯨ ꯅꯤ ꯃꯍꯥꯗꯦꯕ ꯕꯤꯁꯅꯨ ꯀꯨꯝ ꯗ ꯊꯦ꯫ ꯍꯧ ꯀꯔꯅ ꯑꯉꯥꯡ ꯃꯤ ꯀꯨꯅꯤ ꯑꯂꯥ ꯀꯨꯝ ꯗ ꯊꯦ꯫ ꯍꯧ ꯀꯔꯅ ꯀꯥꯏ ꯈ꯭ꯔꯤꯁꯇꯤꯌꯥꯟ ꯃꯤ ꯀꯨꯅꯤ ꯖꯤꯍꯣꯚꯥ ꯀꯨꯝ ꯗ ꯊꯦ꯫ ꯑꯩ ꯇꯥꯏ ꯁꯦꯀꯦꯟ ꯃꯤ ꯀꯨ ꯊꯦ꯫ ꯊꯥꯔꯠ ꯀ ꯇꯨ ꯀꯟꯗꯤ ꯔꯥ ꯀꯨꯝ ꯗ ꯇꯥꯏ ꯀꯥꯏ ꯍꯧ ꯒ꯭ꯋꯥꯡ ꯗꯨ ꯚꯥ ꯒ꯭ꯋꯥꯡ ꯑꯍꯣꯏ ꯀꯥꯔꯦ꯫ ꯑꯩ ꯇꯦ ꯊꯦ꯫ ꯀꯅꯨ ꯖꯥꯟ ꯆꯥꯡ ꯁꯥꯝ ꯇꯣ ꯂꯥ ꯖꯥꯟ ꯇꯦ ꯃꯥꯏ ꯀꯥꯏ ꯁꯣ ꯃꯥꯏ ꯑꯩ ꯄꯣꯏꯟ ꯑꯩ ꯁꯥꯏ ꯅꯨ ꯇꯁꯥꯡ ꯀꯥꯎꯔꯣꯛ ꯖꯥꯡꯕ꯭ꯔꯥ ꯑꯅꯤꯜ ꯗꯤ ꯀꯨꯝ ꯂꯦꯛ ꯗꯥꯏ ꯂꯦꯡ ꯂꯤ ꯒꯝ ꯕ꯭ꯔꯥ ꯂꯥ ꯁꯥ ꯃꯤ ꯊꯦ ꯁꯥ ꯄ ꯇꯦꯝ ꯊꯦ꯫ ꯒꯥꯏ ꯈꯟ ꯁꯥ ꯗꯨ ꯊꯣ ꯇꯨ ꯅꯤꯡ ꯇꯦꯝ ꯊꯦ꯫ ꯀꯨꯝ ꯇꯥꯏ ꯈꯠ ꯆꯠꯂ ꯁꯥ ꯃꯨ ꯃꯨ ꯍꯨꯏ꯫ ꯑꯩ ꯄꯣꯏꯟ ꯈꯠ ꯊꯦ ꯁꯥꯏ ꯀꯥꯏ ꯁꯥ ꯃꯤ ꯃꯤ ꯄꯣꯏꯟ꯫ Haikumna kumna ni nai bam e. Haikumna Phungzaduan nang tu second point khou sa nimei, latbai ni sa ni pey nai kum e. Lat tu sa tini pey nai, kapri ra kum the. Kumna Phungzaduan nang ta kai function sw bammei hei, tabui zaeng sw tuang, twna sa kum kang khou, kamei tu mu twna, mu daihmei khat le tei ni function sw nuh e. Mang tatmei twna, mang tat thaymei pu e tei sa nuh e. Kamei tu pu timei twna, mei pa e tei ni sa nuh e. Kairuang phungna na cham tu cham thaymei twna, custom culture ta phung thau pu e sa nuh e. Khou rui, lu lat thaymei twna, lat thay lu thaymei tei sw nuh de. Kamei tu observe sw nuhmei tei peyna nai de. Nai tiki thu, ai rui sei sa nimei thu, akai rui kamei ta observe sw nimei tabui zaeng sw tiam cho tu khou, mei pa ni kamei de, mu ni kamei de, la karum ni kamei de, lay rui lay kasw ni kamei de. Lam katang tu thay de, kum tiki kamei ta kai rui observe sw nimei taw zu rui sana khang tu tabui cho sa khang tei, kandihmei khang, kamei rui khat si Zeliangrong sam samei, mei khou Zeliangrong zan mak e. Kamei tu 1931 thei ka the, Zeliangrong laga tu 1946 tingkum lu pung tu tang pok tu de. Kumna Jadonang guang khou Zeliangrong samei kai ta, ai ta Zemei, Liangmei, Rongmei, Puimei khat si samei, akai ta how makamei sa Jadonang. La rui la di khou how makamei kai sa howmei khou e. Mei ta, kumna, Jadonang nina, lat lu sa khang khou how makamei twna kai za sianmei tei, la rui lu khang tei. Mei ta sa kata Kabui howmei twna tu sa e. Jadonang ke Kabui howmei tu nai. Kumna English mei nunc ni hip se Kabui, Kabui Rani ram Jadonang pui. Zemei, Liangmei, Rongmei, Puimei khat simei mei khang ta nai tu nai, maansei tu Zemei karuai, Liangmei karuai tu sa bammei. Kummei zu kamei ta tei kazanc ni twmei rui sa bam e. 1946 kumna rui na Kabui Association kasiam khou ta, hei tang ni khou 1947 khou Assam tu Nagaland tu kaimei khou dungc kru rui na, Zemei, Liangmei, Rongmei khou tu kaisam khou dungc til na, Zeliangrong pok khou tu pok khou ta 1947 khou pok tu le, Dawa ni pok tu le. Kummei tu kai dan de gay de simei. Zeliangrong ni kau tu the. Jadonang khou Zeliangrong samei zan mak e. Hei Zemei tei, hei Liangmei tei, Rongmei tei kamei khat ganv mei kamei thu, how makamei, Kabui howmei, hei Jadonang lat ni. Mei ta kai ta the. ꯌꯩꯕꯅꯤ ꯀꯖꯥꯎ ꯊꯤ, ꯂꯦꯡꯕꯅꯤ ꯀꯖꯥꯎ ꯊꯤ, ꯍꯣꯝꯕꯅꯤ ꯀꯖꯥꯎ ꯊꯤ, ꯄꯨꯏꯕꯅꯤ ꯀꯖꯥꯎ ꯊꯤ꯫ ꯃꯔꯥꯃꯤ ꯄꯥꯎ ꯖꯥꯎꯏ꯫ ꯖꯥꯒꯣꯏ ꯅꯨꯡꯗꯨꯝ ꯒꯝ ꯊꯨ ꯒꯝ ꯀꯥꯡ ꯃꯔꯥꯃꯤ ꯄꯥꯎ ꯖꯥꯎꯏ꯫ ꯑꯩꯒꯨꯝꯅ ꯁꯨꯛꯁꯨ ꯒꯥꯔꯧꯕꯅꯤ ꯃꯔꯥꯃꯤ ꯀꯖꯥꯎꯏ꯫ ꯑꯀꯥꯏ ꯀꯅꯨ ꯇꯨꯄꯥ ꯀꯖꯥꯎ ꯔꯣ ꯇꯨꯃ ꯀꯥꯏ ꯃꯩꯅ ꯃꯨꯀꯨꯝ ꯇ ꯃꯔꯥꯃꯤ ꯀꯖꯥꯎꯏ꯫ ꯑꯩꯒꯨꯝ ꯑꯩꯈꯣꯏ ꯀꯀꯣ ꯁꯤ ꯇꯥꯏ꯫ ꯀꯨꯝ ꯖꯥꯡ ꯈꯔ ꯁꯩ ꯀꯥꯏ ꯇꯤꯟꯃꯟ ꯈꯣ ꯑꯅꯤ ꯀꯨꯀꯣ ꯁꯨꯅꯤ ꯃꯤ ꯊꯣ꯫ ꯃꯣꯁꯥ ꯏꯁꯥꯅ ꯍꯤꯅ ꯁꯥ ꯈꯨꯁꯥ ꯀꯨꯟ ꯇꯨꯅ ꯃꯩ ꯇꯤꯀꯦ ꯊꯣ꯫ ꯑꯀꯥꯏ ꯇꯤꯟꯃꯟ ꯍꯥꯏ ꯇꯧꯖꯕ꯫ ꯀꯥꯏꯔ ꯅꯤꯁꯥꯔꯧ ꯇꯨꯋꯦ꯫ ꯍꯥꯏꯗꯤ ꯁꯥ ꯀꯔꯥꯏꯗ ꯅꯤ ꯀꯣꯝꯗꯦ꯫ ꯀꯨꯝ ꯖꯥꯡ ꯈꯔ ꯀꯊꯦ ꯄꯣꯏꯟꯠ ꯍꯥꯏꯗꯤ ꯀꯊꯦ꯫ ꯀꯨꯝ ꯖꯥꯡ ꯈꯔ ꯑꯀꯥꯏꯔꯅ ꯇꯧꯖꯗꯣꯟ ꯇꯨꯕꯨ ꯄꯥꯂꯣꯟ ꯆꯨꯊꯣꯡ ꯀꯨꯝ ꯁꯥꯗꯨ ꯀꯥꯡ ꯀꯥꯡ꯫ ꯑꯀꯥꯏꯔꯤꯗꯨ ꯃꯥꯏ ꯃꯨꯛ ꯃꯥꯏ ꯄꯤꯛ ꯃꯥꯏ ꯄꯥꯛ ꯈꯥꯎ ꯃꯥꯏ ꯀꯠꯂꯦ ꯇꯨ ꯁꯨꯃꯥꯏ꯫ ꯑꯀꯥꯏꯔꯨ ꯍꯦꯟꯅ ꯇꯥꯛ ꯃꯥꯏ ꯕ꯭ꯔꯤꯇꯤꯁ ꯏꯟꯗꯤꯌꯥ ꯒꯨꯁꯦꯟ ꯃꯔꯨ ꯇꯨ ꯃꯅꯤꯄꯨꯔ ꯐꯥꯎ ꯁꯨꯃꯥꯏ ꯕ꯭ꯔꯤꯇꯤꯁ ꯍꯣꯏ ꯇꯨ ꯁꯥꯔ ꯕꯣꯜ ꯃꯥꯏ ꯀꯥ ꯑꯥꯏꯁꯦ ꯒꯜ ꯇꯦ꯫ ꯃꯥꯏ ꯄꯥꯏꯅ ꯊꯥꯏ ꯄꯦꯔꯥ ꯗꯦ꯫ ꯑꯔꯥꯅ ꯊꯥꯏ ꯄꯦꯔꯥ ꯃꯥꯏ꯫ ꯕ꯭ꯔꯤꯇꯤꯁ ꯃꯤꯖꯝ ꯀꯣꯔꯦꯁꯄꯣꯟꯗꯦꯟꯁ ꯆꯦ ꯀꯧ, ꯀꯟꯐꯤꯗꯦꯟꯁꯤꯌꯦꯜ ꯆꯦ, ꯗꯤꯜꯂꯤ ꯇꯨ ꯑꯥꯔꯀꯥꯏꯚ ꯄꯥꯏꯅ ꯄꯠꯇꯦ ꯀꯧꯅꯤ ꯅꯥꯏ ꯂꯨꯡ ꯈꯣꯡꯅꯤ꯫ ꯃꯩ ꯒꯥꯏ ꯕꯣꯇꯥꯏ ꯃꯅꯤꯄꯨꯔ ꯀꯅꯤ ꯑꯁꯥꯝ ꯐꯨꯡꯕ ꯃꯥꯏ ꯆꯤꯐ ꯁꯦꯀ꯭ꯔꯦꯇꯔꯤ W.A. ꯀ꯭ꯔꯣꯁꯒ꯭ꯔꯦꯚ ꯁꯥꯃꯄꯨꯔ ICS ꯍꯥꯏ ꯇꯥꯏꯇꯜ ꯄꯥꯏꯅ ꯍꯥꯏꯇꯦ꯫ ꯃꯩ ꯄꯨꯇ꯭ꯔꯅ Political Secretary to the Government of India, ꯗꯤꯜꯂꯤꯒꯨꯝꯕ ꯃꯩ ꯄꯣꯂꯤꯇꯤꯀꯦꯜ ꯁꯦꯀ꯭ꯔꯦꯇꯔꯤ ꯗꯥꯏꯇ꯭ꯔꯤ ꯃꯥꯏ ꯄꯨꯕ ꯃꯩ ꯑꯁꯥꯝ ꯐꯨꯡꯕ ꯃꯅꯤꯄꯨꯔ ꯃꯤ ꯖꯥ ꯑꯣꯟꯊꯩ꯫ ꯑꯩꯈꯣꯏ ꯃꯅꯤꯄꯨꯔ ꯅꯥꯒꯥꯂꯦꯟ ꯍꯥꯏꯁꯨ ꯃꯥꯏ ꯑꯁꯥꯝ ꯖꯥ ꯑꯣꯟꯊꯩ꯫ ꯃꯩ ꯌꯥꯝ ꯀ꯭ꯔꯣꯁꯒ꯭ꯔꯦꯚ ꯀꯟꯐꯤꯗꯦꯟꯁꯤꯌꯦꯜ ꯀꯀꯥ ꯂꯦꯇꯔ ꯇꯤꯕ ꯀꯥꯡꯕꯨ ꯇꯦꯒꯨ ꯁꯥꯕꯣ꯫ Unrest among Kabui Nagas in North West Manipur State. ꯀꯕꯨꯏ ꯅꯥꯒꯥ ꯁꯥꯕ ꯃꯥꯏ ꯃꯅꯤꯄꯨꯔ ꯖꯥꯝ ꯀꯔꯨ ꯅꯩ ꯀꯩꯅꯥ ꯇꯨꯕ ꯃꯩ ꯆꯦꯡ ꯇꯨꯝꯗ ꯀꯥꯏ ꯇꯃꯦꯡꯂꯣꯡ ꯇꯩ꯫ ꯑꯩꯗꯣ ꯇꯃꯦꯡꯂꯣꯡ ꯇꯨ ꯇꯥ ꯗꯤꯁꯇ꯭ꯔꯤꯛ ꯀꯅꯥ ꯇꯨꯝ ꯃꯅꯤꯄꯨꯔ ꯖꯥꯝ ꯅꯣꯔꯠ ꯋꯦꯁ ꯃꯅꯤꯄꯨꯔ ꯁ꯭ꯇꯦꯠ ꯖꯥꯝ ꯃꯩ ꯀꯥꯡ ꯅꯨꯡꯒꯥꯏ ꯀꯕꯨꯏ ꯅꯥꯒꯥ ꯁꯥꯝ ꯅꯨꯡꯒꯥꯏ ꯇꯥ ꯀꯅꯨ ꯀ ꯑꯟꯔꯦꯁ ꯇꯧꯔꯨꯕ ꯅꯥꯏ ꯕꯝ ꯊꯦ ꯇꯨ꯫ ꯁꯤꯀ꯭ꯔꯦꯠ ꯔꯤꯄꯣꯔꯠ ꯀꯤ ꯇꯦ꯫ ꯑꯩ ꯁꯤꯀ꯭ꯔꯦꯠ ꯔꯤꯄꯣꯔꯠ ꯑꯣꯐꯤꯁꯤꯌꯦꯜ ꯗꯦ꯫ ꯗꯦꯜꯂꯤ ꯖꯥ ꯂꯥꯏꯕ꯭ꯔꯦꯔꯤ ꯈꯨ ꯂꯧꯈꯠ ꯇꯨ ꯕꯥꯏ꯫ ꯈꯨꯅ ꯃꯥꯏ ꯒꯇ ꯒꯨꯅꯨ ꯁꯥ ꯇꯤ ꯐꯦꯕ꯭ꯔꯨꯋꯥꯔꯤ 1931 ꯖꯥ ꯕꯅꯣ ꯇ ꯅꯤꯝ ꯂꯣ ꯖꯦꯜ ꯂꯣ ꯄꯤ, ꯖꯦꯡꯊꯥ ꯃꯨ ꯄꯤ ꯀꯣ꯫ ꯀꯣꯔꯦꯁꯄꯣꯟꯗꯦꯟ ꯀꯝ ꯊꯤ ꯇꯦ꯫ ꯀꯅꯥꯏ ꯀꯨꯝ ꯄꯗꯩ ꯅꯥꯏ ꯄꯩ ꯅꯥꯏ꯫ ꯑꯅꯨ ꯍꯤ ꯄꯩ ꯅꯨꯡ ꯒ ꯄꯩ ꯄꯩ ꯅ ꯗꯥꯏ ꯂꯦꯚꯦꯜ ꯀꯣ꯫ ꯁꯤꯀ꯭ꯔꯦꯠ ꯏꯟꯐꯣꯔꯃꯦꯁꯟ ꯊꯤ ꯇꯦ꯫ ꯇꯣꯝꯅ ꯀꯕꯨꯏ ꯅꯥꯒꯥ ꯁꯥꯃꯩ ꯅꯨꯡ ꯒ ꯒ꯭ꯔꯨꯞ ꯇꯤ ꯍꯥꯏ ꯃꯥꯔꯛꯁ ꯁꯨꯅ ꯖꯥꯎ ꯃꯤꯅꯣ ꯇꯨ꯫ ꯇꯦ ꯇꯨ ꯃꯤꯅꯣ ꯅ ꯄꯩꯁꯨ ꯇꯨ ꯕꯨ ꯖꯥꯡ ꯈꯣꯏ ꯖꯥꯗꯣꯅꯪ ꯃꯦꯡ ꯈꯣ꯫ ꯖꯥꯗꯣꯅꯪ ꯇ ꯀꯅꯨ ꯁ꯭ꯇꯗꯤ ꯁꯨ ꯄꯥꯡ ꯈꯣ꯫ ꯖꯥꯗꯣꯅꯪ ꯂꯦꯅ ꯍꯥꯎ ꯃꯀꯥ ꯃꯦꯔ ꯒꯣꯡ ꯇꯨ ꯕꯅꯤ ꯇꯨ ꯋꯥꯏ ꯁꯥꯔꯨ ꯇꯤ ꯁꯤ꯫ ꯑꯗꯨ ꯊꯧ ꯇꯥ ꯊꯝ ꯕ꯭ꯔꯤꯇꯤꯁ ꯅꯨꯡ ꯐꯨꯕꯅ꯫ ꯐꯨꯕ ꯀꯥꯡꯕꯨ ꯒꯣꯡ ꯇꯨ ꯅꯨꯡ ꯖꯥꯗꯣꯅꯪ ꯈꯣꯡ ꯊꯦ ꯊꯝ ꯕ꯭ꯔꯤꯇꯤꯁ ꯅꯨꯡ ꯑꯣꯏꯕ꯫ ꯑꯅꯨ ꯋꯥꯏ ꯀꯦꯡ ꯃꯦꯁꯤꯌꯥ ꯁꯨ ꯇꯦ ꯊꯥꯏ ꯔꯤꯄꯣꯔꯠ ꯀꯤ ꯔꯣ ꯇꯦ꯫ ꯒꯥꯡ ꯇꯨꯅꯤ ꯁꯥꯕ ꯃꯦꯅꯥ ꯒꯥꯡ ꯀ ꯕꯝ ꯇꯦ ꯊꯝ꯫ ꯑꯅꯨ ꯕ꯭ꯔꯤꯇꯤꯁ ꯅꯨꯡ ꯇꯨꯝ ꯄꯥꯅ ꯈꯧ ꯀꯟꯗꯤ ꯁꯤꯟꯗꯤ ꯇꯣ ꯇꯣ ꯂꯥꯡ ꯇ ꯖꯥ ꯃꯨ ꯇ ꯀꯅꯨ ꯇꯥ ꯅꯤ ꯇꯥ ꯗꯦꯕꯂꯞꯃꯦꯟ ꯆꯥ ꯁꯨ ꯄꯨꯟ ꯗꯣ ꯃꯤ ꯇꯨꯇꯤ ꯗꯨꯏ ꯒꯥꯡ ꯃꯤ ꯒꯥꯡ ꯃꯨ ꯇ ꯖꯥ ꯃꯨ ꯀꯦ ꯏꯂꯦꯛꯇ꯭ꯔꯤꯛ ꯀꯥꯏ ꯈꯥ ꯃꯤ ꯃꯤ ꯒꯥꯡ ꯇꯥ ꯀꯅꯨ ꯖꯥ ꯕꯝ ꯇꯨ ꯁꯤꯟꯁꯥꯡ ꯕꯝ ꯅꯨ ꯗ ꯀꯥꯏ ꯕ꯭ꯔꯤꯇꯤꯁ ꯃꯤ ꯍꯥ ꯇꯥ ꯁꯣꯏ ꯃ ꯀꯥꯡ ꯂꯝ ꯃꯤ ꯕꯨ ꯀꯥꯡ ꯀꯣ ꯅꯣꯔꯠ ꯏꯁ ꯀꯨ ꯕꯝ ꯍꯩ ꯆꯨ ꯃꯥ ꯑꯔꯨꯅꯥꯆꯜ ꯀꯨ ꯅ ꯆꯤꯟ ꯍꯤꯜꯁ ꯀꯃꯥꯏ ꯎ ꯀꯩ ꯇꯝ ꯈꯣ ꯕꯔꯃꯥ ꯕꯣꯔꯗꯔ ꯀꯣ ꯀꯅ ꯑꯁꯥꯝ ꯀꯣꯚꯔ ꯄꯥꯎ ꯕꯝ ꯀ ꯇ꯭ꯔꯥꯏꯕ ꯑꯀꯥꯟ ꯁꯤꯅ ꯕ꯭ꯔꯤꯇꯤꯁ ꯅ ꯑꯦꯒꯦꯟꯁ ꯀꯣ ꯄꯣꯂꯤꯇꯤꯀꯦꯜ ꯃꯨꯚꯃꯦꯟ ꯃꯥ ꯍꯩ꯫ ꯂꯅꯥꯏ ꯂꯝꯍꯦꯟꯗ ꯅꯤꯡꯅ ꯕꯥꯏꯖꯤꯟ ꯕꯥꯏꯖꯨ ꯃꯥꯏ ꯀꯩꯔꯣꯡ ꯈꯔ ꯀꯩꯔꯣꯡ ꯈꯔ ꯗꯥꯞ ꯅꯥ ꯃꯥꯏ ꯀꯨꯝ ꯇꯨ ꯅꯥꯏ꯫ ꯑꯩꯒꯤ ꯇꯨ ꯄꯣꯂꯤꯇꯤꯀꯦꯜ ꯂꯦꯚꯦꯜ ꯀꯣ ꯑꯅꯨ ꯃꯥꯏ ꯈꯗꯤꯡ ꯑꯅꯨ ꯇꯨ ꯖꯥ ꯈꯔ ꯗꯤꯡꯊꯥꯎ ꯃꯌꯥ꯫ ꯖꯥꯗꯣꯅꯪ ꯂꯤ ꯗꯤꯡꯊꯥꯎ ꯃꯌꯥ ꯂꯩ ꯇꯠ ꯇꯨ ꯃꯤ ꯅꯣꯔꯠ ꯏꯁ ꯀꯣ꯫ ꯑꯩ ꯕ꯭ꯔꯤꯇꯤꯁ ꯀꯣꯔꯦꯁꯄꯣꯟꯗꯦꯟ ꯁꯦ ꯌꯥ꯫ ꯃꯥꯏ ꯒꯥꯡ ꯗꯣ ꯀꯥꯏ ꯇꯨ ꯀꯥꯏ ꯃꯨꯚꯃꯦꯟ ꯅꯥꯏ ꯇ ꯀꯥꯏ ꯅꯤꯡ ꯃꯒꯦꯅ꯫ ꯖꯥꯗꯣꯅꯪ ꯇ ꯃꯥꯏ ꯄꯥ ꯑꯩ ꯅꯤꯡ ꯃꯪ ꯗꯨꯅ꯫ ꯃꯪ ꯗꯣ ꯇ ꯇꯣ ꯁꯨ ꯊꯥꯎ ꯒꯥꯏ꯫ ꯍꯦꯇꯦ ꯀꯃꯥꯏ ꯖꯥꯎ ꯕꯝ ꯗꯦ꯫ ꯕ꯭ꯔꯤꯇꯤꯁ ꯅ ꯗꯤ ꯊꯥꯏ ꯇꯨ ꯕꯣ ꯇꯨ꯫ 1931 ꯇ ꯗꯣ ꯇ ꯅꯤꯝ ꯑꯗꯨꯒ ꯅꯤꯝ ꯅꯨꯄꯤ ꯍꯨꯝ ꯇꯣ ꯇꯣ 31 ꯃꯥꯔꯆ 1931 ꯇ ꯂꯦꯇꯔ ꯄꯨꯡ ꯇꯥꯡ 25 ꯐꯦꯕ꯭ꯔꯨꯋꯥꯔꯤ ꯂꯦꯇꯔ ꯅ ꯑꯩꯅ ꯀꯣ ꯀꯣꯔꯦꯁꯄꯣꯟꯗꯦꯟꯁ ꯀꯨ ꯇꯦꯝ ꯁꯥꯕ ꯃꯩ ꯀꯕꯨꯏ ꯅꯥꯒꯥ ꯁꯥꯕ ꯀꯕꯨꯏ ꯅꯥꯒꯥ ꯀ ꯊꯧ ꯁꯨꯕ ꯖꯦ ꯑꯦꯝ ꯑꯦꯜ ꯑꯦ ꯃꯩ ꯃꯩ ꯄꯨꯏ ꯃꯩ ꯀꯣ ꯀꯕꯨꯏ ꯅꯥꯒꯥ ꯇꯨ ꯑꯗꯨꯒ ꯖꯦ ꯑꯦꯝ ꯑꯦꯜ ꯑꯦ ꯃꯥꯏ ꯃꯥꯏ ꯇꯨ ꯔꯤꯄꯣꯔꯠ ꯁꯨ ꯍꯤ ꯗꯤ ꯃꯥ ꯃꯥꯏ ꯀꯥꯎ ꯃꯩ ꯗꯧꯔꯥ ꯅꯪ ꯀꯥꯎ ꯇꯧ ꯖꯥꯟꯗꯤ ꯃꯩ ꯗ ꯀꯥꯏ ꯑꯥꯏ ꯇꯦ ꯗꯦ ꯂꯦꯝ ꯗ ꯀꯥꯏ ꯀꯅꯥ ꯍꯨꯗ ꯗꯦ꯫ DC ꯅꯨꯡꯇꯤ ꯅꯥꯏ 11 ꯁꯨꯕ ꯃꯇꯝꯗ ꯀꯨꯝꯗ ꯈꯔ ꯁꯤꯠꯅꯕꯤ꯫ ꯖꯦꯡꯃꯩ ꯁꯥꯇ ꯑꯥꯏ ꯊꯦ ꯀꯨꯝ ꯇꯧ꯫ ꯂꯤꯌꯥꯡꯃꯩ ꯁꯥꯇ ꯑꯥꯏ ꯊꯦ ꯀꯨꯝ ꯇꯧ꯫ ꯔꯣꯡꯃꯩ ꯁꯥꯇ ꯑꯥꯏ ꯊꯦ ꯀꯨꯝ ꯇꯧ꯫ ꯄꯨꯏꯃꯩ ꯁꯥꯇ ꯑꯥꯏ ꯊꯦ ꯀꯨꯝ ꯇꯧ꯫ ꯑꯥꯏ ꯊꯦ ꯀꯥꯏ ꯂꯥꯛꯇꯦ꯫ ꯀꯕꯨꯏ ꯍꯥꯎꯃꯩ ꯁꯥ ꯃꯆꯥ ꯇꯣ, ꯍꯥꯎꯃꯩ ꯁꯥ ꯃꯆꯥ ꯇꯣ꯫ ꯍꯥꯎꯃꯩ ꯇꯣ ꯀꯥꯏ ꯖꯟ ꯁꯦꯝ ꯇꯣ ꯔꯥꯒꯥ ꯃꯩ ꯐꯣ ꯕꯤ ꯖꯟ ꯗꯦ꯫ ꯕꯥꯏ ꯃꯤ ꯖꯟ ꯇꯣ ꯇꯣ ꯀꯥꯏ ꯃꯆꯥꯏ ꯕꯤ ꯁꯦꯝ ꯕꯤ ꯖꯟ ꯗꯦ꯫ ꯔꯥꯒꯥ ꯃꯩꯅ ꯃꯁꯥꯏ ꯗꯃꯣ ꯁꯥ ꯀꯥꯟ ꯇꯦꯝ ꯁꯥ ꯕꯨ ꯇꯣ꯫ ꯀꯕꯨꯏ ꯃꯁꯥꯏ ꯗꯃꯣ ꯁꯥ ꯃꯦ꯫ ꯖꯦ ꯃꯁꯥꯏ ꯗꯃꯣ ꯁꯥ ꯃꯦ꯫ ꯔꯣꯡ ꯃꯁꯥꯏ ꯗꯃꯣ ꯁꯥ ꯃꯦ꯫ ꯂꯤꯌꯥꯡ ꯃꯁꯥꯏ ꯗꯃꯣ ꯁꯥ ꯃꯦ꯫ ꯄꯨꯏ ꯃꯁꯥꯏ ꯗꯃꯣ ꯈꯠ ꯁꯥ ꯃꯦ꯫ ꯔꯥꯒꯥ ꯃꯩ ꯃꯩꯗꯥꯝ ꯀꯣ ꯃꯍꯧ ꯈꯨꯟꯊꯣꯛ ꯀꯥꯎ꯫ ꯆꯔꯥ ꯊꯤꯡꯔꯥꯡ ꯄꯨꯔꯤ ꯃꯁꯥꯏ ꯗꯝꯅꯤ ꯈꯨꯇꯥ꯫ ꯏꯕꯣꯡ ꯁꯞ ꯇꯤꯡ ꯀꯩꯅꯣ ꯃꯁꯥꯏ ꯗꯃꯣ ꯁꯥ ꯇꯥ꯫ ꯍꯥꯎ ꯃꯁꯥꯏꯅ ꯗꯃꯣ꯫ ꯀꯥꯏ ꯖꯟ ꯔꯥꯒꯥ ꯃꯩ ꯊꯣꯠ ꯇꯦꯠꯅꯤ꯫ ꯅꯣꯡꯃꯩ ꯄꯩꯗꯣ ꯍꯥꯎ ꯆꯠꯇꯦ ꯀꯔꯥꯡ ꯀꯗꯥꯡ ꯇꯦ꯫ ꯀꯩ ꯀꯩ ꯃꯩꯇꯩ ꯐꯨ ꯃꯩꯇꯩ ꯖꯟ ꯄꯣꯟꯇꯨ ꯃꯩꯇꯩ ꯖꯟ ꯀꯔꯥꯡ ꯍꯥꯎꯅ ꯃꯩꯇ꯭ꯔꯥ꯫ 1950 ꯀꯩ ꯀꯣ ꯀꯣꯂꯦꯖ ꯀꯣ ꯍꯣ ꯃꯩ ꯀꯥꯏ ꯃꯅꯣ ꯀꯥꯏ ꯑꯗꯣ ꯍꯩꯔꯨꯛ ꯁꯤꯁꯤ ꯃꯤ ꯄꯩ ꯅꯥꯏ꯫ ꯃꯅꯨꯡ ꯀꯣꯂꯦꯖ ꯀꯣ ꯊꯣ ꯀꯥꯏ ꯍꯥꯎ ꯃꯩꯅ ꯀꯥꯏ ꯍꯥꯎ ꯊꯥꯎ ꯊꯣ ꯅ 1955, 56 ꯂꯥ꯫ ꯃꯩ ꯍꯨ ꯇꯣ ꯀꯥꯏ ꯖꯣ ꯃꯩ, ꯃꯩ ꯄꯨꯏꯅꯤ ꯃꯩ ꯅꯥꯅꯤ ꯀꯔꯥ ꯄꯣꯅꯤ ꯀꯔꯥ ꯄꯩꯅꯤ ꯖꯣ ꯃꯩ ꯀꯥꯏ ꯍꯥꯎ ꯃꯩ ꯗ ꯅꯩ ꯔꯥꯟ ꯀꯨꯝ ꯁꯥꯎ ꯀꯨꯝ ꯊꯨꯝꯗꯦ꯫ ꯃꯩ ꯀꯣꯂꯦꯖ, DM college ꯂꯤꯡꯊꯥꯡ ꯀꯨ ꯍꯧ ꯔꯥꯎ ꯀꯥꯡ ꯀꯨ ꯀ꯭ꯂꯥꯁ 10 ꯈꯥ ꯊꯪ, ꯀꯣꯂꯦꯖ ꯀꯣ ꯀꯨ ꯍꯧ ꯀꯥꯡ ꯀꯣ ꯍꯥꯎ ꯁꯥ ꯇꯨ ꯇꯥꯏ ꯃꯩ ꯇꯨ ꯍꯥꯎ ꯃꯩ ꯇꯨ ꯀꯨ ꯈꯂꯥꯡ ꯁꯥ ꯊꯥꯏ ꯃꯩ ꯗꯣ꯫ ꯇꯥꯡꯈꯨꯜ ꯃꯩ ꯀꯧ ꯇꯦ ꯍꯥꯎ, ꯃꯔꯤ ꯃꯩ ꯇꯦ ꯍꯥꯎ, ꯑꯅꯥ ꯃꯩ ꯇꯦ ꯍꯥꯎ꯫ ꯐꯣ ꯃꯥꯏ ꯇꯦ ꯇ ꯍꯥꯎ ꯇꯦ꯫ ꯑꯗꯨ ꯐꯣ ꯐꯥ ꯃꯩ ꯇ ꯇ ꯍꯥꯎ ꯇꯨ ꯍꯥꯎ ꯔꯣ ꯍꯩ ꯇꯦ ꯈꯥ ꯀꯣ ꯁ꯭ꯀꯨꯜ ꯀꯨ ꯊꯣ ꯊꯦ, ꯀꯣꯂꯦꯖ ꯀꯨ ꯊꯣ ꯊꯦ, ꯅꯪ ꯍꯥꯎ ꯀꯥꯎ ꯖꯤ ꯍꯥꯎ ꯇꯦ ꯃꯦ ꯅ꯫ ꯍꯥꯏ ꯌꯣ ꯇꯨ ꯇꯤꯡꯒꯨꯝ ꯂꯤꯁꯤꯡ ꯀꯅꯩ ꯀꯊꯨꯝ ꯇꯦ ꯅꯨꯡ ꯍꯥꯎ ꯃꯥꯏ ꯇꯨ ꯀꯥꯏ ꯖꯥꯟ ꯅꯦ ꯇ꯫ ꯂꯥꯏꯔꯤꯛ ꯊꯥꯏꯕ ꯖꯥꯟ ꯅꯦ ꯀꯥꯎ ꯈꯣꯡ ꯊꯣ ꯅ꯫ ꯉꯁꯥꯏꯗꯣ ꯍꯥꯎꯅ ꯀꯥꯎꯗ ꯀꯣ ꯇꯨ ꯀꯥꯎ ꯅꯨꯡ ꯀꯦ ꯂꯥꯏꯔꯤꯛ ꯊꯥꯏꯕ ꯀꯣꯏ ꯇꯥꯏ꯫ ꯇꯥꯎ ꯀꯥꯡ ꯀ ꯂꯥꯎꯅꯨꯡ ꯀ ꯁꯥ ꯇꯨ ꯆꯨꯝ ꯗꯦ ꯇꯨ ꯄꯥꯏ ꯃꯤꯅꯤ ꯀ ꯇꯦꯟ ꯇꯨ ꯅꯥꯏꯕ ꯃꯤ꯫ ꯅꯤꯡ ꯇꯥꯡ ꯃꯒꯤ꯫ ꯅꯪ ꯂꯥꯅ ꯁꯤ ꯅꯪ ꯖꯥꯟ ꯊꯥꯏ ꯃꯨ ꯖꯥꯠ ꯅꯪ ꯃꯩ ꯄꯥꯏ ꯕ ꯀ ꯁꯤꯟ ꯄꯨ ꯖꯥꯟ ꯇꯨ ꯂꯥ ꯕꯤꯆꯥꯔ ꯀꯨꯝ ꯃꯥꯏ꯫ ꯅꯞ ꯃꯩ ꯖꯥꯠ ꯀꯁꯥꯏ ꯀꯣ ꯅꯞ ꯃꯩ ꯇꯣ ꯀꯣꯡ ꯗꯣ ꯀꯣꯡ ꯅ ꯊꯤꯡꯁꯦ ꯀꯣ ꯇꯧꯕ ꯅꯤ ꯗꯦ ꯀꯔꯥꯅ ꯀꯃꯥꯟ ꯖꯥꯟ ꯊꯥꯎ꯫ ꯍꯥꯏꯗꯤ ꯀꯣ ꯃꯩꯔꯥ ꯀꯣ ꯅꯞ ꯃꯩ ꯖꯥꯠ ꯀꯥꯏ ꯗꯥꯏ ꯊꯥꯎ ꯇꯨ ꯅ꯫ ꯍꯥꯏ ꯇꯦ ꯖꯥꯠ ꯗꯨ ꯅ ꯃꯟꯇ꯭ꯔ ꯀꯣ ꯇꯦ ꯖꯥꯠ ꯀꯣ ꯇꯦ ꯀꯥꯏ ꯖꯥꯠ ꯊꯥꯎ ꯁꯣ ꯁꯣ ꯋꯥꯡ ꯇꯥꯏ꯫ ꯃꯩꯔꯥ ꯀꯊꯣꯛ ꯃꯩ ꯐꯣꯛ ꯃꯩ ꯇ ꯗꯞ ꯃꯩ ꯇ ꯀꯥꯏ ꯖꯥꯠ ꯂꯩ ꯇ꯫ ꯃꯩ ꯇ ꯊꯥꯎ ꯇ ꯁꯣ ꯍꯥꯎ ꯃꯩ ꯇ ꯖꯥꯠ ꯇꯨ ꯀꯨꯝ ꯇꯣ ꯊꯣꯛ ꯊꯣꯛ ꯃꯩ ꯀꯔꯣꯡ ꯇ ꯀꯕꯥ ꯁꯥ ꯅꯥꯏ꯫ ꯃꯩ ꯇ ꯁꯥꯅ ꯀꯥꯏ ꯂꯠ ꯊꯜ ꯂꯨꯠ ꯊꯜ ꯁꯥ ꯄꯟꯅ ꯂꯦꯂꯥ ꯃꯩ ꯁꯥ ꯀꯣ ꯁꯥꯡꯅ ꯃꯩ ꯀꯔꯤ ꯊꯥꯏ ꯇꯧ ꯃꯩ ꯇꯨ ꯄꯩ ꯅꯥꯏ ꯀꯣ ꯅꯥꯏ ꯄꯨꯖꯥ ꯗꯣ ꯅꯥ ꯇ ꯀꯔꯤ ꯅꯥ꯫ ꯑꯣꯕꯖꯥꯔꯚ ꯁꯨꯕ ꯃꯥꯏ꯫ ꯃꯥꯏꯄꯥꯖꯅꯤ ꯀꯨꯋꯦ, ꯃꯥꯏꯄꯤꯖꯅꯤ ꯀꯨꯋꯦ, ꯄꯨꯂꯦꯡꯅꯤ ꯁꯨꯊꯥꯏ, ꯂꯠꯅꯤ ꯁꯊꯥꯏ, ꯊꯧꯅꯤ ꯁꯨꯊꯥꯏ, ꯈꯥ ꯁꯨꯊꯥꯏ, ꯋꯥꯡ ꯈꯣꯟ ꯁꯥ ꯃꯩꯖꯥꯡ ꯇꯤꯅꯝꯃꯤ꯫ ꯀꯨꯝꯃꯦ ꯃꯥꯏꯄꯥ ꯇꯨ ꯇꯧꯅꯤ ꯄꯩ ꯅꯥꯏꯗꯦ꯫ ꯀꯨꯝꯃꯦ ꯄꯩ ꯅꯥꯏꯗꯦ, ꯂꯥꯏꯔꯤꯖꯦꯅ ꯄꯩ ꯅꯥꯏꯗꯦ꯫ ꯆꯣꯞꯅꯤ ꯆꯣꯞ ꯃꯔꯥꯅꯗꯦ꯫ ꯁꯤ ꯃꯦ ꯃꯩ ꯗꯥꯛꯇꯔꯅꯤ ꯑꯅꯧꯃꯤ ꯄꯩ ꯆꯥꯄꯗꯦ꯫ ꯎꯝꯇꯤ ꯃꯩ ꯇꯤꯅꯝꯃꯤ꯫ ꯄꯧꯖꯟ ꯍꯣꯠ ꯅꯪ ꯇꯛꯈꯔꯦꯅ꯫ ꯑꯣꯕꯖꯥꯔꯚ ꯁꯨꯕ ꯃꯤ ꯍꯥꯏ꯫ ꯀꯃꯥꯏꯅ ꯃꯩ ꯅꯤꯡꯕ ꯃꯩ꯫ ꯃꯩ ꯒꯥꯡꯗ ꯑꯀꯟꯗꯤ ꯁ꯭ꯇꯦꯠ ꯈꯥꯁꯨ ꯈꯠꯁꯤ ꯅꯤꯡꯕ ꯀꯥꯏ ꯂꯨꯅꯤꯡꯕ ꯀꯥꯏ ꯍꯥꯎꯗ꯫ ꯖꯦꯔꯝ ꯗꯨ ꯀꯥꯏꯅ ꯂꯦꯡ ꯂꯝ ꯀꯥꯏꯅ ꯔꯣꯡ ꯂꯝ ꯀꯥꯏꯅ ꯇꯥꯏꯖꯥ ꯀꯥꯏ ꯇꯧꯅꯤ ꯀꯥꯎ꯫ ꯀꯥꯏ ꯖꯥꯔꯦ ꯀꯨꯝ ꯂꯧ ꯂꯨꯡ ꯈꯨꯗꯣ ꯁꯨꯝ ꯒꯥꯡ ꯀꯟꯁꯤ ꯀ ꯈꯟ ꯃꯩ꯫ ꯀꯃꯥꯏꯅ ꯄꯨꯏꯂꯣꯟ ꯀꯥꯏ ꯀꯣꯟꯗ ꯂꯨꯡꯕꯗꯦ ꯄꯣꯂꯤꯇꯤꯀꯦꯜꯂꯤ ꯍꯥꯝ ꯇꯥꯡ ꯃꯩ ꯅꯝ ꯂꯩ꯫ ꯊꯨꯔꯦꯅ꯫ ꯀꯥꯏ ꯖꯥꯔ ꯍꯥꯏ ꯀꯀꯨ ꯑꯃꯅ ꯂꯨꯡꯅꯤꯅꯗꯦ꯫ ꯇꯨꯃꯤ ꯀꯃꯤ ꯅꯤꯡ ꯄꯥꯠ ꯂꯩ꯫ ꯅꯤꯡ ꯄꯥꯠ ꯀꯣꯔꯅ ꯍꯥꯎ ꯃꯀꯥ ꯃꯩꯒ꯭ꯋꯥꯏ꯫ ꯑꯀꯟꯗꯤ ꯇꯤꯅꯥꯏꯅꯤꯅ ꯑꯇꯤꯡ ꯇꯨ ꯇꯤꯅꯥꯏꯅꯤꯅ ꯁꯥꯄ ꯀꯣꯔꯅ ꯕ꯭ꯔꯤꯇꯤꯁ ꯃꯩ ꯃꯩ ꯄꯣꯂꯤꯇꯤꯁꯤꯌꯥꯟ ꯁꯦ ꯂꯥꯛꯇꯦꯅ꯫ ꯑꯃꯥꯏ ꯇꯣ ꯁꯝ ꯄ꯭ꯔꯦ ꯂꯦ ꯂꯥꯔ ꯁꯥ ꯇꯨꯗꯦ꯫ ꯑꯖꯥ ꯗꯥꯏ ꯊꯥꯎ ꯀꯥ ꯑꯀꯟꯗꯤ ꯗꯥꯏ ꯊꯥꯎ ꯀꯥ ꯀꯥꯏ ꯖꯥ ꯅꯥꯏꯅꯤꯅ ꯁꯥꯄ ꯀꯣꯔꯅ ꯀꯣꯔꯦ ꯁꯥꯏ ꯍꯩꯖꯨ ꯃꯩ ꯁꯤꯀ꯭ꯔꯦꯠ꯫ ꯂꯛ ꯏꯟꯐꯣꯔꯃꯦꯁꯟ ꯂꯥꯟꯇꯦ꯫ ꯃꯅꯤꯄꯨꯔ ꯖꯝ ꯕꯣꯔꯁꯥꯛ ꯅꯨꯡꯒꯥꯔꯦ꯫ ꯑꯁꯥꯝ ꯃꯩ ꯁꯦꯀ꯭ꯔꯦꯇꯔꯤ, ꯄꯣꯂꯤꯇꯤꯀꯦꯜ ꯁꯦꯀ꯭ꯔꯦꯇꯔꯤ ꯔꯦ꯫ ꯗꯤꯜꯂꯤ ꯇꯨ ꯐꯣꯡ ꯃꯩ ꯁꯦꯀ꯭ꯔꯦꯇꯔꯤ ꯀꯀꯝ ꯏ ꯃꯩ ꯆꯦ ꯅꯨꯡꯒꯥꯔꯦ ꯀꯧꯅ꯫ ꯑꯗꯨ ꯂꯥꯏꯕ꯭ꯔꯦꯔꯤ ꯅꯥꯏꯈꯣꯡ ꯇꯦ ꯄꯨ ꯇꯦ ꯄꯨ ꯇꯧ ꯐꯣꯡ꯫ ꯍꯨꯝꯅ꯫ ꯃꯥꯏ ꯃꯤ ꯀꯠ ꯖꯥꯇꯤ ꯃꯅꯤꯄꯨꯔ ꯕꯥꯏ ꯃꯩꯒ꯭ꯋꯥꯏ ꯇ ꯆꯦꯛꯁꯤꯟ ꯅꯧꯕ ꯈꯠ ꯁꯥꯃꯤ 1931 ꯈꯣ꯫ ꯊꯧꯅꯅ ꯁꯥꯕꯣ꯫ ꯖꯥꯗꯣꯅꯟ ꯃꯥꯟꯁꯩ ꯅꯨ ꯀꯕꯨꯏ ꯍꯥꯎ ꯃꯤ ꯁꯥꯕꯣ ꯅꯨ ꯇ ꯖꯥꯎ ꯃꯤ ꯃꯤ ꯇꯤꯅꯨ ꯃꯤ ꯃꯤꯅꯨ ꯂꯥꯎ ꯀꯥ ꯁꯨꯕ ꯇ ꯇ꯫ ꯑꯟꯔꯦꯁ ꯑꯟꯗꯨ ꯖꯥꯡ ꯁꯨꯕꯅ ꯂꯥꯡꯕ ꯃꯩ ꯀꯔꯨ ꯃꯩ ꯇꯨ ꯍꯧ ꯃꯅ ꯀꯔꯨ ꯂꯥꯡꯕ ꯃꯩ꯫ ꯑꯃꯣꯡ ꯀꯕꯨꯏ ꯅꯥꯒꯥ, ꯀꯕꯨꯏ ꯅꯥꯒꯥ ꯅꯨ ꯀꯣꯏ ꯔꯥꯀꯨ ꯀꯔꯥꯀꯨ ꯇ ꯃꯩ ꯍꯧ ꯃꯅ ꯂꯥꯡꯕ ꯃꯤ ꯅꯥꯏꯕ ꯃꯩ in north west of Manipur state. Manipur state of north west ꯀꯔꯨ ꯇꯃꯦꯡꯂꯣꯡ ꯗꯤꯁꯇ꯭ꯔꯤꯛ ꯑꯦꯔꯤꯌꯥ ꯇ ꯂꯥꯡꯕ ꯃꯤ ꯁꯤꯀ꯭ꯔꯦꯠ ꯏꯟꯐꯣꯔꯃꯦꯁꯟ ꯇꯤ ꯇꯦ ꯃꯤ꯫ ꯃꯅꯤꯄꯨꯔ ꯖꯝ ꯕꯣꯔꯁꯥ ꯄꯤ ꯑꯦ ꯔꯦꯅ ꯇꯤꯡ ꯊꯥ ꯑꯁꯥꯝ ꯖꯝ ꯆꯤꯐ ꯁꯦꯀ꯭ꯔꯦꯇꯔꯤ ꯇꯣ ꯑꯁꯥꯝ ꯆꯤꯐ ꯁꯦꯀ꯭ꯔꯦꯇꯔꯤꯅ ꯏꯟꯗꯤꯌꯥ ꯒꯣꯔꯃꯦꯟ ꯖꯝ ꯁꯦꯀ꯭ꯔꯦꯇꯔꯤ ꯗꯤꯜꯂꯤ ꯕꯪ ꯇꯤꯔ ꯖꯥꯗꯣꯅꯟ ꯃꯔꯝ ꯈꯛꯇ ꯑꯩ ꯀꯨꯝ ꯑꯗꯤ ꯀꯝ ꯊꯣꯛꯅ ꯇꯥꯅꯤ꯫ ꯀꯔꯝꯃꯗꯤ ꯊꯥꯏ ꯇꯥꯡꯕ ꯀꯨꯔꯥ ꯖꯥꯗꯣꯅꯟ ꯕꯥꯔꯥꯡ ꯄꯪꯆꯤꯡ ꯄꯪꯆꯨ ꯑꯝꯇ ꯅꯣꯡꯃ ꯇꯨꯒꯩ ꯄꯥꯂꯣꯟ ꯁꯨꯕꯣꯟ ꯆꯣꯟꯗꯤ ꯁꯥꯐꯝ ꯅꯨꯡꯉꯥꯏ ꯄꯨꯡꯗ꯫ ꯀꯃꯥꯏ ꯔꯨ ꯊꯥꯏꯅꯤ ꯊꯥꯏ ꯃꯨꯡ ꯊꯥꯏ ꯃꯩ ꯂꯥꯔꯅꯤ ꯊꯥꯏ ꯃꯩ ꯀꯃꯥꯏ ꯁꯨꯕꯣꯟ ꯀꯃꯥꯏ ꯅꯤꯡ ꯇꯥꯡ ꯍꯨꯝ ꯃꯩ ꯈꯥꯏꯗꯅ꯫ ꯇꯥꯎꯒꯥꯡ ꯊꯣꯛ ꯄꯥꯏ ꯄꯥꯏꯅ ꯀꯟꯗꯤ ꯇꯥꯟ ꯇꯥꯟ ꯕꯝꯗꯤ ꯊ꯭ꯔꯥ꯫ ꯑꯟꯗꯔꯒ꯭ꯔꯥꯎꯟ ꯅꯠꯇꯦ, ꯑꯣꯚꯔꯒ꯭ꯔꯥꯎꯟ ꯅꯠꯇꯦ, ꯇꯃꯥꯏ ꯅꯠꯇꯦ, ꯁꯥꯀꯩ ꯇꯦ ꯁꯥ꯫ ꯑꯣꯀꯦ꯫ ꯂꯥꯏꯔꯤꯛꯁꯨ ꯅꯨꯡ ꯊꯥꯏ ꯊꯦ, ꯄꯔꯤꯅꯦ ꯊꯥꯏ ꯊꯦ, ꯄꯣꯂꯤꯇꯤꯛꯁ ꯄꯥꯏꯅ ꯀꯥꯎ ꯊꯦ꯫ ꯃꯩ ꯒꯥꯡ ꯈꯨ ꯄꯣꯂꯤꯇꯤꯛꯁ ꯑꯃ ꯑꯔꯊ ꯊꯥꯏ ꯅꯨꯡ ꯈꯠꯂꯦꯅ, ꯀꯥꯏꯀꯣꯟ ꯊꯣꯛꯄ ꯑꯃ ꯃꯥꯏ ꯄꯥꯛꯈꯔꯦꯅ, ꯑꯩꯒꯨꯝꯕ ꯑꯅꯨꯃꯩ ꯆꯥꯏꯈꯥꯏꯕ ꯑꯃ ꯍꯥꯎꯃꯤ ꯅꯨꯡꯒꯣꯏꯗ ꯔꯨꯅ ꯂꯣꯡꯁꯝ ꯅꯤꯗꯦ ꯇ ꯁꯥꯄ꯭ꯔꯞ ꯇꯨꯒ ꯀꯣ꯫ ꯕ꯭ꯔꯤꯇꯤꯁ ꯎꯝꯒ ꯍꯥꯞ ꯊꯥꯡꯗꯨ ꯊꯥꯏ ꯃꯩꯗꯅ꯫ ꯂꯥꯏꯔꯤꯛ ꯊꯥꯏ ꯃꯩ ꯄꯦꯟ ꯃꯩ ꯀꯃꯩ ꯁꯥꯕ ꯃꯤꯂꯥ ꯊꯥꯏ꯫ ꯀꯩꯅꯣꯗꯨ ꯈꯧꯇꯤ ꯀꯕꯨ ꯕꯇ ꯅꯤꯡꯕꯣ꯫ ꯀꯩꯅꯣꯗꯨ ꯃꯅꯤꯄꯨꯔ ꯀꯣ ꯑꯁꯥꯝ ꯀꯕꯨ ꯕꯇ ꯀꯩꯅꯣ ꯅꯤꯡ ꯃꯩ ꯕ꯭ꯔꯤꯇꯤꯁꯇ꯫ ꯀꯩꯅꯣꯗꯨ ꯁꯥꯁꯣꯟ ꯁꯨꯅ ꯏꯟꯗꯤꯌꯥ ꯀꯣ ꯁꯦꯡꯕ ꯃꯤꯇꯥꯏ꯫ ꯀꯕꯨꯅ ꯃꯩ ꯊꯧ ꯄꯥꯠ ꯋꯥꯏ ꯇꯅ ꯖꯥꯎ ꯇꯦꯝ ꯗꯦ꯫ ꯃꯩ ꯀꯣ ꯀꯕꯨꯅ ꯃꯩ ꯄꯥꯠ ꯃꯩ ꯖꯥꯗꯣ ꯅ ꯃꯩ ꯈꯠꯂꯦꯅ꯫ ꯋꯥꯏ ꯖꯥꯇꯤ ꯋꯥꯁꯨ ꯄꯥꯝꯃꯦ꯫ ꯃꯥ ꯑꯃꯇ ꯅꯥꯏꯀꯣꯡꯉꯦ, ꯇꯥꯏ ꯑꯃꯇ ꯅꯥꯏꯀꯣꯡꯉꯦ꯫ ꯕ꯭ꯔꯤꯇꯤꯁ ꯁꯔꯀꯥꯔꯗ ꯀꯅꯣꯛꯅ ꯃꯩ ꯍꯩꯌꯦ ꯇꯨꯝ ꯑꯥꯏꯗꯦꯟꯇꯤꯐꯥꯏ ꯆꯨꯈ꯭ꯔꯦ ꯀꯖ ꯑꯦꯒꯦꯟꯁ ꯃꯩ ꯀꯨꯝꯃꯦ꯫ ꯁꯤꯀ꯭ꯔꯦꯠ ꯏꯟꯐꯣꯔꯃꯦꯁꯟ 1931 ꯀꯨꯝ ꯀꯣꯔꯦꯁꯄꯣꯟꯗꯦꯟꯁ ꯄꯤꯕꯅꯦ꯫ ꯑꯀꯥꯏꯗ ꯃꯩ ꯒꯥꯞꯇ ꯄꯥꯁꯤꯡ ꯇꯧꯅ꯫ ꯀꯥꯏ ꯆꯨꯁꯥꯝꯄ꯭ꯔꯥꯏ ꯖꯥꯗꯣ ꯅꯪ ꯊꯧꯆꯨ ꯊꯥꯏ ꯇꯥꯏ, ꯄꯔꯤꯌꯥꯟ ꯊꯥꯏ ꯇꯥꯏ ꯀꯨꯝꯕ ꯇꯨꯝꯃꯤ꯫ ꯀꯨꯝ ꯖꯥꯡ ꯔꯁꯥꯏ ꯀꯥꯏ ꯄꯥꯂꯣꯟ ꯁꯨꯕ ꯃꯩ꯫ ꯀ꯭ꯌꯧ ꯄꯇꯥꯅ ꯃꯩ꯫ ꯃꯩ ꯅꯤꯡ ꯄꯪ ꯉꯪ ꯇꯥꯟꯕ ꯃꯤ ꯇꯥꯟ ꯇꯥꯏ꯫ ꯍꯩ ꯄꯨꯔꯤ ꯇꯥꯂꯧ ꯃꯤ ꯇꯥꯏ꯫ ꯀꯃꯥꯏ ꯇ ꯁꯛꯈꯣꯡ ꯁꯨꯅ꯫ ꯀꯨꯝꯅ ꯖꯥꯗꯣ ꯅꯪ ꯇ ꯀꯥꯏ ꯉꯥꯏ ꯃꯤꯔꯅ ꯃꯥꯏ ꯄꯥ ꯍꯥꯏꯇꯅꯤ ꯀꯔꯨꯝ ꯀꯣ, ꯂꯥ ꯀꯔꯨꯝ ꯊꯥꯏ ꯄꯨꯇꯅꯤ ꯁꯥ ꯀꯣ, ꯇꯥꯛ ꯃꯤ ꯄꯨꯇꯅꯤ ꯁꯥ ꯀꯣ꯫ ꯑꯇꯥꯅ ꯁꯥꯎ ꯇꯤꯀꯦ ꯊꯣꯛ, ꯀꯕꯤ ꯊꯣꯛ, ꯑꯀꯥꯏ ꯖꯥ ꯀꯔꯥꯡ ꯀꯔꯤ ꯊꯥꯏ ꯃꯨꯛꯇ ꯕꯪ ꯈꯪ ꯅꯤꯡ ꯄꯥꯠ ꯂꯩ ꯃꯤ ꯄꯨ ꯍꯩ꯫ ꯍꯩ ꯄꯣꯏꯅ ꯃꯥꯏ ꯇꯥꯏ ꯁꯣꯏ ꯄꯥꯎ ꯅꯤꯡꯅꯦ꯫ ꯁꯥꯏꯅꯤ ꯀꯨꯝ ꯂꯨꯡ ꯉꯝꯗꯦ ꯀꯥꯏ꯫ ꯀꯨꯝ ꯖꯥ ꯁꯥꯏꯅꯤ ꯀꯥꯏ ꯀꯨꯀꯨꯝ ꯇꯪ ꯉꯝꯗꯦ ꯔꯥ꯫ ꯂꯥ ꯕꯝ ꯄꯔꯥ ꯇꯤꯀꯦ꯫ ꯅꯥꯒꯥꯂꯦꯟ ꯒꯥꯡ ꯇꯥꯡ ꯑꯇꯦ ꯂꯦꯎ ꯃꯤ ꯅꯪꯗꯤ ꯀꯔꯥ ꯕꯥꯏꯔ ꯎꯗꯦ꯫ ꯅꯥꯒꯥꯂꯦꯟ ꯒꯥꯡ ꯇꯥꯡ ꯍꯥꯞꯂꯣꯡ ꯄꯇꯥꯡ ꯂꯥꯞꯇꯦ ꯖꯦꯝꯗ ꯀꯔꯥ ꯕꯥꯏꯔ ꯇꯥꯎꯅꯦ꯫ ꯖꯥ ꯀꯥꯏ ꯃꯤ ꯅꯪ ꯆꯤꯡ ꯍꯥꯏ ꯃꯤ ꯀꯔꯥ ꯕꯥꯏ ꯃꯥꯏꯔ꯫ ꯇꯨ ꯄꯨꯏ ꯃꯤ ꯀꯔꯥ ꯈꯥ꯫ ꯂꯦꯎ ꯃꯤ ꯀꯔꯥ ꯈꯥ ꯖꯦꯝ꯫ ꯇꯥꯎꯅꯤ ꯀꯨꯝ ꯗꯔꯀꯥꯔ ꯀꯣ꯫ ꯕꯪ ꯇꯤꯞ ꯇꯤꯞ ꯃꯒꯩ꯫ ꯒꯥꯏ ꯇꯨꯝ ꯅꯥꯏ꯫ ꯃꯩ ꯀꯣꯏ ꯀꯨꯝ ꯇ ꯅꯤꯡ ꯀꯊꯟꯗ ꯈꯛ꯫ ꯑꯩ ꯀꯣ ꯃꯩ ꯐꯪꯁꯟ ꯗꯣ ꯀꯥꯏ ꯃꯩ ꯐꯪꯁꯟ ꯁꯨ ꯃꯩ ꯄꯨ ꯈꯠꯂꯦ ꯇ ꯀꯥꯏ ꯂꯥꯅꯤ ꯅꯥꯏ꯫ ꯂꯥ ꯇꯨ ꯄꯥꯏ ꯅꯥꯏ ꯇꯦ ꯑꯥꯏ ꯀ ꯂꯥ ꯁꯥꯒꯥꯏ ꯔꯪ ꯇꯦ꯫ ꯂꯨꯄꯥꯏ ꯀꯥꯟꯗꯤ ꯒꯝ ꯄꯥꯏ ꯃꯥ ꯐꯣꯡ ꯊꯦ꯫ ꯀꯨꯝ ꯌꯥꯝ ꯄ꯭ꯔꯦ ꯄꯥꯎ ꯖꯥꯗꯣ ꯅꯪ ꯇꯤ ꯍꯥꯏ꯫ ꯑꯔꯝ ꯅꯤꯡ ꯊꯣꯛ꯫ ꯀꯥꯏ ꯃꯩ ꯄꯥꯏ ꯅꯨꯡ ꯄꯥꯂꯣꯟ ꯁꯨꯕ ꯃꯤ ꯍꯥꯏ꯫ ꯕ꯭ꯔꯤꯇꯤꯁ ꯃꯤ ꯅꯨꯡ ꯄꯥ ꯍꯣꯛ ꯇꯥ ꯃꯨꯉꯥ꯫ ꯑꯃꯔꯤ ꯃꯩ ꯄꯨꯡ ꯄꯥꯎ ꯇꯨꯝꯅ꯫ ꯀꯃꯥꯏ ꯍꯥꯏ꯫ ꯄꯥꯏꯅ ꯑꯦꯗꯚꯥꯟꯁ ꯁꯨꯃꯥꯏ꯫ ꯀꯔꯥꯅ ꯅꯤꯡ ꯇꯔꯪ ꯂꯥꯔꯤ ꯗꯦꯟ ꯇꯔꯪ ꯃꯩ ꯇꯨ ꯊꯥꯏ ꯃꯩ ꯀꯩ꯫ ꯃꯅꯤꯄꯨꯔꯅ ꯑꯁꯥꯝ ꯅꯨꯡꯈꯥꯎ ꯁ꯭ꯇꯦꯠ ꯀ ꯁꯦꯝ ꯈꯪꯗ ꯗꯤꯃꯥꯟ ꯀ ꯀꯦꯛ ꯃꯨꯛ ꯃꯛ ꯈꯛ ꯁꯤ ꯅꯨꯡꯉꯥꯏ꯫ ꯀꯥꯎ ꯁꯥꯕ ꯃꯤꯅ ꯈꯥꯝ ꯄꯦꯔꯥꯟꯗꯦ꯫ ꯃꯅꯤꯄꯨꯔꯅꯤ ꯒꯥꯡ ꯅꯥꯏ ꯇꯥꯏ ꯃꯦꯒꯥꯡ ꯅꯥꯏꯗꯅ ꯒꯥꯡ ꯇꯤ ꯇꯤꯗꯥꯏꯅꯤ ꯇꯤꯊꯤ ꯑꯃꯗ ꯀꯗꯥꯏ ꯃꯇꯨ ꯅꯥꯏꯕ ꯃꯤ꯫ ꯀꯣꯃꯦꯖ ꯀꯗꯨ ꯃꯅꯤꯄꯨꯔ ꯑꯔꯥꯎ ꯃꯤꯁꯥꯅꯩ ꯗꯤ ꯏꯁꯥꯃꯤ ꯇꯝꯃꯩ ꯆꯤꯡꯗꯅ ꯍꯥꯝ ꯇꯥꯡ ꯑꯃ ꯃꯩꯒꯝ ꯇꯨ ꯆꯥꯡ ꯑꯃ ꯄꯨꯝ ꯑꯃ ꯒꯥꯡ ꯁꯨꯕ ꯑꯃ ꯑꯟꯗ꯭ꯔꯣ ꯆꯦꯡ ꯈꯔ ꯀꯥꯟꯆꯨꯞ ꯆꯦꯡ ꯐꯥꯎꯅꯗꯦ꯫ ꯁꯦꯡꯃꯥꯏ ꯈꯔ ꯀꯛꯆꯤꯡ ꯐꯥꯎꯅꯗꯦ꯫ ꯃꯅꯤꯄꯨꯔ ꯁꯣꯝꯗ ꯒꯥꯡ ꯁꯠꯁꯨ ꯃꯥꯗꯨ ꯍꯥꯝ ꯇꯥꯡ ꯉꯝꯃꯦ꯫ ꯇꯥꯡꯄꯅꯦ ꯇꯥꯡꯇꯦ ꯇꯥꯃꯨꯛꯅꯦ ꯇꯥꯃꯨꯛꯅꯦ꯫ ꯎꯈ꯭ꯔꯨꯜ ꯀꯩꯀꯨꯟ ꯁꯣꯝꯅꯥ ꯇꯔꯦꯠ ꯊꯧꯇ ꯇꯝꯕꯣ꯫ ꯂꯝꯈꯥ ꯖꯦꯟ ꯈꯧꯇ ꯇꯝꯕꯣ ꯃꯥꯅꯦ꯫ ꯑꯩ ꯀꯨꯝꯃꯤ ꯀꯥꯏꯅ ꯈꯧꯇꯥꯏ꯫ ꯑꯩ ꯄꯥꯎꯖꯥ ꯑꯗꯨ ꯅꯪ ꯀꯨꯝꯃꯤ ꯃꯥꯟꯁꯥꯏ ꯈꯔꯤꯅ꯫ ꯑꯖꯥꯇꯤ ꯀꯀꯣ ꯃꯪꯅꯨꯕꯒꯦ ꯇ ꯅꯤꯡꯄꯥ ꯂꯩ ꯃꯦꯇꯥꯏ꯫ ꯃꯩꯒꯨꯝꯕꯗ ꯄꯣꯂꯤꯇꯤꯁꯤꯌꯥꯟ ꯀꯦꯟꯊꯦ, ꯀꯟꯗꯤ ꯈꯪ ꯅꯤꯡꯃꯤ ꯀꯦꯟꯊꯦ, ꯑꯁꯥꯏ ꯄꯥꯎ ꯃꯩꯗ ꯀꯥꯏ ꯒꯪ ꯇꯥꯡ ꯉꯝꯃꯦ꯫ ꯇꯥꯎ ꯀ ꯀꯦꯈꯅ ꯂꯥꯏ ꯀ ꯇꯥꯛ ꯃꯦ꯫ ꯃꯩ ꯂꯥꯏ ꯀꯨꯝꯃꯦ ꯇꯤꯟꯅ ꯀ ꯁꯥ ꯑꯔꯨꯝ ꯅꯤꯡꯈꯣ ꯅꯥꯏ ꯈꯣꯔꯋꯥꯏ꯫ ꯔꯥꯅꯤ ꯒꯥꯏꯗꯨ ꯂꯨ ꯂꯤꯡꯕꯝ ꯕꯤꯒꯥꯟ ꯈꯥꯎ꯫ ꯑꯥꯏꯔ ꯖꯂꯤꯌꯥꯡꯂꯣꯡ ꯌꯨꯅꯤꯌꯟ ꯄ꯭ꯔꯁꯤꯗꯦꯟ ꯈꯥꯎ꯫ ꯑꯃꯦꯔ ꯀꯥꯏ ꯆꯦ ꯁꯥ ꯃꯤꯗꯦ ꯁꯥꯏ ꯇꯨ ꯁꯥ ꯃꯤꯗꯦ꯫ ꯂꯤꯡꯕꯝ ꯕꯤꯒꯥꯟ ꯈꯥꯎ꯫ ꯑꯩ ꯄꯥꯎꯖꯥ ꯗꯣ ꯅꯪ ꯂꯩ ꯔꯥꯅꯤ ꯒꯥꯏꯗꯨ ꯂꯨ ꯀꯅꯩ ꯔꯤꯅꯥ ꯍꯥꯎ ꯃꯤꯖꯥ ꯈꯪ ꯁꯨꯅꯤ ꯁꯥ ꯃꯤꯇꯥꯏ꯫ ꯑꯩ ꯄꯥꯎꯖꯥ ꯗꯣ ꯅꯪ ꯃꯦꯞ ꯊꯥꯏ ꯃꯒꯦ, ꯂꯥꯏꯔꯤꯛ ꯊꯥꯏ ꯃꯒꯦ, ꯀꯥꯏ ꯖꯥꯠ ꯅꯥꯏ ꯇꯨꯃꯤꯟꯅ ꯗꯦ ꯊꯥꯏ ꯃꯥꯏ꯫ ꯈꯧꯔꯨ ꯇꯥꯅ ꯀꯁꯥꯔ ꯀꯨꯝ ꯃꯥꯏ ꯂꯨ ꯆꯨ ꯇꯥꯏ ꯃꯦ꯫ ꯒꯥꯡꯗ ꯀꯥꯡ ꯀꯣ ꯀꯥꯏ ꯅꯣꯔꯠ ꯀꯁꯥꯔ ꯍꯤꯜꯁ ꯀꯣ ꯖꯦ ꯃꯔꯝ ꯑꯁꯥꯟ ꯗꯨ ꯕꯝ ꯍꯥꯏꯗꯤ ꯊꯥꯏ ꯇꯦꯟ ꯃꯦ꯫ ꯇꯥꯏ ꯖꯥ ꯀꯩ ꯁꯥꯟ ꯗꯨ ꯊꯥꯏ ꯇꯦꯟ ꯃꯦ꯫ ꯇꯥꯏ ꯁꯦ ꯀꯩ ꯇꯥꯏ ꯃꯦ꯫ ꯍꯩꯇ꯭ꯔ ꯅ ꯍꯝ ꯇꯥꯡ ꯉꯝꯃꯦ꯫ ꯀꯨꯝꯃꯤꯗꯤ ꯀꯩꯊꯣꯛ꯫ ꯀꯥꯏ ꯖꯥꯠ ꯊꯦ ꯀꯔꯨ ꯇꯥꯏ ꯇꯨꯃꯤꯟꯅ ꯀꯈꯧ ꯅꯥꯏ ꯊꯦ꯫ ꯃꯩ ꯇꯥꯏ ꯇꯥꯡ ꯉꯝꯃꯨꯅ ꯄꯥꯎꯖꯥ ꯗꯣ ꯅꯪ ꯇꯥꯏ ꯀꯊꯦ꯫ ꯇꯥꯠ ꯕꯤꯖꯥꯡ ꯈꯧꯔꯣꯏꯅ ꯃꯩ ꯄꯔꯤ ꯇꯦ ꯇꯥꯟꯁꯨꯛ ꯀꯩ ꯀꯨꯝꯃꯥꯏ ꯇꯤꯡꯁꯥꯅ ꯖꯦꯜ ꯒꯝꯅ ꯄꯥꯗꯧꯕ ꯃꯥꯏ ꯅꯦꯔꯥꯅꯤ ꯄꯨꯏꯅ ꯀꯨꯏꯃꯥ ꯀꯣ ꯕꯝꯗ ꯕꯤꯒꯥꯟ ꯈꯥꯎ꯫ ꯍꯦ ꯑꯁꯥ ꯑꯩ ꯁꯥꯔꯩ ꯃꯤꯗꯦ꯫ ꯁꯥꯁꯦ ꯁꯥꯅꯤ ꯃꯦ꯫ ꯁꯤ ꯄ꯭ꯔꯊꯨꯅ ꯃꯦ꯫ ꯑꯥꯏꯔ ꯖꯂꯤꯌꯥꯡꯂꯣꯡ ꯌꯨꯅꯤꯌꯟ ꯄ꯭ꯔꯁꯤꯗꯦꯟ ꯁꯨꯕꯝ ꯀꯥꯡ ꯈꯥꯎ꯫ ZPC, Zeliangrong peoples convention, ꯑꯥꯏꯔ ꯑꯣꯔꯒꯅꯥꯏꯖ ꯇꯦꯛ ꯃꯦ꯫ ꯇꯕꯨꯏꯖꯥꯡ ꯃꯩꯒꯝ ꯇ ꯃꯩ ꯄꯔꯤ ꯂꯥꯏ ꯇꯥꯏ꯫ ꯃꯥꯁꯦ ꯑꯦꯛꯁꯦꯞ ꯁꯣꯔ ꯇꯣ ꯑꯀꯥꯏ ꯔꯥꯛꯄꯁꯤ꯫ ꯙꯔꯃ ꯅꯥꯛꯇ꯭ꯔ ꯊꯥꯏ ꯃꯦ, ꯋꯥꯈꯜ ꯅꯥꯛꯇ꯭ꯔ ꯃꯦ, ꯄꯣꯂꯤꯇꯤꯛꯁ ꯊꯥꯏ ꯃꯦ, ꯏꯗꯨꯀꯦꯁꯟ ꯊꯥꯏ ꯃꯦ꯫ ꯑꯀꯥꯏ ꯃꯩꯁꯦ ꯂꯥꯔꯛꯅꯤ ꯇꯣ꯫ ꯀꯨꯝ ꯌꯥꯡ ꯔꯥꯅꯤ ꯄꯨꯏ ꯂꯤꯡꯕ ꯃꯤꯒꯥꯡ ꯈꯥꯎ꯫ ꯖꯥꯗꯣꯅ ꯂꯤ ꯇꯥꯟ ꯁꯥꯛ ꯂꯧꯅꯣꯏ ꯑꯀꯥꯏ ꯖꯥꯠ ꯀꯀꯣꯡ ꯐꯝ ꯃꯩ ꯇꯥꯏ꯫ ꯀꯀꯣꯡ ꯐꯝ ZPC ꯂꯤꯡꯊꯥꯎ ꯃꯩ ꯇꯥꯏ꯫ ꯑꯥꯏꯔ ꯀꯥꯎ ꯔꯥꯅꯤ ꯄꯨꯏ ꯊꯥꯡ ꯇꯨ ꯒꯥ ꯒꯥ ꯇꯥ ꯄꯩ ꯅꯩꯔꯦ꯫ ꯃꯩ ꯀꯁꯦꯝ ꯃꯩ ꯇꯥꯏ ꯅꯪ ꯆꯤꯌꯔꯃꯦꯟ ꯄ꯭ꯔꯁꯤꯗꯦꯟ ꯁꯨꯗ꯭ꯔꯗꯤ ꯑꯦ ꯅꯨ ꯊꯤ꯫ ꯅꯨ ꯀꯩꯗꯧ ꯀꯥꯡꯒꯣ ꯁꯦꯀ꯭ꯔꯦꯇꯔꯤ ꯇꯥꯏ ꯇꯨ ꯌꯨꯅꯤꯌꯟ ꯄ꯭ꯔꯁꯤꯗꯦꯟ ꯁꯨꯕ ꯃꯩ ꯇꯥꯏ ꯇꯨ ꯐꯣꯡ ꯇꯥ ꯇꯨ ꯀꯁꯦꯝ ꯅ ꯄꯨꯅꯤꯅ꯫ ꯑꯥꯏꯔ ꯑꯣꯖꯥ ꯒꯨꯝ ꯇꯨ ꯀꯥꯎ ꯅ ꯑꯣꯖꯥ ꯅꯪ ꯁꯦꯀ꯭ꯔꯦꯇꯔꯤ ꯁꯨꯗ꯭ꯔꯗꯤ ꯑꯦ ꯅꯨ ꯊꯦ ꯅꯨ ꯊꯦ ꯅꯨ ꯊꯦ꯫ ꯎꯅ ꯃꯊꯪ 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 ZPC ꯁꯦꯝ ꯎꯇꯨ ꯃꯦ꯫ ZPC rui memorandum tiiu ta, Kaijemei, Liangmei, Rongmei, Puimei, chaikhaina Assam tu kakiak kha, Nagaland kakiak kha, Manipur kakiak kha, pari para bammei tei, kakuamna state swlou sa pra de, India ze against sw sw kan mei, kai ta kakuam karuna kabam khatna lou, hou loumei lou tu, khui loumei lou tu, khou loumei lou tu, kabam khatna lou ta tuang de ZPC. Sanchina nei rani ti mak lei da ka the. Kachau Sanchina zau da secretary ti mak da ka the. Kumna mei tang ra ni, mei ban bau kumna, sa da kathang ni sa, mei hu ni sa palung kum sa khou, ai se khou kum hum the mei. Kum sa khou rui, tan suk kum tan, azuk kaina nai bam e. Mei tei ZPC tei mei tan tei, tau tu mak ke, nang ling, ling, hui. Ta pupou khou ta kum ta sei phou, kum kai politics na, sw bam na sa ta. Sei kata chana kum la tuang e, ai thay ni sa tuang mak ge, ai tan da kani tuang ngam mak ge, kum khou sin tu. Akai za khou kum ning tuang nai mak ta. La rui ning ni kazauh e. Khou tei kum sa tu na ning zauh e, ti sa pra le sa mei. Mei lung ni pinsuk na, nai rani pui lung lou tei mei. Nai rani pui pinsuk kai dang tu ai tau thay mak khe. Na ni, ti kum kai mei nang the. Kum sa kai pari hei. Maram sa mak sa ni sa mak khe, sa tan ta mak ni na mak khe. Ai sei sa pum rui leimei de. Tiam sa ZPC ling thau lou khang kasa ta thalou mak khe na. Zadon nang tan suk makmei tan, kadi nang tan suk makmei tan, tan suk khang e, sui sa mei, ai sei sa pum rui leimei the. Tingkum chui tam ruk the, ling thau mei. Kum sw sei. Na tu na sa tu loi tu ra mak khe. Kum sw sei kum sa khou ngai ni khang tang bam guay. Nang ni peyna. Jati ta zian na gang e tu bammei guay ha. Ngat kathu kathu tu mei lungning khou phung thay o. Mei gang gay mak sin thu. Gangloumei ganv khat lungning khou kathu khat twmei ti nai kan ta. Thingbang tu ling ta nei khat thau tu dat pin de. Ona ngai di dai bang ta katu di na, katui tu di na, mei pri kau kan de si liamlou e tei. Nei khat niang gay tu ling tu thau pat dat puni. Lat samei hei, kathu e. Asei la bam thamei, khat la bam thamei lat tei di thay o, kum ning e. Hei, advice tu tu na mi phutlou di de. Kathu khat na si liamlou e tei, mutmei, mei za ti ling dat puni. Mei khou se market tu mei nei tu luai mei di the. Kum zang tu. Kum zat duan nang ni, mei khou panty pari khang tu mei kat the. Sa khang the, kum peyna, ai sa gay mei sa lu. ꯊꯧꯁꯥꯟꯕꯤꯕ ꯈꯣꯠꯂꯣ ꯍꯥꯏꯕꯗꯨ ꯍꯥꯏꯖꯔꯒꯦ꯫ ꯊꯥꯒꯠꯆꯔꯤ꯫ ꯏꯀꯥꯏ ꯈꯨꯝꯅꯔꯕ ꯀꯥꯎꯟꯁꯤꯜꯅ ꯖꯥꯗꯣꯅꯪꯒꯤ ꯕ꯭ꯔꯤꯐ ꯍꯤꯁꯇ꯭ꯔꯤ ꯁꯨꯒꯥꯏꯅ ꯍꯥꯏꯕꯤꯕꯒꯤꯗꯃꯛꯇ ꯊꯥꯒꯠꯆꯔꯤ꯫ ꯑꯃꯨꯛ ꯍꯟꯅ꯫ ꯑꯗꯨꯒ ꯑꯩꯈꯣꯏ ꯄ꯭ꯔꯣꯒ꯭ꯔꯥꯝꯒꯤ ꯀꯩꯅꯣꯒꯤ ꯃꯔꯛꯇ ꯑꯩꯈꯣꯏ ꯏꯀꯥꯏ ꯈꯨꯝꯅꯔꯕ ꯁ꯭ꯔꯤ ꯑꯦꯟ ꯔꯥꯖꯦꯟꯗ꯭ꯔꯣ, ꯁꯣꯁꯦꯜ ꯋꯥꯔꯀꯔꯁꯨ ꯌꯦꯡꯕꯤꯔꯛꯄꯒꯤꯗꯃꯛꯇ ꯑꯩꯈꯣꯏ ꯄ꯭ꯔꯣꯒ꯭ꯔꯥꯝ ꯀꯃꯤꯇꯤ ꯁꯥꯏꯠꯇꯒꯤ ꯊꯥꯒꯠꯄ ꯑꯩꯈꯣꯏ ꯍꯥꯏꯖꯔꯤ꯫ ꯍꯧꯖꯤꯛꯇꯤ ꯃꯌꯥꯝꯁꯦ ꯌꯥꯝ ꯀꯨꯏꯅ ꯑꯩꯈꯣꯏ ꯄ꯭ꯔꯣꯐꯦꯁꯔ ꯃꯤꯖꯤꯡꯂꯨꯡꯅ ꯉꯥꯡꯕꯤꯕꯒꯤꯗꯃꯛꯇ ꯍꯧꯖꯤꯛꯇꯤ we have 1 minute silent prayer for our departed leader ꯍꯥꯏꯗꯅ ꯑꯩꯈꯣꯏ ꯃꯌꯥꯝ ꯍꯧꯖꯤꯛꯇꯤ ꯑꯩꯈꯣꯏ ꯏꯀꯥꯏ ꯈꯨꯝꯅꯔꯕ 1 ꯀꯔꯤ 8 ꯍꯥꯏꯕ ꯑꯃ ꯃꯥꯏ ꯀꯣꯏ ꯄꯧꯖꯗꯣ ꯅꯪ ꯃꯈꯥ ꯀꯟ ꯇꯥꯏ 7 ꯍꯩꯒꯣ ꯍꯩ ꯖꯦꯜ ꯕꯝꯅ ꯊꯥꯏ ꯀꯨꯝ ꯒꯣ ꯂꯥꯝꯕ ꯂꯥꯗꯣ ꯄꯧꯖꯗꯣ ꯅꯪ ꯀꯔꯨꯝ ꯖꯥ ꯇꯥꯏ ꯂꯥꯕ ꯍꯥꯏ ꯀꯨꯝ ꯅꯣꯟ ꯖꯦꯜ ꯕꯝ ꯀꯄꯟ ꯇꯤꯡ ꯀꯥ ꯂꯧ ꯒꯣꯏ ꯇꯥꯏ ꯃꯥꯏ ꯂꯦꯂꯥ ꯃꯦ ꯀꯇꯨ ꯄꯥꯏꯅꯥ ꯗꯦ ꯅꯦ ꯃꯦ ꯂꯥ ꯃꯦ ꯊꯣ ꯀꯨꯝ ꯖ ꯀꯇꯨ ꯁꯞ ꯇꯅ ꯀꯅꯨ ꯔꯨꯛ ꯇ ꯃꯤꯌꯥ ꯔꯥꯏ ꯇꯥꯅ ꯇꯤꯀꯨꯝ ꯂꯨ ꯀꯪ ꯆꯨꯏ ꯀꯪ ꯔꯥꯏ ꯇꯥ ꯀꯨꯝ ꯒꯣꯏ ꯇꯥꯏ ꯄꯧꯖꯗꯣ ꯅꯪ ꯅꯥꯏ ꯁꯦ ꯃꯦ ꯃꯊꯪ ꯊꯥꯎ ꯄꯧ ꯂꯨꯡꯇꯨꯋꯥꯡ ꯄꯨꯏꯔꯣꯠꯃꯥꯏ, ꯄꯧ ꯃꯆꯨꯟꯋꯥꯡ ꯄꯨꯏꯔꯣꯠꯃꯥꯏ, ꯄꯧ ꯂꯨꯡꯂꯨꯋꯥꯡ ꯂꯣꯡꯀꯥꯎꯃꯥꯏ, ꯀꯧꯕ ꯔꯥꯅꯤꯒꯥꯏꯗꯤ ꯂꯨꯡꯖꯪ ꯀꯦꯟ ꯀꯖꯥꯎ ꯀꯃꯥꯏ ꯀꯦ, ꯀꯃꯥꯏ ꯇꯧ ꯄꯥꯎꯃꯥ ꯇ ꯅꯤꯡꯇꯧꯅꯩ꯫ ꯈꯪ ꯀꯃꯥꯏ ꯀꯨꯝ ꯀꯨꯝ ꯅꯤꯡꯇꯧ ꯇ ꯈꯪ ꯖꯦꯟ ꯈꯪ ꯁꯥꯟꯅ ꯀꯗꯦ, ꯈꯪ ꯀꯨꯝ ꯂꯤꯂꯥ ꯕꯥꯏ ꯀꯗꯦ꯫ ꯀꯈꯪ ꯇꯨ ꯅꯧ ꯅꯨꯡꯒꯤ ꯁꯨꯂꯣꯡ ꯈꯣꯡ ꯍꯥꯏ ꯀꯖꯥꯎ ꯅꯨꯡꯗꯦ꯫ ꯍꯥꯏꯗꯤ ꯀꯥꯊꯦ, ꯃꯩꯇꯪ ꯄꯨ, ꯂꯨꯂꯣꯡ ꯄꯨ, ꯍꯧ ꯃꯩꯇꯪ ꯈꯧ, ꯃꯨꯛꯇꯤ ꯈꯨꯂꯦꯟ ꯃꯩꯇꯩ ꯇꯥꯏ, ꯃꯨꯛꯇꯤ ꯅꯟꯗꯥꯏ, ꯍꯧ ꯄꯨꯔꯅ, ꯂꯨꯄꯣꯡ ꯄꯥꯎ ꯀꯩꯀ꯭ꯔꯨꯃꯥꯏ ꯍꯧꯕꯗ ꯁꯤꯐꯥꯏ ꯃꯨꯟꯅ ꯑꯩ ꯗꯥꯟ ꯆꯠꯇꯨ ꯍꯧꯖꯤꯛ ꯃꯩ ꯍꯥꯏ ꯂꯥꯇꯣ ꯋꯥꯟ ꯑꯩ ꯐꯥꯎ ꯋꯥꯟꯗ ꯄꯨꯖꯥ ꯗꯣ ꯃꯁꯥ ꯂꯥꯏ ꯗꯤꯡꯗ꯭ꯔꯥ ꯃꯩꯅꯨꯡꯒꯥꯏ ꯅꯩ ꯀꯔꯨꯝ ꯄꯨꯖꯥ ꯈꯨꯇꯨꯝꯇ ꯁꯦꯀꯦꯟ ꯈꯟꯁꯤꯜ ꯂꯥꯏ ꯀꯔꯨꯝ ꯄꯨꯖꯥ ꯀꯁꯥ ꯀꯁꯥ ꯂꯥꯏꯟ ꯗꯥꯏꯔꯣꯝꯇ꯫ ꯉꯁꯤꯒꯤ ꯑꯩꯈꯣꯏ 1 ꯃꯤꯅꯤꯠ ꯁꯥꯏꯂꯦꯟꯁꯤꯗ ꯍꯩꯄꯧ ꯖꯥꯗꯣꯟ ꯅꯪ ꯑꯗ ꯍꯦꯡ ꯇꯧꯕ ꯃꯇꯝꯗ ꯁꯤꯈ꯭ꯔꯕ ꯃꯤ ꯅꯤꯄꯥꯟ ꯑꯃꯁꯨ ꯌꯥꯎꯅ ꯑꯩꯈꯣꯏꯒꯤ ꯉꯁꯤꯒꯤ 1 ꯃꯤꯅꯤꯠ ꯁꯥꯏꯂꯦꯟ ꯄ꯭ꯔꯦꯌꯔꯁꯤꯗ ꯂꯧꯕꯤꯅꯕ ꯑꯩꯈꯣꯏ ꯂꯥꯛꯄꯤꯔꯤꯕ ꯃꯌꯥꯝ, ꯏꯀꯥꯏ ꯈꯨꯝꯅꯔꯕ ꯏꯀꯥꯏ ꯈꯨꯝꯅꯔꯕꯤ ꯃꯌꯥꯝꯅ ꯂꯦꯞꯈꯠꯄꯤꯔꯒ 1 ꯃꯤꯅꯤꯠ ꯁꯥꯏꯂꯦꯟꯁꯁꯨ ꯂꯧꯕꯤꯅꯕ ꯑꯩꯈꯣꯏ ꯃꯌꯥꯝꯕꯨ ꯈꯪꯍꯟꯖꯔꯤ꯫ ꯀꯖꯥꯟꯗꯨ ꯅꯪ ꯄꯥꯄꯔꯣꯛꯇꯤꯌꯨ꯫ ꯂꯩꯈꯤꯗ꯭ꯔꯕ ꯑꯩꯈꯣꯏ ꯍꯩꯄꯧ ꯖꯥꯗꯣꯅꯪ ꯀꯝꯕꯤꯔꯣꯡ ꯑꯃꯁꯨꯡ ꯂꯨꯡꯇꯣꯡ ꯑꯣꯐ ꯀꯝꯕꯤꯔꯣꯡ, ꯃꯆꯨꯝꯒꯣꯡ ꯑꯣꯐ ꯀꯝꯕꯤꯔꯣꯡ, ꯂꯨꯡꯂꯣꯡ ꯑꯣꯐ ꯂꯨꯡꯀꯥꯎ, ꯑꯗꯨꯒ ꯒꯥꯏꯗꯤꯟꯂꯤꯎ ꯑꯣꯐ ꯂꯨꯡꯀꯥꯎ, ꯒꯥꯏꯗꯤꯟꯂꯤꯎ ꯍꯥꯏꯕꯁꯤ ꯃꯤꯡ ꯑꯇꯣꯞꯄꯅꯤꯀꯣ꯫ ꯂꯨꯂꯨꯡꯄꯥꯎ ꯑꯣꯐ ꯃꯨꯛꯇꯤ ꯈꯨꯂꯦꯟ, ꯂꯨꯡꯄꯣꯡꯄꯥꯎ ꯑꯣꯐ ꯀꯦꯒ꯭ꯔꯨ, ꯁꯤꯡꯐꯥꯏ ꯑꯣꯐ ꯅꯨꯡꯕꯥ ꯍꯥꯏꯔꯤꯕ ꯃꯤ ꯅꯤꯄꯥꯟꯁꯨ ꯑꯩꯈꯣꯏ ꯌꯥꯎꯕ ꯃꯇꯝꯗ ꯑꯩꯈꯣꯏ ꯍꯩꯄꯧ ꯖꯥꯗꯣꯅꯪꯒꯤ ꯍꯥꯟꯅ ꯀꯩꯅꯣ ꯇꯧꯕ ꯃꯈꯣꯏꯁꯨ ꯌꯥꯎꯈꯤꯕꯅꯤ꯫ ꯑꯗꯨꯅ ꯉꯁꯤ ꯃꯌꯥꯝ ꯂꯥꯛꯄꯤꯔꯤꯕ ꯃꯌꯥꯝꯅ ꯃꯈꯣꯏꯒꯤꯗꯃꯛꯇ ꯑꯩꯈꯣꯏ ꯏꯁꯣꯔꯗ ꯑꯩꯈꯣꯏ 1 ꯃꯤꯅꯤꯠ ꯁꯥꯏꯂꯦꯟ ꯄ꯭ꯔꯦꯌꯔ ꯂꯧꯕꯤꯅꯕꯈꯛꯇ ꯃꯇꯝꯗꯣ ꯑꯩꯈꯣꯏ ꯍꯧꯖꯔꯁꯤ꯫ ꯄꯤꯁꯤ꯫ ꯍꯧꯖꯤꯛꯇꯤ ꯄ꯭ꯔꯣꯒ꯭ꯔꯥꯝꯁꯤ ꯃꯊꯪ ꯃꯊꯪ ꯑꯣꯏꯅ ꯑꯃꯨꯛ ꯆꯠꯊꯔꯁꯤ꯫ ꯃꯊꯪꯗ ꯑꯩꯈꯣꯏ ꯒꯦꯁ ꯑꯣꯐ ꯑꯣꯅꯔꯒꯤ ꯉꯥꯡꯒꯗꯧꯕ ꯉꯥꯡꯂꯣꯏꯗꯕ ꯑꯃ ꯈꯔꯁꯨ ꯌꯥꯎꯔꯦ꯫ ꯑꯗꯨꯅ ꯖꯝ ꯈꯔ ꯇꯧꯕ ꯇꯥꯔꯦ꯫ ꯑꯗꯨꯅ ꯃꯊꯪꯗ Respected Shri Yasing, DCC, Guest of Honour, speech ꯉꯥꯡꯕꯤꯅꯕ ꯀꯧꯁꯤꯟꯖꯔꯤ꯫ Sir, take your time, please. Greetings from the Federation Haomee. I thank Zeliangrong for inviting me to be a guest of honor, though I am nobody. ꯉꯁꯤꯁꯤꯅ ꯑꯅꯤꯔꯛ ꯁꯨꯕꯅꯤ ꯖꯦꯂꯤꯌꯥꯡꯔꯣꯡ ꯌꯨꯅꯤꯌꯟꯒ ꯄꯨꯟꯕ ꯐꯪꯕꯁꯤ꯫ ꯐꯥꯔꯁ ꯁꯦꯟꯇꯤꯅꯔꯤ ꯁꯦꯂꯦꯕ꯭ꯔꯦꯁꯟ ꯇꯧꯕ ꯁꯉꯥꯏꯄ꯭ꯔꯧꯗ, ꯁꯤꯅ 94, because of my friend Achung Phaomei, Chairman, Zeliangrong Union Imphal Zone. ꯑꯩꯈꯣꯏ ꯁꯤ ꯆꯍꯤ 2 ꯐꯥꯗ꯭ꯔꯤ, but I have attended two functions of Zeliangrong people. And my beloved friend, ꯑꯩꯈꯣꯏ ꯇꯤꯝ ꯑꯅꯥꯟ ꯀꯋꯥꯔꯤꯡ, ꯑꯅꯥꯟ, ꯔꯣꯡꯃꯩ, ꯀꯕꯨꯏ, ꯇꯥꯡꯈꯨꯜ ꯑꯍꯨꯝ ꯄꯨꯜꯂꯒ ꯑꯩꯈꯣꯏ, we have visited so many Rongmei Kabui villages. First, thanks ꯄꯤꯕꯅꯤ꯫ ꯑꯅꯤꯁꯨꯕꯅ ꯑꯩꯈꯣꯏꯒꯤ ꯖꯦꯂꯤꯌꯥꯡꯔꯣꯡ ꯌꯨꯅꯤꯌꯟ ꯑꯣꯔꯒꯅꯥꯏꯖꯤꯡ ꯀꯃꯤꯇꯤ ꯃꯣꯏꯕꯨꯁꯨ ꯊꯥꯒꯠꯂꯤ꯫ ꯀꯔꯤꯁꯨ ꯈꯪꯖꯗꯕ, ꯍꯩꯕꯁꯨ ꯅꯠꯇꯕ ꯑꯩꯉꯣꯟꯗ ꯏꯟꯚꯥꯏꯠ ꯇꯧꯕꯤꯕꯒꯤ꯫ My respect goes to Chief Guest Apao Jangamlong Panmei, Ex-President Zeliangrong Union, President Apao Athai Kamei, Guest of Honor Apao Adi Riamai, Chief Justice Union Pei, Zeliangrong Union, Apao Akuilung Gangmei, President, ZFA꯫ ꯑꯂꯨ, ꯑꯇꯣꯝꯕꯤ ꯀꯥꯃꯩ꯫ ꯑꯩꯅ AA ꯍꯥꯞꯆꯤꯟꯈ꯭ꯔꯦꯀꯣ, ꯆꯨꯝꯔꯝꯒꯗꯧ ꯃꯥꯜꯂꯦ꯫ ꯃꯔꯝꯗꯤ ꯑꯩꯈꯣꯏꯅ ꯌꯨꯅꯤꯚꯔꯁꯤꯇꯤ ꯂꯩꯔꯤꯉꯩꯗ ꯄ꯭ꯔꯣꯐꯦꯁꯔ ꯀꯥꯡꯒꯨꯃꯩꯗ ꯑꯩꯈꯣꯏꯒꯤ ꯃꯔꯨꯞꯁꯤꯡꯁꯤꯅ ꯑꯄꯥꯎ, ꯑꯄꯥꯎ ꯍꯥꯏꯌꯦꯕꯀꯣ꯫ ꯑꯗꯨ ꯅꯤꯡꯁꯤꯡꯗꯨꯅ ꯑꯩꯅ A ꯍꯥꯞꯆꯤꯟꯕꯅꯦ ꯉꯁꯤ꯫ And my greetings goes to former IJM President Nongthombam Chandra, former, ex, and his colleagues, and to the gentlemen, ꯏꯆꯦ ꯏꯆꯟ ꯃꯌꯥꯝ, ꯑꯄꯥꯎ ꯃꯌꯥꯝ, ꯅꯈꯣꯏꯕꯨꯁꯨ ꯑꯩ ꯔꯦꯁꯄꯦꯛ ꯄꯤꯖꯔꯤ꯫ ꯑꯩꯅ ꯂꯥꯛꯄꯁꯤꯅ ꯇꯥꯛꯀꯦ ꯍꯥꯏꯅ ꯂꯥꯛꯄ ꯅꯠꯇꯦ, but I'm going to say what is found in the documents. So far as the Zeliangrong people, the Rong people, your occupied area, as per report of the Naga movement, through part. That's a plain area in ꯔꯣꯡꯃꯩꯒꯤ ꯂꯝꯅꯤ ꯑꯗꯨꯅꯦ꯫ And RCK ꯅ ꯍꯥꯏꯕꯁꯤ ꯀꯔꯤꯅꯣ ꯍꯥꯏꯔꯒ, South Churachandpur, really a Naga country. ꯀꯅꯥꯅꯣ ꯅꯥꯒꯥꯗꯣ? ꯅꯣꯏ ꯔꯣꯡꯃꯩꯅꯤ꯫ ꯔꯣꯡꯃꯩ ꯗꯣꯀꯨꯃꯦꯟꯗ ꯐꯪꯕꯁꯤ ꯁꯥꯎꯊꯔꯅꯔꯁ ꯍꯥꯏꯅ ꯊꯦꯡꯅꯩ꯫ ꯑꯥꯏꯖꯣꯜꯗꯁꯨ ꯑꯩꯈꯣꯏ ꯍꯥꯏꯕ ꯆꯤꯡꯅꯩ꯫ ꯑꯩꯅ ꯍꯥꯏꯅꯤꯡꯕ ꯄꯣꯏꯟꯠꯇꯤ, Zeliangrong people, you are confined in four states of the northeastern states, not only three states. and in the valley. We have many villages. Sir ꯑꯆꯨꯡ ꯐꯥꯎꯃꯩꯅꯦ ꯀꯣꯋꯥꯔꯤꯡ ꯇꯧꯔꯒ ꯑꯩꯈꯣꯏ ꯔꯣꯡꯃꯩ ꯀꯕꯨꯏꯒꯤ ꯆꯔꯆꯦꯁ ꯈꯔ ꯆꯠꯂꯦ ꯇꯝꯄꯥꯛꯇ꯫ ꯑꯩꯈꯣꯏꯅ ꯄꯤꯛꯂꯤꯉꯩꯗ ꯔꯒꯥꯏꯂꯣꯡ, ꯅꯝꯗꯨꯂꯣꯡ, ꯃꯦꯖꯣꯔ ꯈꯨꯟ ꯀꯥꯡꯈꯨꯂꯣꯡ ꯑꯁꯤꯗ ꯈꯪꯔꯝꯃꯦ꯫ ꯑꯗꯨ ꯍꯧꯖꯤꯛꯇꯤ ꯀꯗꯥꯏꯗ ꯂꯩꯕ꯭ꯔꯥ ꯍꯧꯖꯤꯛ ꯂꯣꯏꯅ ꯈꯪꯕ ꯍꯧꯔꯦ꯫ ꯑꯗꯨꯅ Zeliangrong people, you occupied maximum area, maximum district, maximum districts. ꯄꯥꯎ ꯍꯥꯏꯕꯁꯤꯅ ꯅꯨꯄꯥꯕꯨ ꯑꯣꯏꯔꯝꯒꯅꯤ ꯀꯣ꯫ ꯑꯄꯥꯎ ꯑꯁꯤꯅ ꯏꯌꯥꯝꯕ ꯍꯥꯏꯕ꯭ꯔꯥ, ꯔꯦꯁꯄꯦꯛ꯫ ꯑꯗꯨꯕꯨ ꯍꯥꯏꯄꯥꯎ ꯍꯥꯏꯕꯁꯤꯗꯤ ꯁꯤꯗ ꯂꯩꯔꯤꯕ ꯁ꯭ꯇꯦꯆꯨ ꯑꯁꯤꯅ ꯑꯩꯅ ꯊꯦꯡꯅꯕ ꯍꯥꯏꯄꯥꯎ ꯖꯥꯗꯣꯅꯥꯡ ꯍꯥꯏꯕꯁꯤ ꯍꯤꯁꯇ꯭ꯔꯤ, ꯕ꯭ꯔꯤꯐ ꯍꯤꯁꯇ꯭ꯔꯤ ꯃꯁꯤꯗ ꯂꯣꯏꯅ ꯏꯈ꯭ꯔꯦ꯫ I don't need to explain, ꯅꯈꯣꯏꯅ ꯍꯦꯟꯅ ꯈꯪꯕꯅꯤ꯫ ꯑꯄꯥꯎ ꯔꯦꯖꯤꯂꯨꯡꯁꯨ ꯋꯥꯔꯤꯗꯨ ꯂꯤꯈ꯭ꯔꯦ꯫ Now what I'm going to say, ꯑꯩꯅ ꯍꯥꯏꯅꯤꯡꯕꯗꯤ ꯑꯩꯈꯣꯏ ꯏꯕꯁꯤ ꯅꯠꯇꯅ what was written and is written in the tour diary of the Britishers ꯃꯁꯤ ꯈꯔ ꯍꯥꯏꯂꯥꯏꯠ ꯇꯧꯅꯤꯡꯉꯤ꯫ ꯅꯥꯒꯥ ꯃꯨꯚꯃꯦꯟ ꯍꯥꯏꯅ ꯆꯦ ꯑꯃ ꯂꯩꯕꯅꯤ, ꯂꯥꯏꯔꯤꯛ ꯅꯈꯣꯏꯁꯨ ꯑꯗꯨꯝ ꯈꯪꯔꯝꯒꯅꯤ꯫ ꯅꯥꯒꯥ ꯃꯨꯚꯃꯦꯟꯁꯤ 1930, 31, 32 till 34. In the entire books, Naga ꯃꯨꯚꯃꯦꯟꯁꯤꯗ ꯀꯝꯄꯤꯔꯣꯝ village, it was prominent. ꯇꯣꯏꯅ ꯌꯥꯎꯋꯦ꯫ Why? Because this Kampirom happened to be a village of Haipou Jadonang. ꯑꯩꯈꯣꯏꯅ ꯗꯣꯀꯨꯃꯦꯟ ꯄꯥꯕꯗ ꯊꯦꯡꯅꯕꯁꯤ ꯀꯔꯤꯔꯥ? It was a Kabiraj, spiritual leader, ꯁꯥꯙꯨ, ꯑꯗꯨꯒ ꯆꯥꯝ ꯄꯥꯏꯕ, ꯙꯥꯇꯨ ꯍꯩꯕ ꯃꯤ ꯑꯃꯅꯤ ꯍꯥꯏꯅ ꯑꯩꯈꯣꯏꯅ ꯔꯦꯀꯣꯔꯠꯇ ꯊꯦꯡꯅꯩ꯫ This record ꯑꯩ ꯄꯥꯊꯣꯛꯀꯦ, ꯅꯠꯇ꯭ꯔꯗꯤ ꯇꯥꯡꯈꯨꯜ ꯅꯨꯄꯥꯁꯤꯅ ꯄꯪꯍꯥꯏ ꯍꯥꯏꯕꯅꯤ ꯍꯥꯏꯕ ꯑꯣꯏꯔꯝꯒꯅꯤ꯫ ꯑꯗꯨꯅ this letter was written to the Superintendent of Police in Silchar by Inspector G.C. Bukhan. ꯀꯣ꯫ ꯃꯁꯤꯗ ꯍꯥꯏꯕꯁꯤ ꯀꯔꯤꯔꯥ ꯁꯦ, it's a partly life history of Haipou Jadonang. He knows all sorts of Naga jadu, within bracket charm. He is more successful than all the Naga priests in offering puja to God. GOD, God, G ꯁꯤ ꯃꯆꯥ ꯅꯠꯇꯦꯀꯣ, ꯑꯆꯧꯕꯅꯤ꯫ To God, who appears to be satisfied with his offerings. They said that they used to get more crops and diseases cured if Jadonang pray for them. So all the Nagas respect him as a Kabiraj or spiritual leader and follow his preachings. ꯁꯤꯗ ꯌꯥꯎꯕꯁꯤ ꯄꯥꯕ ꯅꯠꯇꯦ, ꯔꯦꯀꯣꯔꯠꯇ, that was written in the year 1931, 27/3. ꯃꯥ ꯐꯥꯈ꯭ꯔꯕ ꯃꯇꯨꯡꯗ ꯔꯤꯄꯣꯔꯠꯁꯤ ꯁꯨꯃꯥꯏꯅ ꯏꯕꯤꯔꯝꯃꯤ꯫ He's a spiritual leader. God ꯍꯥꯏꯕꯁꯤ ꯀꯦꯄꯤꯇꯦꯜ ꯂꯦꯇꯔꯗ ꯏꯕꯅꯤ꯫ ꯃꯈꯥ ꯇꯥꯕꯗ ꯀꯔꯤ ꯍꯥꯏꯕ꯭ꯔꯥ, ꯔꯦꯀꯣꯔꯠ ꯑꯃꯗ ꯐꯪꯕꯁꯤ ꯀꯔꯤꯔꯥ ꯍꯥꯏꯔꯒ, ꯖꯨꯇꯤ ꯍꯥꯏꯕꯁꯤꯗꯤ ꯔꯣꯡꯃꯩꯒꯤ ꯃꯃꯤꯡꯅꯤ, ꯃꯤ ꯑꯃꯒꯤꯀꯣ, ꯅꯣꯏ ꯃꯌꯥꯝ ꯈꯪꯂꯝꯅꯤ꯫ This is the tour diary report. ꯁꯤꯗ ꯀꯔꯤ ꯍꯥꯏ? Juti told me of the magic dove that Jadonang had. It was found in the Zailliat pool ꯍꯥꯏ꯫ ꯖꯥꯏꯂꯦꯠ ꯑꯁꯤ ꯀꯩꯅꯣ ꯑꯣꯏꯕ꯭ꯔꯥ? ꯑꯩ ꯈꯪꯗꯦ꯫ ꯑꯗꯨꯒ ꯗꯥꯝ, ꯂꯦꯛ ꯑꯣꯏꯔꯝꯒꯅꯤ꯫ ꯁꯤꯗ ꯐꯪꯉꯦ ꯍꯥꯏꯕ ꯑꯃ ꯌꯥꯎꯔꯤ꯫ This ꯃꯥꯒꯤ ꯀ꯭ꯋꯥꯂꯤꯇꯤ, ꯂꯥꯏꯐ ꯍꯤꯁꯇ꯭ꯔꯤ ꯁꯤꯗ ꯂꯣꯏꯅ ꯌꯥꯎꯈ꯭ꯔꯦ꯫ He was a spiritual leader. ꯃꯥꯅ ꯕ꯭ꯂꯦꯁꯤꯡ ꯄꯤꯕꯗ ꯀ꯭ꯔꯣꯞꯁ, ꯃꯍꯩ ꯃꯔꯣꯡꯁꯨ ꯍꯦꯜꯂꯤ ꯍꯥꯏ, ꯑꯅꯥꯕꯁꯨ ꯐꯍꯜꯂꯤ ꯍꯥꯏ꯫ ꯀ꯭ꯋꯥꯂꯤꯇꯤ ꯑꯁꯤ ꯁꯤꯗ ꯂꯣꯏꯅ ꯌꯥꯎꯈ꯭ꯔꯕꯅꯤ꯫ This is the report what we have come across. And the saddest part, ꯈ꯭ꯋꯥꯏꯗꯒꯤ ꯅꯨꯡꯉꯥꯏꯇꯕꯁꯤ ꯀꯔꯤꯔꯥ ꯍꯥꯏꯔꯒ, ꯃꯅꯤꯄꯨꯔꯒꯤ ꯄꯣꯂꯤꯇꯤꯀꯦꯜ ꯑꯦꯖꯦꯟ ꯑꯗꯨ ꯃꯇꯝꯗ ꯍꯤꯒꯤꯟꯁ ꯀꯔꯤ ꯍꯥꯏꯕ꯭ꯔꯥ ꯍꯥꯏꯔꯒ, ꯀꯁꯥꯔꯒꯤ ꯃꯦꯖꯤꯁꯇ꯭ꯔꯦꯠ ꯗꯦꯄꯨꯇꯤ ꯀꯃꯤꯁꯅꯔꯁꯤ ꯖꯤ ꯖꯤꯝꯁꯟ ꯑꯣꯏꯔꯝꯃꯤ꯫ ꯁꯤꯗ ꯍꯥꯏꯕꯁꯤ ꯀꯔꯤꯔꯥ? ꯃꯥꯅ 16/2/1931ꯗ ꯂꯦꯇꯔ ꯑꯃ ꯏꯕꯅꯤꯀꯣ꯫ To whom? To the Inspector of Police in Silchar. ꯁꯤꯗ ꯀꯔꯤ ꯍꯥꯏ? ꯖꯤꯝꯁꯟꯁꯤꯅ, "I have received instructions from the political agent, Manipur, to arrest Jadonang Naga of Kambiron wherever he may be found. If you find him, arrest him and send him to Silchar immediately. Signed, C. Jimson, DC Cachar, 16/2/1932." Date 16ꯗ꯫ ꯑꯗꯒꯤ ꯒꯌꯥꯇꯤ ꯅꯥꯔꯥꯌꯟ ꯗꯥꯁ ꯁꯤꯅ ꯏꯟꯁꯄꯦꯛꯇꯔ ꯑꯣꯐ ꯄꯨꯂꯤꯁꯅꯤ꯫ ꯃꯥꯅ ꯔꯤꯄꯣꯔꯠ ꯑꯃ ꯄꯤꯕꯁꯤꯅ within a span of 3 days ꯀꯔꯤ ꯍꯥꯏ? "I have arrested Jadonang Naga this day at Lakhipur Bazar under section 55 CrPC as ordered and he is herewith." ꯁꯦꯃꯤꯅꯥꯔꯗꯤ ꯅꯠꯇꯦꯀꯣ, ꯑꯗꯨ ꯄꯥꯊꯣꯛꯇ꯭ꯔꯗꯤ ꯇꯨꯝꯕ ꯉꯝꯃꯔꯣꯏꯗꯕ ꯑꯩꯁꯦ꯫ ꯑꯗꯨꯅ ꯑꯩ ꯄꯥꯊꯣꯛꯄꯅꯤ꯫ ꯐꯥꯔꯦ 16ꯗ꯫ Then next ꯀꯔꯤ ꯍꯥꯏꯔꯦ? ꯃꯉꯣꯟꯗ ꯑꯦꯔꯦꯁ ꯋꯥꯔꯟꯁꯤ ꯁꯨꯃꯥꯏꯅ, "Warrant for immediate custody" ꯍꯥꯏꯕꯁꯤꯗ ꯀꯔꯤ ꯍꯥꯏꯔꯦ? ꯑꯣꯐꯤꯁꯔ ꯏꯟꯆꯥꯔꯖꯁꯤꯅ, "Jadonang Naga Kambiron ꯀꯣ, charged with 108 CrPC, 2nd March 1931." ꯖꯥꯗꯣꯅꯪ ꯅꯥꯒꯥ, ꯃꯁꯤꯅ ꯁ꯭ꯇꯦꯠꯃꯦꯟꯁꯦ ꯁꯨꯃꯥꯏꯅ ꯋꯥꯔꯦꯁ ꯋꯥꯔꯟꯁꯤ ꯐꯪꯉꯦ꯫ ꯇ꯭ꯔꯥꯌꯦꯜ ꯍꯧꯔꯦ꯫ ꯇ꯭ꯔꯥꯌꯦꯜꯁꯨ, it was not given a fair trial. ꯃꯁꯤꯗ ꯀꯔꯤ ꯇꯧꯔꯦ? ꯉꯁꯤ ꯍꯥꯏꯄꯥꯎ ꯖꯥꯗꯣꯅꯪꯒꯤ ꯗꯦꯊ ꯑꯦꯅꯤꯚꯔꯁꯔꯤ ꯁꯦꯂꯦꯕ꯭ꯔꯦꯠ ꯇꯧꯕꯁꯤ, why only the Zeliangrong people? He fought for the Nagas. Naga movement ꯍꯥꯏꯅ ꯂꯥꯏꯔꯤꯛ ꯑꯆꯧꯕ ꯑꯃ ꯂꯩꯕꯗꯣ, ꯅꯥꯒꯥ ꯍꯥꯏꯕꯅꯤ꯫ Not only Nagas, Manipur, those days, the British Empire, they rule us. ꯑꯗꯨ ꯑꯣꯏꯔꯗꯤ ꯑꯩꯈꯣꯏꯅ ꯉꯁꯤ ꯁꯦꯂꯦꯕ꯭ꯔꯦꯠ ꯇꯧꯕꯁꯤ, why don't we invite all the ethnic group, the indigenous ethnic group? Not only Zeliangrong, not only Rongmeis. ꯃꯔꯝꯗꯤ ꯃꯥꯅ ꯕ꯭ꯔꯤꯇꯤꯁ ꯑꯦꯝꯄꯥꯌꯔꯗ ꯂꯥꯟ ꯇꯧꯕꯅꯤ꯫ For the Nagas, for Manipur. Why British ꯀꯔꯤꯔꯥ ꯍꯥꯏꯔꯒ ꯁꯤꯗ ꯑꯃꯨꯛ ꯄꯥꯊꯣꯛꯀꯦ꯫ ꯃꯁꯤ ꯄꯥꯔꯒ ꯈꯪꯉꯝꯕ ꯀꯥꯟꯗ ꯑꯩꯁꯤ ꯋꯥꯈꯜ ꯌꯥꯝ ꯅꯨꯡꯉꯥꯏꯇꯦ꯫ ꯃꯔꯝꯗꯤ why only Zeliangrong are celebrating? Whereas Haipou Jadonang fought against the mighty British Empire. As a Manipur, ꯑꯩꯈꯣꯏ jointly participate ꯇꯧꯒꯗꯕꯅꯤ, celebrate ꯇꯧꯒꯗꯕꯅꯤ, ꯁꯤꯕꯒꯤ ꯍꯔꯥꯎꯕ ꯅꯠꯇꯕ, because he fought for the people of Manipur. ꯁꯤꯗ ꯏꯔꯤꯕꯁꯤ ꯀꯔꯤꯔꯥ ꯍꯥꯏꯔꯒ, in the court of, ꯁꯤꯗ order sheet for magistrate record꯫ ꯃꯁꯤꯗ ꯀꯔꯤ ꯍꯥꯏ? Emperor versus Jadonang Naga ꯍꯥꯏ꯫ ꯀꯣ, Emperor ꯄꯟꯂꯦ ꯁꯤꯗ꯫ That means the British Empire. ꯑꯗꯨ ꯑꯣꯏꯔꯗꯤ, if a lone person can fight a mighty emperor, and when he was hanged to death, why don't we all join and celebrate together? ꯁꯤꯅꯤ ꯑꯩꯒꯤ request. ꯀꯔꯤ ꯍꯥꯏ? Date 7/3/1931ꯗ same fileꯗ ꯁꯨꯃꯥꯏꯅ ꯏꯔꯤ: Send Jadonang Naga to Lakhipur under police escort. The escort will make him over to the Manipur party there. Date 8/3ꯗ ꯑꯃꯨꯛ ꯀꯅꯥꯅ ꯏ ꯁꯤꯗ? Jadonang received, ꯀꯣ, to be taken under Imphal with the Cachar column. That was date 8/3/1931. Date 13/6/1931ꯗ ꯀꯔꯤ ꯍꯥꯏꯁꯤꯗ? ꯄꯨꯔꯛꯈ꯭ꯔꯦ ꯃꯅꯤꯄꯨꯔꯗ꯫ ꯁꯤꯗ ꯀꯔꯤ ꯍꯥꯏꯕ꯭ꯔꯥ? There is no sufficient evidence to proceed into this case. Accused is discharged ꯍꯥꯏꯅ ꯏꯔꯝꯃꯦꯅ ꯁꯤꯗ꯫ Accused is discharged. The same note. ꯑꯗꯨ ꯑꯣꯏꯔꯗꯤ, why he was hanged? This proves that he was not given a fair trial. ꯃꯁꯤ ꯑꯩ ꯍꯥꯏꯅꯤꯡꯉꯤ, as per record. Date 13/6 ꯑꯁꯤꯗ discharge ꯃꯥꯒꯤ ꯀꯩꯅꯣ ꯂꯩꯇꯦ ꯍꯥꯏꯅ, evidence ꯂꯩꯇꯦ ꯍꯥꯏ꯫ On the same date, ꯀꯣ, 13 ꯖꯨꯟ 1931ꯁꯤꯗ ꯗꯦꯊ ꯁꯦꯟꯇꯦꯟꯁ ꯑꯃ ꯄꯥꯁ ꯇꯧꯔꯦ ꯑꯟꯗꯔ ꯁꯣ ꯃꯦꯅꯤ ꯁꯦꯛꯁꯟꯁ꯫ ꯁꯤꯗ ꯀꯔꯤ ꯍꯥꯏꯔꯦ? Criminal case number 10 of 1931, Manipur State versus Jadonang Naga and 23 others, under section ꯌꯥꯝ ꯄꯜꯂꯦ, for confirmation of the sentences of death passed on six accused. Six accused. ꯀꯅꯥꯅꯣ? ꯍꯧꯖꯤꯛꯁꯨ ꯄꯥꯊꯣꯛꯈ꯭ꯔꯦ꯫ ꯖꯥꯗꯣꯅꯪ, ꯂꯨꯡꯇꯣꯡ, ꯃꯖꯨꯡꯄꯥꯎ, subject to correction the pronunciation, ꯂꯨꯡꯂꯨꯡꯄꯥꯎ, ꯃꯨꯄꯨꯡꯄꯥꯎ, and by the political agent on the 13 June 1931. 13 June 1931ꯗ there is no sufficient evidence to proceed ꯍꯥꯏꯁꯤꯗꯗꯤ, on the same day death sentence pass ꯇꯧꯏ, including four persons. ꯑꯗꯨꯕꯨ ꯃꯈꯥꯗ ꯑꯃꯨꯛ ꯇꯥꯕꯁꯦ ꯀꯔꯤꯔꯥ ꯍꯥꯏꯔꯒ, the Governor in Council ꯍꯥꯏ, set aside the sentences of death passed to ꯂꯨꯡꯄꯥꯎ, ꯂꯨꯡꯇꯣꯡ, ꯉꯁꯥꯏꯒꯤ ꯃꯤ ꯃꯉꯥꯗꯨꯅꯤꯀꯣ꯫ ꯂꯥꯁꯇ ꯃꯣꯏꯗꯤ ꯑꯁꯥꯏꯠ ꯇꯧꯈ꯭ꯔꯦ꯫ ꯑꯗꯨꯕꯨ ꯀꯔꯤ ꯍꯥꯏꯌꯦ? Directs that they suffer transportation for life ꯍꯥꯏꯅ ꯑꯃꯨꯛ ꯊꯦꯠꯆꯜꯂꯝꯃꯦ꯫ And at the next sentence, every effort should be made to arrest the accused Gaidinliu, who is absconding. ꯉꯁꯥꯏ ꯍꯥꯏꯕ ꯔꯥꯅꯤ ꯒꯥꯏꯗꯤꯟꯂꯤꯎꯒ ꯑꯁꯤꯗꯤ ꯇꯣꯉꯥꯟꯕ꯭ꯔꯥ ꯍꯥꯏꯅ ꯂꯧꯏ꯫ ꯑꯩꯅ ꯁꯤ ꯄ꯭ꯔꯣꯗ꯭ꯌꯨꯁ ꯇꯧꯕ ꯃꯔꯝꯗꯤ ꯀꯔꯤꯒꯤꯔꯥ ꯍꯥꯏꯔꯒ, 13/6ꯇꯗꯤ ꯏꯚꯤꯗꯦꯟꯁ ꯂꯩꯇꯦ ꯍꯥꯏꯔꯦ꯫ On the same date, death sentence pass ꯇꯧꯋꯦ꯫ ꯀꯅꯥꯅ ꯇꯧꯋꯦ ꯍꯥꯏꯔꯒ, Governor in Council. And today we are here, 94 years ꯁꯨꯕꯁꯤ. He fought with the mighty British Empire, the document says. ꯑꯗꯨꯒ ꯁꯦꯂꯦꯕ꯭ꯔꯦꯠ ꯇꯧꯕꯗꯤ only the Zeliangrong people. Next time, my humble request, as a Secretary General of the Yelhomi, the Haomi, all ethnic groupꯀꯤ leader ꯃꯌꯥꯝꯁꯤꯁꯨ ꯏꯟꯚꯥꯏꯠ ꯇꯧꯕꯤꯌꯣ ꯍꯥꯏꯅ ꯔꯤꯀ꯭ꯋꯦꯁ ꯇꯧꯕꯅꯤ꯫ I think you all will agree because Jadonang is not only for the Nagas. He fought against the mighty British Empire for the Nagas, for Manipur, for the Yelhomis. Thank you. ꯊꯥꯒꯠꯆꯔꯤ, ꯁꯥꯔ PCC Secretary General, Federation. General Secretary, Federation ꯍꯥꯎꯃꯤ꯫ ꯍꯥꯏꯔꯤꯕ ꯃꯍꯥꯛꯅ ꯖꯥꯗꯣꯅꯪꯒꯤ ꯃꯔꯝꯗ ꯋꯤꯠ ꯗꯣꯀꯨꯃꯦꯟ ꯁꯨꯒꯥꯏꯅ ꯍꯥꯏꯕꯤꯕꯒꯤꯗꯃꯛꯇ ꯊꯥꯒꯠꯆꯔꯤ꯫ ꯍꯧꯖꯤꯛꯇꯤ ꯄ꯭ꯔꯣꯒ꯭ꯔꯥꯝꯁꯦ ꯁ꯭ꯂꯥꯏꯠꯂꯤ ꯆꯦꯟꯖ ꯇꯧꯗꯣꯔꯦ꯫ ꯍꯥꯏꯔꯤꯕ ꯏꯀꯥꯏ ꯈꯨꯝꯅꯔꯕ ꯁ꯭ꯔꯤ ꯑꯦꯟ ꯔꯥꯖꯦꯟꯗ꯭ꯔꯣ, ꯁꯣꯁꯦꯜ ꯋꯥꯔꯀꯔ, ꯃꯍꯥꯛꯄꯨꯁꯨ ꯋꯥꯍꯩ ꯈꯔ ꯉꯥꯡꯕꯤꯅꯕ ꯃꯇꯝ ꯄꯤꯖꯔꯤ꯫ ꯑꯍꯥꯟꯕꯗ ꯑꯩ ꯂꯝꯗꯝ ꯑꯁꯤꯕꯨ ꯀꯣꯟꯕꯤꯔꯤꯕ ꯏꯁꯣꯔꯕꯨ ꯉꯁꯤ ꯑꯩꯒꯤ 94ꯔꯛ ꯁꯨꯕ ꯂꯩꯈꯤꯗ꯭ꯔꯕ ꯑꯊꯧꯕ ꯍꯦꯄꯣ ꯖꯗꯨꯅꯥꯡꯒꯤ ꯃꯥꯒꯤ ꯃꯄꯣꯛ ꯅꯨꯃꯤꯠ ꯑꯁꯤꯗ ꯑꯩꯈꯣꯏ ꯃꯌꯥꯝ ꯑꯃꯨꯛ ꯑꯊꯧꯕꯁꯤꯕꯨ ꯑꯁꯣꯏ ꯑꯉꯥꯝ ꯌꯥꯎꯍꯟꯕꯤꯗꯅ ꯑꯩꯈꯣꯏ ꯑꯃꯨꯛ ꯎꯅꯕ ꯐꯪꯍꯟꯕ, ꯃꯍꯥꯛꯀꯤ ꯋꯥꯈꯜꯂꯣꯟꯗ ꯑꯩꯈꯣꯏ ꯑꯃꯨꯛ ꯀꯥꯟꯅ ꯊꯦꯡꯅꯕ ꯐꯪꯍꯟꯕꯤꯕ ꯑꯁꯤꯒꯤꯗꯃꯛꯇ ꯏꯁꯣꯔꯕꯨ ꯑꯩ ꯏꯍꯥꯟ ꯍꯥꯟꯕꯗ ꯑꯩ ꯊꯥꯒꯠꯆꯔꯤ꯫ ꯑꯗꯨꯒ ꯉꯁꯤꯒꯤ ꯌꯥꯝꯅ ꯅꯨꯡꯁꯤꯔꯕ ꯑꯊꯧꯕꯁꯤꯒꯤ ꯅꯤꯡꯁꯤꯡ ꯅꯨꯃꯤꯠꯁꯤꯒꯤ ꯑꯩꯒꯤ ꯗꯥꯏꯁꯇ ꯂꯦꯡꯁꯤꯟꯕꯤꯔꯤꯕ ꯑꯩꯒꯤ ꯃꯤꯡ ꯑꯣꯏꯅ ꯑꯃꯃꯝꯇ ꯄꯟꯗ꯭ꯔꯒꯁꯨ ꯑꯍꯜ ꯈꯨꯗꯤꯡꯃꯛ, ꯑꯩꯒꯤ ꯏꯃꯥ, ꯑꯗꯨꯒ ꯂꯥꯛꯄꯤꯔꯤꯕ ꯑꯇꯣꯞꯄ ꯑꯩꯒꯤ ꯀꯝꯃꯨꯅꯤꯇꯤ ꯇꯣꯉꯥꯟ ꯇꯣꯉꯥꯟꯕꯁꯤꯡꯒꯤ ꯑꯩꯒꯤ ꯃꯔꯨꯞ ꯃꯄꯥꯡ, ꯑꯗꯨꯒ ꯏꯃꯥ ꯏꯕꯦꯟ, ꯏꯆꯜ ꯏꯆꯦ ꯈꯨꯗꯤꯡꯃꯛ ꯑꯩꯒꯤ ꯃꯥꯏꯀꯩꯗꯒꯤ ꯑꯩ ꯊꯥꯒꯠꯄ ꯑꯩ ꯐꯣꯡꯗꯣꯛꯆꯔꯤ꯫ ꯉꯁꯤꯁꯦ ꯉꯁꯥꯏ ꯑꯩꯒꯤ ꯇꯥꯡꯈꯨꯜ ꯏꯆꯤꯟ ꯏꯅꯥꯎ ꯑꯃꯅ, ꯁꯤꯗꯤ ꯑꯣꯟꯂꯤ ꯖꯂꯤꯔꯣꯡ ꯈꯛꯀꯤ ꯅꯠꯇꯦ, ꯅꯥꯒꯥ ꯈꯛꯀꯤ ꯅꯠꯇꯦ, ꯑꯣꯜ ꯃꯅꯤꯄꯨꯔꯒꯤꯅꯤ, ꯌꯥꯝ ꯃꯌꯦꯛ ꯁꯦꯡꯅ ꯊꯝꯕꯤꯔꯝꯃꯤ꯫ ꯃꯃꯥꯡꯗ ꯑꯣꯖꯥ, ꯑꯩꯈꯣꯏ ꯄꯨꯟꯅ ꯄꯨꯟꯅ ꯌꯥꯝꯅ ꯅꯨꯡꯁꯤꯕ ꯋꯥꯔꯤꯅꯤ꯫ ꯑꯩꯒꯤ ꯑꯣꯖꯥ ꯁꯅꯥꯖꯥꯎꯕ ꯃꯅꯤꯡꯗ ꯐꯝꯃꯒ ꯂꯩꯔꯦ, ꯑꯩꯒꯤ ꯑꯣꯖꯥ ꯆꯟꯗ꯭ꯔ ꯈꯣꯏ꯫ ꯉꯁꯤꯒꯤ ꯊꯥꯛꯁꯤ ꯌꯧꯔꯛꯅꯕ ꯍꯣꯠꯅꯕꯗ ꯈ꯭ꯋꯥꯏꯗꯒꯤ ꯃꯥꯡ ꯊꯥꯔꯒ ꯆꯦꯜꯂꯛꯄ ꯅꯨꯄꯥ ꯑꯃꯅꯤ, ꯃꯅꯤꯡꯗ ꯃꯔꯛꯇ ꯐꯝ ꯂꯩꯔꯝꯃꯦ, ꯉꯁꯥꯏꯈꯩ ꯎꯗꯦ꯫ ꯑꯍꯟ ꯃꯌꯥꯝ ꯑꯃ ꯎꯗ꯭ꯔꯦ, ꯂꯥꯏ ꯎꯠꯈꯤꯕꯁꯨ ꯌꯥꯎꯈ꯭ꯔꯦ꯫ ꯑꯩ ꯏꯁꯥꯃꯛ ꯃꯇꯝꯗꯨꯗ ꯑꯩꯈꯣꯏꯒꯤ ꯁꯤꯟ ꯇꯤꯚꯤ, ISTV ꯊꯣꯛꯇ꯭ꯔꯤ, ꯁꯤꯟ ꯇꯤꯚꯤ ꯍꯥꯏꯅ ꯂꯩ꯫ ꯈꯔꯈꯨꯂꯣꯡꯒꯤ ꯑꯩꯈꯣꯏꯒꯤ ꯑꯣꯐꯤꯁꯇꯨꯗ, ꯄꯤꯛꯈ꯭ꯔꯕ ꯑꯣꯐꯤꯁꯇꯨꯗ ꯑꯩꯈꯣꯏꯒꯤ ꯖꯂꯤꯔꯣꯡ ꯌꯨꯅꯤꯌꯟꯅ ꯍꯥꯏꯔꯤꯕ ꯑꯩꯒꯤ ꯑꯊꯧꯕ ꯍꯦꯄꯣ ꯖꯗꯨꯅꯥꯟ, ꯑꯗꯨꯒ ꯉꯁꯤꯗꯤ ꯑꯃꯨꯛꯀ ꯑꯩꯒꯤ ꯄꯨꯛꯅꯤꯡ ꯅꯨꯡꯁꯤꯕꯁꯤ ꯃꯍꯥꯛꯀ ꯄꯨꯟꯅ ꯂꯩꯃꯤꯟꯅꯈꯤꯗꯕ ꯃꯤꯑꯣꯏ ꯈꯔꯒꯤ ꯑꯃꯨꯛ ꯑꯩ ꯅꯧꯍꯧꯅ ꯉꯁꯤ ꯑꯃꯨꯛ ꯑꯩ ꯃꯤꯡ ꯇꯥꯕ ꯐꯪꯖꯩ꯫ ꯑꯁꯤꯁꯨ ꯑꯩꯒꯤ ꯌꯥꯝꯅ ꯀꯔꯤ ꯍꯥꯏꯇꯥꯔꯦ, ꯉꯁꯤꯁꯦ ꯑꯩꯒꯤ ꯅꯨꯡꯉꯥꯏꯖꯕ꯫ ꯃꯔꯝꯗꯤ ꯀꯔꯤꯒꯤꯅꯣ ꯀꯥꯟꯗ ꯑꯩꯈꯣꯏꯒꯤ ꯄꯨꯋꯥꯔꯤ ꯍꯤꯁꯇ꯭ꯔꯤꯁꯦ ꯅꯩꯅꯍꯜꯂꯝꯗꯕꯅ ꯃꯔꯝ ꯑꯣꯏꯔꯀꯥꯟꯗ ꯑꯩꯈꯣꯏꯁꯤ ꯄꯨꯟꯅ ꯂꯩꯃꯤꯟꯅꯕ ꯑꯣꯏꯔꯒꯁꯨ ꯂꯥꯞꯅꯕꯗꯧꯅ ꯑꯃꯈꯛ ꯎꯅꯍꯜꯂꯤꯁꯦ ꯀꯔꯤꯒꯤꯅꯣ ꯀꯥꯟꯗ ꯑꯩꯈꯣꯏꯒꯤ ꯄꯨꯋꯥꯔꯤ, ꯑꯩꯈꯣꯏꯒꯤ ꯍꯤꯁꯇ꯭ꯔꯤꯁꯦ ꯑꯩꯈꯣꯏ ꯅꯩꯅꯍꯧꯗꯕ꯫ ꯑꯗꯣ ꯉꯁꯤꯗꯤ ꯑꯩꯈꯣꯏꯅ ꯖꯗꯣꯅꯥꯟꯒꯤ ꯅꯩꯅꯔꯀꯥꯟꯗ ꯊꯣꯛꯂꯛꯑꯀꯥꯟꯗ ꯃꯥꯒ ꯆꯠꯃꯤꯟꯅꯈꯤꯕ ꯃꯉꯥ ꯅꯠꯇ꯭ꯔꯒ ꯇꯔꯦꯠ ꯍꯥꯏꯕ ꯑꯃ ꯑꯃꯨꯛ ꯂꯥꯛꯑꯦ꯫ ꯃꯈꯣꯏꯁꯤꯁꯨ ꯑꯩꯈꯣꯏꯅ ꯅꯤꯡꯁꯤꯡꯗꯕ ꯌꯥꯔꯣꯏ꯫ ꯃꯈꯣꯏꯒꯤ ꯃꯤꯇꯝꯁꯨ ꯑꯩꯈꯣꯏ ꯑꯃꯨꯛ ꯁꯦꯝꯅꯕ ꯍꯣꯠꯅꯃꯤꯟꯅꯕ ꯇꯥꯕꯅꯤ꯫ ꯃꯈꯣꯏꯁꯨ ꯑꯊꯧꯕꯅꯤ꯫ ꯑꯗꯣ ꯑꯩꯅ ꯌꯥꯝꯅ ꯅꯨꯡꯁꯤꯕꯁꯦ ꯀꯩꯅꯣ ꯍꯥꯏꯀꯥꯟꯗ, ꯃꯇꯝ ꯑꯃ ꯑꯩꯈꯣꯏꯒꯤ ꯖꯦꯂꯤꯌꯥꯡꯔꯣꯡ ꯌꯨꯅꯤꯌꯟꯒꯤ ꯑꯣꯐꯤꯁ ꯈꯨꯂꯣꯡꯒꯤꯁꯤꯗ ꯑꯩꯈꯣꯏ ꯃꯤ 10-20 ꯈꯛ ꯇꯧꯔꯒ ꯐꯣꯇꯣ ꯑꯃ ꯇꯧꯔꯒ, ꯍꯦꯄꯣꯛ ꯖꯥꯗꯣꯅꯥꯡ ꯁꯤꯒꯤ ꯑꯩꯒꯤ ꯂꯦꯡꯁꯤꯟꯕꯤꯔꯤꯕ ꯑꯣꯖꯥ ꯁꯅꯥꯖꯥꯎꯕ ꯈꯣꯏ, ꯑꯣꯖꯥ ꯆꯟꯗ꯭ꯔ ꯈꯣꯏ, ꯃꯌꯥꯝ ꯑꯍꯟꯁꯤꯡꯁꯤ ꯇꯧꯔꯒ ꯇꯧꯔꯝꯕꯅꯤ꯫ ꯑꯗꯨꯗ ꯑꯩ ꯍꯦꯛ ꯂꯥꯛꯄꯗꯒꯤ ꯑꯩꯒ ꯊꯦꯡꯅꯕ ꯌꯥꯝ ꯅꯨꯡꯁꯤ꯫ ꯁꯣꯛꯇꯤ ꯀꯥꯎꯔꯦ, ꯇꯥ ꯁꯅꯥꯖꯥꯎꯕ ꯁꯣꯛ ꯀꯌꯥ ꯑꯣꯏꯒꯅꯤ? ꯀꯥꯎꯔꯦ꯫ ꯁꯤꯟ ꯇꯤꯚꯤ, ISTV ꯊꯣꯛꯇ꯭ꯔꯤ, ꯁꯤꯟ ꯇꯤꯚꯤ ꯂꯩꯕ ꯃꯇꯝꯅꯤ꯫ ꯑꯩ ꯂꯥꯛꯑꯒ ꯑꯩꯈꯣꯏ ꯅ꯭ꯌꯨ ꯀꯃꯣ ꯍꯥꯏꯗꯅ ꯆꯤꯡꯃꯩꯔꯣꯡ ꯑꯋꯥꯡꯗꯒꯤ ꯑꯩ ꯏꯌꯥꯝꯕ ꯑꯣꯖꯥ ꯁꯅꯥꯖꯥꯎꯕꯁꯨ ꯌꯥꯎꯕꯅꯤ꯫ ꯆꯤꯡꯃꯩꯔꯣꯡ ꯑꯋꯥꯡꯗꯒꯤꯅ ꯃꯇꯝꯗꯨꯒꯤ ꯑꯩꯈꯣꯏ ꯑꯥꯔꯝꯁ ꯑꯦꯟ ꯄꯋꯥꯔꯀꯤꯒꯨꯝꯕ ꯑꯗꯨꯒꯨꯝꯕꯒꯤ ꯑꯩꯈꯣꯏ ꯕꯣꯗꯤ ꯑꯃ ꯁꯦꯝꯃꯒ ꯆꯤꯡꯃꯩꯔꯣꯡ ꯑꯋꯥꯡꯗꯒꯤ ꯕꯣꯗꯤ ꯑꯃꯈꯛ ꯂꯩꯔꯝꯕꯅꯤ꯫ ꯃꯇꯝꯗ ꯑꯩ ꯏꯁꯥ ꯀꯦꯖꯔꯒ ꯂꯥꯛꯑꯒ ꯑꯩꯈꯣꯏꯁꯤ ꯑꯩꯈꯣꯏꯒꯤ ꯖꯦꯂꯤꯌꯥꯡꯔꯣꯡ ꯌꯨꯅꯤꯌꯟ ꯃꯇꯝꯗꯨꯗ ꯂꯨꯄꯥ 10,000 ꯈꯛ ꯍꯥꯞꯄꯒ ꯑꯗꯨꯗꯒꯤ ꯑꯩꯈꯣꯏ ꯄꯨꯟꯕ ꯍꯧꯈꯤꯌꯦ ꯑꯩꯒ ꯑꯩꯈꯣꯏ ꯇꯤꯝ ꯑꯃꯒ꯫ ꯑꯗꯨꯗꯒꯤ ꯑꯩꯈꯣꯏ ꯖꯦꯝ ꯍꯣꯟꯗ ꯊꯣꯛꯑꯦ꯫ ꯑꯩꯈꯣꯏ ꯍꯥꯟꯅ ꯈꯨꯂꯣꯡ ꯑꯣꯐꯤꯁꯇ ꯇꯧꯔꯝꯕꯗꯒꯤ ꯑꯩꯈꯣꯏ ꯖꯦꯝ ꯍꯣꯟ ꯊꯣꯛꯑꯒ ꯖꯦꯝ ꯍꯣꯟꯗ ꯆꯥꯎꯅ ꯑꯃꯨꯛ ꯄꯥꯡꯊꯣꯛꯄ ꯍꯧꯔꯦ꯫ ꯑꯗꯨꯒꯤ ꯃꯇꯝꯗ ꯑꯣꯖꯥ ꯑꯩꯈꯣꯏ ꯃꯩꯇꯩ ꯑꯣꯜ ꯀꯝꯃꯨꯅꯤꯇꯤ ꯌꯥꯎꯔꯒ ꯖꯦꯝ ꯍꯣꯜꯗ ꯑꯩꯈꯣꯏ ꯇꯧꯋꯤꯀꯣ ꯑꯣꯖꯥ ꯁꯅꯥꯖꯥꯎꯕ, ꯆꯥꯎꯅ꯫ ꯑꯣ, ꯑꯗꯨꯃꯥꯏꯅ ꯇꯧꯋꯦ꯫ ꯑꯩꯈꯣꯏ ꯖꯦꯝ ꯍꯣꯜꯗ ꯇꯧꯔꯀꯥꯟꯗ ꯑꯩꯈꯣꯏ ꯆꯥꯎꯅ ꯑꯣꯜ ꯀꯝꯃꯨꯅꯤꯇꯤ ꯇꯧꯔꯀꯥꯟꯗ ꯄꯥꯡꯊꯣꯛꯄꯅꯤ꯫ ꯑꯗꯨꯒꯤ ꯃꯇꯨꯡꯗ ꯃꯥꯒꯤ ꯃꯨꯔꯇꯤꯁꯤꯃ ꯈꯤꯟꯁꯤ ꯍꯥꯏꯕꯒꯤ ꯑꯩꯈꯣꯏ ꯖꯦꯂꯤꯌꯥꯡꯔꯣꯡ ꯌꯨꯅꯤꯌꯟꯒꯤ ꯑꯗꯨ ꯃꯇꯝꯗꯨꯒꯤ ꯒꯣꯔꯃꯦꯟꯒ ꯇꯥꯟꯅꯕ ꯑꯃ ꯂꯥꯛꯑꯦ꯫ ꯑꯗꯨ ꯇꯥꯟꯅꯕ ꯑꯃ ꯂꯥꯛꯄꯗꯒꯤ ꯑꯩꯈꯣꯏ ꯈꯤꯟꯐꯝꯁꯤ ꯑꯩꯈꯣꯏ ꯃꯦꯖꯔ ꯈꯨꯜꯁꯨ ꯌꯦꯡꯉꯝꯃꯤꯀꯣ꯫ ꯁꯤ ꯅꯠꯇꯕꯤꯗ ꯁꯤꯗꯤ ꯀꯣꯟꯅ ꯐꯪꯕꯅꯤ꯫ ꯑꯩꯈꯣꯏ ꯑꯍꯥꯟꯕꯗ ꯃꯦꯖꯔ ꯈꯨꯜ ꯌꯦꯡꯉꯦ, ꯑꯗꯨꯒ ꯁꯤꯒꯤ ꯒꯣꯚꯔꯅꯔ ꯊꯣꯛꯄꯒꯤ ꯃꯃꯥꯡꯁꯦ ꯁꯤꯃꯁꯨ ꯌꯦꯡꯉꯝꯃꯦ ꯑꯩꯈꯣꯏꯅ꯫ ꯑꯗꯨꯒ ꯑꯋꯥꯡ BOCꯒꯤ ꯀꯪꯂꯥꯗꯒꯤ ꯊꯣꯛꯂꯛꯄ ꯒꯦꯠꯁꯦ ꯁꯤꯃꯁꯨ ꯑꯩꯈꯣꯏꯅ ꯌꯦꯡꯉꯝꯃꯦ꯫ ꯂꯥꯁꯇ ꯑꯍꯟꯈꯩꯅ ꯒꯣꯔꯃꯦꯟꯒ ꯐꯝꯃꯤꯟꯅꯈ꯭ꯔꯕ ꯃꯇꯨꯡꯗ ꯁꯤꯒꯤ ꯖꯒꯥꯁꯤꯗ ꯃꯥꯁꯤ ꯊꯧꯔꯤ ꯌꯥꯜꯂꯒ ꯍꯥꯠꯈꯤꯕꯅꯤ ꯍꯥꯏꯕꯁꯤꯗ ꯇꯧꯔꯁꯦꯅ ꯑꯗꯨꯃꯥꯏꯅ ꯗꯤꯁꯥꯏꯠ ꯇꯧꯈꯤꯕ ꯁꯤꯒꯤ ꯄꯣꯠꯁꯤꯗ꯫ ꯁꯤꯗ ꯇꯧꯕ ꯐꯥꯎꯕꯗ ꯑꯩꯈꯣꯏ ꯃꯥꯒꯤ ꯁꯤꯒꯤ ꯃꯤꯇꯝꯁꯦ ꯁꯥꯕ ꯂꯣꯏꯔ ꯐꯥꯎꯕꯗ ꯑꯩꯈꯣꯏ ꯁꯣꯔꯣꯛ ꯃꯄꯥꯟꯁꯤꯗ ꯆꯥꯎꯅ ꯑꯣꯜ ꯀꯝꯃꯨꯅꯤꯇꯤ ꯖꯥꯇꯤ ꯂꯣꯏꯅ ꯁꯨꯔꯒ ꯆꯥꯎꯅ ꯆꯥꯎꯅ ꯒꯣꯔꯃꯦꯟꯒꯤ ꯐꯪꯁꯟ ꯌꯥꯎꯔꯒ ꯆꯥꯎꯅ ꯆꯥꯎꯅ ꯇꯧꯔꯝꯃꯤ꯫ ꯑꯗꯨ ꯃꯅꯨꯡꯗ ꯀꯔꯤ ꯂꯩꯕꯅꯣ ꯆꯍꯤ ꯑꯅꯤ ꯑꯍꯨꯝꯁꯤꯗꯤ ꯑꯩꯈꯣꯏ ꯈꯔ ꯄꯤꯛꯇꯛꯅ ꯑꯃꯈꯛ ꯎꯈꯤ꯫ ꯁꯤꯒꯤꯗꯃꯛꯇ ꯑꯩꯁꯨ ꯋꯥꯔꯧꯒꯦ ꯋꯥꯔꯧꯒꯦꯗꯤ ꯇꯧꯕ ꯂꯩ, ꯋꯥꯗꯤ ꯋꯥꯔꯧꯕꯗꯤ ꯑꯍꯟꯁꯤꯡꯗ, ꯍꯥꯟꯅ ꯋꯥꯃꯤꯟꯅꯔꯛꯄ ꯑꯍꯟꯁꯤꯡꯗ꯫ ꯋꯥꯔꯤꯗꯗꯤ ꯇꯦꯟꯈ꯭ꯔꯕꯅꯤꯀꯣ, ꯑꯩꯈꯣꯏꯅ ꯊꯕꯛ ꯑꯣꯏꯅ ꯇꯧꯔꯛꯄ ꯃꯇꯝꯗꯗꯤ ꯁꯥꯡꯈ꯭ꯔꯕꯅꯤ꯫ ꯑꯗꯒꯤ ꯑꯩ ꯏꯁꯥꯃꯛ ꯑꯩꯈꯣꯏ ꯏꯃꯥꯈꯣꯏ, ꯑꯗꯨꯒ ꯔꯟꯖꯤꯇꯥ ꯈꯣꯏ ꯌꯥꯎꯔꯀꯥꯟꯗ ꯀꯕꯨꯏ ꯃꯥꯗꯔ ꯑꯦꯁꯣꯁꯤꯌꯦꯁꯟꯅꯦ ꯇꯧꯔꯀꯥꯟꯗ ꯑꯩꯈꯣꯏ ꯖꯂꯤꯌꯥꯡꯔꯣꯡ ꯌꯨꯅꯤꯌꯟꯒꯤ ꯁꯥꯇ꯭ꯔꯒꯤ ꯁꯪꯁꯊꯥꯟꯒ ꯇꯧꯔꯒ ꯑꯩꯈꯣꯏ ꯀꯝꯕꯤꯔꯣꯝ ꯆꯠꯂꯀꯥꯟꯗ ꯃꯥꯒꯤ ꯂꯝꯕꯤꯒꯗꯣ ꯀꯥꯔꯒ ꯃꯥꯒꯤ ꯑꯆꯧꯕ ꯃꯣꯡꯐꯝꯗꯣ ꯑꯗꯨꯒꯗꯣ ꯑꯩꯈꯣꯏ ꯁꯦꯝꯒꯠꯅꯕ ꯄ꯭ꯂꯥꯟ ꯇꯧꯔꯝꯃꯤ꯫ ꯁꯦꯝꯒꯠꯅꯕ ꯑꯗꯨꯒꯤ ꯄ꯭ꯂꯥꯟꯁꯦ ꯑꯩꯈꯣꯏ ꯀꯟꯅ ꯇꯧꯔꯤꯉꯩ ꯃꯅꯨꯡꯁꯤꯗ ꯀꯣꯚꯤꯗ ꯂꯥꯛꯈꯤꯕ꯭ꯔꯥ, ꯑꯗꯨꯃꯥꯏꯅ ꯇꯧꯕꯗꯒꯤ ꯏꯔꯥꯡ ꯂꯥꯛꯄꯗꯒꯤ ꯑꯩꯈꯣꯏꯒꯤ ꯍꯧꯖꯤꯛ ꯐꯥꯎꯕꯗꯤ ꯑꯩꯈꯣꯏ ꯅꯤꯡꯕꯁꯦ ꯊꯨꯡꯕ ꯉꯝꯗꯦ꯫ ꯁꯨꯃꯥꯏꯅ ꯑꯩꯈꯣꯏꯒꯤ ꯂꯩꯈꯤꯕꯅꯤ꯫ ꯑꯩꯒꯤ ꯁꯤꯒꯤ ꯋꯥꯔꯤ ꯑꯗꯨ ꯉꯁꯥꯏ ꯑꯩꯒꯤ ꯇꯥꯡꯈꯨꯜ ꯑꯃꯅ, ꯇꯥꯡꯈꯨꯜꯁꯤꯗꯤ ꯏꯌꯥꯝꯕꯅꯤꯀꯣ, ꯃꯤꯡ ꯄꯟꯕꯗꯤ ꯅꯨꯡꯉꯥꯏꯇ꯭ꯔꯦ, ꯁꯤꯗꯗꯤ ꯇꯥꯡꯈꯨꯜ ꯄꯜꯂꯒꯦꯕꯀꯣ꯫ ꯑꯩꯒꯤ ꯏꯌꯥꯝꯕ ꯇꯥꯡꯈꯨꯜꯅ ꯇꯥꯛꯄꯤꯔꯝꯕꯗꯣ, ꯃꯊꯪꯗꯒꯤꯗꯤ ꯑꯩꯅ ꯁꯨꯝ ꯄꯥꯝꯕꯗ ꯁꯦꯂꯦꯛꯁꯟ ꯀꯃꯤꯇꯤꯗ ꯑꯩꯈꯣꯏꯒꯤ ꯁꯥꯏꯠꯇꯒꯤꯁꯨ ꯈꯔ ꯌꯥꯎꯔꯕ, ꯑꯗꯨꯒ ꯑꯩꯈꯣꯏꯒꯤ ꯏꯌꯥꯝꯕ ꯑꯩꯈꯣꯏꯒꯤ ꯍꯧꯃꯤꯒꯤ ꯁꯥꯏꯠꯇꯒꯤꯁꯨ ꯑꯃꯅꯤ ꯌꯥꯎꯔꯀꯥꯟꯗꯀꯣ, ꯈꯔ ꯆꯥꯎꯅ ꯑꯗꯨ ꯂꯥꯟꯁꯦ ꯂꯥꯛꯈꯤꯕꯒꯤ ꯇꯧꯕꯅꯦ꯫ ꯑꯩꯈꯣꯏꯅ ꯄ꯭ꯔꯣꯄꯣꯖꯦꯜ ꯑꯃ ꯇꯧꯕꯗꯤ ꯁꯤꯒꯤ ꯃꯅꯤꯡꯒꯤ ꯂꯝꯄꯥꯛꯁꯦ, ꯁꯤꯒꯤ ꯂꯩꯔꯤꯕ ꯖꯒꯥꯁꯦ ꯀꯩꯁꯨ ꯂꯩꯇꯦꯗꯅꯀꯣ꯫ ꯑꯗꯨꯅ ꯁꯤꯗꯩꯁꯤꯗ ꯍꯣꯜ ꯑꯃ ꯑꯩꯈꯣꯏ ꯒꯣꯔꯃꯦꯟꯗ ꯇꯛꯅꯔꯒ ꯍꯣꯜ ꯑꯃ ꯁꯥꯔꯒꯗꯤ ꯁꯤꯒꯤ ꯄꯥꯝꯕꯤ ꯃꯌꯥꯝꯁꯦ ꯂꯣꯏ ꯌꯥꯟꯊꯠ ꯂꯩꯔꯦ꯫ ꯑꯩ ꯅꯨꯡꯉꯥꯏꯇꯕꯅꯤ ꯉꯁꯥꯏ ꯆꯪꯉꯛꯄꯗ꯫ ꯃꯌꯥꯝ ꯐꯝꯕꯒꯤꯗꯤ ꯅꯨꯡꯉꯥꯏꯔꯦ, ꯄꯥꯝꯕꯤꯒꯤ ꯐꯖꯕꯗꯨꯗꯤ ꯃꯥꯡꯉꯦꯀꯣ ꯉꯁꯤꯁꯦ꯫ ꯑꯗꯨꯅ ꯁꯤꯒꯤ ꯃꯅꯤꯡꯁꯦ ꯑꯩꯈꯣꯏ ꯒꯣꯔꯃꯦꯟꯗ ꯇꯛꯅꯔꯒ ꯁꯤꯗ ꯂꯧꯔꯒ ꯍꯣꯜ ꯑꯃ ꯁꯥꯔꯒꯗꯤ ꯅ ꯁꯣꯝꯗ ꯃꯤ ꯐꯝꯃꯒ ꯐꯪꯁꯟꯁꯦ ꯑꯥꯗꯒꯤ ꯁꯨꯃꯥꯏꯅ, ꯑꯗꯒꯤ ꯑꯦꯅꯤ ꯑꯩꯈꯣꯏ ꯁꯦꯝꯕ ꯌꯥꯏꯕꯀꯣ꯫ ꯑꯗꯨꯃꯥꯏꯅ ꯑꯩꯈꯣꯏ ꯃꯃꯥꯡꯗ ꯑꯩꯈꯣꯏ ꯈꯟꯅꯖꯕ ꯂꯩꯕꯅꯤ, ꯄ꯭ꯔꯣꯄꯣꯖꯦꯜ ꯇꯧꯔꯀꯥꯟꯗ꯫ ꯑꯗꯨ ꯂꯥꯟ ꯊꯣꯛꯈ꯭ꯔꯦ, ꯂꯥꯛꯈꯤ꯫ ꯁꯤ ꯑꯣꯏꯔꯒ ꯑꯩꯈꯣꯏꯒꯤ ꯂꯥꯟꯁꯤꯅꯁꯨ ꯆꯍꯤ 2 ꯐꯥꯔꯦꯅꯀꯣ, ꯁꯤꯅꯁꯨ ꯈꯤꯇꯪ ꯄꯤꯛꯁꯟꯕ꯭ꯔꯥ, ꯃꯥ ꯇꯥꯁꯟꯖꯧꯕꯀꯣ, ꯑꯗꯨ ꯑꯣꯏꯒꯅꯤꯅ ꯈꯜꯂꯤ꯫ ꯑꯗꯨꯅ ꯍꯧꯖꯤꯛꯀꯤ ꯑꯩꯈꯣꯏꯒꯤ ꯑꯩꯒꯤ ꯇꯥꯡꯈꯨꯜꯅ ꯊꯝꯕꯤꯔꯝꯕꯗꯣ, ꯃꯊꯪꯗꯒꯤꯗꯤ ꯁꯦꯂꯦꯛꯁꯟ ꯀꯃꯤꯇꯤ ꯑꯩꯈꯣꯏ ꯂꯣꯏꯅ ꯂꯩꯕꯅꯤ꯫ ꯑꯩꯅ ꯄꯨꯜꯂꯛꯏꯁꯤꯗꯤ, ꯖꯂꯤꯌꯥꯡꯔꯣꯡ ꯑꯩꯅ ꯄꯨꯜꯂꯛꯏꯁꯤꯗꯤ ꯀꯨꯏꯔꯦ꯫ ꯅꯦꯁꯅꯦꯜ ꯍꯥꯏꯋꯦꯒꯤ ꯃꯇꯥꯡ 2013 ꯍꯥꯏꯋꯦ ꯆꯠꯄ ꯌꯥꯗꯕ ꯃꯇꯥꯡꯗꯣ ꯏꯃꯥꯈꯣꯏ ꯑꯩꯈꯣꯏ ꯆꯠꯂꯒ ꯅ꯭ꯌꯨ ꯀꯝꯐꯨꯗꯥꯏ ꯇꯧꯔꯒ ꯃꯗꯨꯗꯒꯤ ꯂꯝꯕꯤ ꯀꯔꯤꯒꯤ BRT ꯑꯃ ꯇꯧꯗꯕꯅꯣ ꯍꯥꯏꯕꯒꯤ ꯌꯥꯝꯅ ꯑꯆꯧꯕ ꯖꯦꯅꯔꯦꯜ ꯕꯣꯗꯤ ꯂꯥꯛꯑꯝꯃꯤꯅꯦ꯫ ꯑꯗꯨꯅ ꯖꯥꯗꯨꯔꯥꯡ ꯌꯥꯝ ꯅꯨꯡꯁꯤꯕ ꯑꯦꯛꯁꯤꯗꯦꯟ ꯂꯩꯈꯤꯗꯅ ꯀꯣ, ꯑꯦꯛꯁꯤꯗꯦꯟꯗꯨꯒꯤ ꯑꯩꯈꯣꯏꯁꯦ ꯈꯔ ꯀꯤꯔꯒ ꯈꯤꯇꯪ ꯋꯥꯈꯜ ꯄꯤꯛꯑꯒ ꯂꯩꯔꯝꯃꯅꯤ ꯃꯌꯥꯝꯁꯦ꯫ ꯑꯗ ꯑꯩꯈꯣꯏ ꯂꯥꯛꯑꯒ ꯀꯔꯤꯒꯤ ꯋꯥꯈꯜ ꯄꯤꯛꯀꯗꯕꯅꯣ? ꯑꯦꯛꯁꯤꯗꯦꯟꯗꯤ ꯑꯦꯛꯁꯤꯗꯦꯟꯅꯤ, ꯐ꯭ꯔꯤꯗꯝ ꯐꯥꯏꯇꯔꯅ ꯇꯣꯉꯥꯜꯂꯦ ꯍꯥꯏꯗꯅ ꯑꯩꯈꯣꯏ ꯆꯥꯎꯅ ꯇꯧꯒꯗꯕꯅꯤ ꯍꯥꯏꯗꯅ ꯁꯨꯃꯥꯏꯅ ꯑꯩꯈꯣꯏ ꯂꯥꯛꯑꯒ ꯉꯁꯤꯒꯤ ꯊꯥꯛꯁꯤ ꯑꯍꯜ ꯏꯕꯨꯡꯉꯣ ꯃꯃꯥꯡꯗ ꯊꯣꯛꯄꯤꯔꯝꯃꯣ ꯍꯣꯠꯅꯕꯗꯗꯤ ꯒꯣꯔꯃꯦꯟ ꯁꯝꯅꯔꯒ ꯁꯤ ꯌꯧꯈꯤꯕꯅꯤ꯫ ꯑꯗꯨꯅ ꯃꯈꯥ ꯇꯥꯔꯛꯄꯗ ꯑꯩ ꯀꯩꯁꯨ ꯍꯥꯏꯅꯤꯡꯉꯥꯏ ꯂꯩꯇꯦ꯫ ꯁꯤꯈꯛ ꯑꯩ ꯇꯝꯖꯅꯤꯡꯕꯅꯤ꯫ ꯃꯌꯥꯝꯅ ꯉꯥꯏꯍꯥꯛ ꯑꯩꯉꯣꯟꯗ ꯁꯤꯒꯤ ꯈꯨꯗꯣꯡꯆꯥꯕ ꯑꯃ ꯄꯤꯕꯁꯦ ꯌꯥꯝ ꯅꯨꯡꯉꯥꯏ꯫ ꯈꯪꯗꯕ ꯃꯌꯥꯝꯁꯨ ꯈꯪꯃꯤꯟꯅꯔꯦ ꯀꯣ꯫ ꯑꯩꯒꯤ ꯈꯤꯇꯪ ꯐꯣꯡꯗꯣꯛꯆꯕꯁꯨ ꯅꯨꯡꯉꯥꯏꯔꯦ꯫ ꯑꯗꯨꯒ ꯑꯍꯜ ꯃꯌꯥꯝ ꯑꯃꯗꯤ ꯉꯁꯤꯁꯦ ꯎꯕ ꯐꯪꯗꯦ꯫ ꯑꯗꯨꯒ ꯑꯃꯅ ꯑꯌꯤꯡꯕꯗ ꯉꯁꯤ ꯑꯃ ꯃꯥꯒꯤ ꯍꯥꯡꯕꯗꯣ ꯑꯗꯨꯒꯤ ꯑꯌꯥꯝꯕ ꯑꯗꯨꯅ ꯃꯔꯝ ꯑꯣꯏꯔꯒ ꯉꯁꯤ ꯑꯩꯈꯣꯏꯒꯤ ꯃꯔꯨꯑꯣꯏꯕ ꯃꯃꯥꯡꯗ ꯋꯥꯕꯤꯔꯝꯕ ꯑꯍꯟ ꯈꯔ ꯎꯗꯦ꯫ ꯑꯗꯨ ꯌꯥꯔꯒꯗꯤ ꯃꯈꯣꯏꯁꯤꯁꯨ ꯑꯩꯈꯣꯏꯒꯤ ꯂꯣꯏꯅ ꯑꯩꯈꯣꯏꯒꯤ ꯔꯦꯁꯇꯣꯔꯥꯟꯗ ꯇꯧꯁꯤꯟꯕꯤꯔꯒ ꯇꯧꯗꯦ ꯍꯥꯏꯕ ꯅꯠꯇꯦꯀꯣ꯫ ꯃꯈꯣꯏꯁꯤ ꯋꯥꯅ ꯇꯧꯔꯛꯈꯤꯕ ꯃꯤꯁꯤꯡꯗꯨꯗꯤ ꯁꯤꯒꯨꯝꯕ ꯐꯪꯁꯟꯁꯤꯗ ꯑꯩꯈꯣꯏ ꯑꯃ ꯇꯧꯔꯁꯨ ꯂꯩ ꯀꯣ꯫ ꯃꯈꯣꯏ ꯑꯣꯏꯔꯒ ꯉꯁꯤ ꯃꯌꯥꯝꯅ ꯑꯩꯈꯣꯏꯒꯤ ꯐ꯭ꯔꯤꯗꯝ ꯐꯥꯏꯇꯔ ꯈꯪꯉꯝꯗꯕ ꯍꯤꯁꯇ꯭ꯔꯤ ꯄꯨꯋꯥꯔꯤ ꯃꯌꯥꯝ ꯑꯩꯈꯣꯏ ꯈꯪꯉꯤꯕꯅꯦꯕ꯫ ꯄꯨꯋꯥꯔꯤ ꯈꯪꯕꯗꯒꯤꯅꯦꯕ ꯑꯩꯁꯨ ꯂꯥꯛꯑꯒ ꯋꯥ ꯉꯥꯡꯉꯤꯁꯦ꯫ ꯄꯨꯋꯥꯔꯤ ꯈꯪꯕꯗꯒꯤꯅꯦꯕ ꯇꯥꯡꯈꯨꯜ ꯑꯃ ꯂꯥꯛꯑꯒ ꯑꯣꯟꯂꯤ ꯅꯥꯒꯥ ꯈꯛꯀꯤ ꯅꯠꯇꯦ, ꯑꯣꯜ ꯃꯅꯤꯄꯨꯔꯒꯤꯅꯦꯅ ꯇꯥꯡꯈꯨꯜ ꯑꯃꯅ ꯂꯥꯎꯔꯤꯁꯦ ꯅꯠꯇ꯭ꯔꯥ? ꯄꯨꯋꯥꯔꯤꯗꯣ ꯊꯣꯛꯂꯛꯄꯅꯦꯕ꯫ ꯑꯗꯨꯗꯤ ꯑꯩꯈꯣꯏ ꯑꯃꯈꯛꯇ ꯑꯣꯏꯗꯅ꯫ ꯑꯗꯨꯅ ꯁꯨꯃꯥꯏꯅ ꯑꯃꯨꯛ ꯍꯦꯟꯅ ꯃꯊꯪ ꯂꯥꯛꯄꯗꯒꯤꯗꯤ ꯐꯖꯅ ꯏꯔꯥꯡꯁꯤꯁꯨ ꯏꯪ ꯆꯠꯄ ꯁꯥꯟꯇꯤ ꯂꯩꯕ ꯑꯣꯏꯁꯅꯨ ꯀꯣ꯫ ꯁꯤꯗꯩꯁꯤꯗ ꯅꯨꯡꯉꯥꯏꯇꯕꯁꯦ ꯑꯩꯈꯣꯏ ꯌꯦꯜꯍꯧꯃꯤ ꯃꯁꯦꯟꯁꯦ ꯍꯧꯖꯤꯛꯇ ꯌꯦꯜꯍꯧꯃꯤꯅꯤꯒ ꯍꯥꯏꯔꯛꯄꯁꯦ ꯀꯔꯤꯒꯤꯅꯣ ꯍꯥꯏꯔꯀꯥꯟꯗ ꯑꯩꯈꯣꯏꯒꯤ ꯄꯨꯋꯥꯔꯤ ꯍꯤꯁꯇ꯭ꯔꯤꯁꯦ ꯑꯩꯈꯣꯏꯗ ꯇꯝꯕꯤꯔꯝꯗꯕꯒꯤ ꯇꯥꯛꯄꯤꯔꯝꯗꯕ ꯃꯔꯛꯁꯤꯗ ꯇꯥꯡꯈꯨꯜ ꯃꯌꯥꯝ ꯑꯃꯅ ꯍꯥꯏꯔꯦ, ꯃꯣꯏꯅ ꯎꯈ꯭ꯔꯨꯜꯂꯣꯝꯗ ꯈꯔ ꯂꯥꯞꯅ ꯂꯩꯈ꯭ꯔꯒꯁꯨ ꯑꯩꯈꯣꯏ ꯀꯕꯨꯏ ꯖꯦꯂꯤꯌꯥꯡꯗꯤ ꯍꯧꯖꯤꯛ ꯐꯥꯎꯕꯗ ꯂꯥꯏꯅꯤꯡ ꯑꯩꯈꯣꯏꯒ ꯃꯥꯟꯅꯔꯤꯅ ꯃꯌꯥꯝ ꯑꯃ ꯀꯣ꯫ ꯁꯤꯒꯤ ꯍꯤꯁꯇ꯭ꯔꯤꯁꯦ ꯇꯣꯉꯥꯟꯕꯅꯤ ꯍꯥꯏꯕ ꯌꯥꯒꯗ꯭ꯔꯅꯦꯀꯣ? ꯑꯗꯨꯅ ꯉꯁꯥꯏꯒꯤ ꯅꯨꯡꯁꯤꯠ ꯑꯃꯅ ꯑꯩꯈꯣꯏꯒꯤ ꯍꯨꯝꯃꯒ ꯑꯗꯨꯒꯨꯝꯕꯁꯦ ꯑꯩꯈꯣꯏ ꯃꯅꯨꯡꯗ ꯈꯔ ꯐꯝꯃꯀꯥꯟꯗ ꯍꯤꯁꯇ꯭ꯔꯤꯁꯦ ꯈꯔ ꯑꯩꯈꯣꯏ ꯅꯩꯅꯕ, ꯑꯗꯨꯒ ꯑꯉꯥꯡꯁꯤꯡ ꯍꯧꯒꯠꯂꯛꯄ ꯃꯌꯥꯝꯗ ꯁꯦꯂꯦꯕ꯭ꯔꯦꯁꯟꯗꯒ ꯍꯥꯞꯄꯒꯀꯣ, ꯖꯥꯗꯨꯔꯥꯡꯒꯤ, ꯆꯤꯔꯥꯏ ꯊꯪꯒꯥꯜꯒꯤ, ꯃꯌꯥꯡ ꯈꯥꯟꯒꯤꯗꯨꯁꯨ ꯐꯖꯅ ꯑꯩꯈꯣꯏ ꯁꯦꯝꯃꯤꯗꯅꯀꯣ, ꯃꯌꯥꯡ ꯈꯥꯟꯒꯤ ꯊꯪꯒꯥꯜ ꯖꯦꯅꯔꯦꯜꯒꯤ, ꯑꯗꯨ ꯆꯤꯔꯥꯏ ꯊꯪꯒꯥꯜꯒꯤꯁꯨ ꯑꯩꯈꯣꯏ ꯇꯧꯔꯝꯃꯦ꯫ ꯑꯩꯈꯣꯏ ꯅꯣꯡꯃ ꯃꯇꯝ ꯀꯥꯟꯗꯒꯤ ꯄꯥꯛꯀꯗꯣ ꯇꯧꯔꯒ ꯑꯦꯕ꯭ꯔꯤ 13 ꯑꯥꯒꯁ ꯑꯩꯈꯣꯏ ꯑꯥꯗ ꯂꯩꯀꯠꯂꯤꯁꯦ꯫ ꯑꯗꯨꯒ ꯁꯤꯒꯤ ꯑꯩꯈꯣꯏ ꯆꯞ ꯃꯥꯟꯅꯕ ꯑꯩꯈꯣꯏꯅ ꯇꯧꯔꯒ ꯑꯣꯖꯥ ꯁꯟꯖꯥꯎꯕꯁꯦ ꯑꯩꯈꯣꯏꯒꯤ ꯑꯦꯗꯚꯥꯏꯖꯔꯤ ꯑꯣꯏꯔꯒ ꯃꯇꯝꯗꯨꯗ ꯑꯩꯈꯣꯏ ꯃꯣꯏꯒꯤ ꯃꯈꯥꯗ ꯊꯕꯛ ꯇꯧꯔꯛꯄꯅꯤ꯫ ꯑꯗꯨꯅ ꯁꯨꯃꯥꯏꯅ ꯑꯩꯈꯣꯏꯒꯤ ꯍꯤꯁꯇ꯭ꯔꯤꯁꯦ, ꯄꯨꯋꯥꯔꯤꯁꯦ ꯄꯨꯈꯠꯅꯕꯗ ꯑꯩꯈꯣꯏ ꯆꯠꯃꯤꯟꯅꯕ ꯇꯥꯏ꯫ ꯅꯨꯡꯉꯥꯏ꯫ ꯏꯝꯐꯥꯜꯗꯁꯨ ꯑꯃꯨꯛ ꯇꯧꯈ꯭ꯔꯦ꯫ ꯑꯗꯨꯒ ꯑꯩꯉꯣꯟꯗ ꯂꯩꯕꯗꯤ ꯏꯔꯥꯡꯁꯦ ꯈꯔ ꯐꯔꯛꯑꯒꯗꯤ ꯇꯝꯕꯤꯔꯣꯡ ꯃꯥꯒꯤ ꯖꯒꯥꯗꯣ, ꯑꯗꯨ ꯂꯝꯕꯤꯒꯗꯣ ꯌꯥꯝ ꯄ꯭ꯔꯣꯄꯣꯖꯦꯜ ꯇꯧꯋꯦ, ꯁꯤꯗꯗꯤ ꯍꯥꯏꯔꯔꯣꯏ꯫ ꯆꯤꯟꯗꯗꯤ ꯂꯩꯕꯥꯛ ꯌꯥꯝ ꯅꯨꯡꯁꯤꯕ, ꯊꯃꯣꯏꯗꯗꯤ ꯌꯥꯎꯔꯝꯗꯕ ꯃꯤ ꯌꯥꯝ ꯑꯩꯈꯣꯏ ꯃꯅꯤꯄꯨꯔꯗꯁꯨ, ꯇꯥꯡꯈꯨꯜꯗꯁꯨ꯫ ꯀꯣ, ꯉꯥꯡꯉꯝꯕꯗ ꯌꯥꯝ ꯐꯖꯕ꯫ ꯍꯦꯛ ꯊꯣꯛꯈꯤꯕꯒ ꯃꯥꯒꯤ ꯊꯃꯣꯏꯁꯦ ꯀꯩꯅꯣꯝ ꯂꯧꯔꯀꯥꯟꯗ ꯑꯩꯈꯣꯏꯁꯦ ꯍꯦꯛ ꯇꯤꯟꯅꯕ ꯌꯥꯗꯦꯕ꯫ ꯉꯁꯥꯏ ꯑꯩꯅ ꯉꯥꯡꯊꯣꯛꯑꯝꯕꯁꯤꯗꯗꯤ ꯅꯣꯏꯅꯁꯨ ꯈꯜꯂꯝꯒꯅꯤ, "ꯑꯁ, ꯃꯁꯤ ꯅꯨꯄꯥꯁꯦ ꯇꯤꯟꯅꯕ ꯅꯨꯡꯉꯥꯏꯒꯅꯤ"꯫ ꯊꯣꯛꯈ꯭ꯔꯒ ꯑꯩ ꯋꯥꯈꯜ ꯑꯃ ꯈꯟꯕ, ꯇꯤꯟꯅꯕ ꯍꯦꯛꯇ ꯌꯥꯗꯦ ꯑꯩꯈꯣꯏꯁꯦ꯫ ꯃꯥꯒꯤ ꯍꯦꯛꯇ ꯃꯥꯡ ꯊꯥꯔ ꯆꯠꯈꯤꯕ ꯂꯩ꯫ ꯉꯥꯏꯍꯥꯛ ꯅꯨꯡꯉꯥꯏꯕ ꯃꯌꯥꯝ ꯄꯨꯟꯕꯒꯤ, ꯑꯗꯨꯒ ꯑꯩꯈꯣꯏ ꯑꯍꯟꯁꯤꯡꯅ ꯍꯣꯠꯅꯔꯒ ꯉꯁꯤꯒꯤ ꯊꯥꯛꯁꯤ ꯌꯧꯈꯤꯕꯒꯤ ꯋꯥꯔꯤ ꯈꯤꯇꯪ ꯂꯤꯖꯕꯅꯤ꯫ ꯑꯗꯨ ꯃꯈꯥ ꯇꯥꯕꯗꯗꯤ ꯑꯩꯅ ꯉꯁꯥꯏ ꯊꯝꯖꯕꯗꯣ, ꯁꯦꯂꯦꯕ꯭ꯔꯦꯁꯟ ꯀꯃꯤꯇꯤꯗ ꯈꯤꯇꯪ ꯑꯩꯈꯣꯏ ꯑꯃꯅꯤ ꯌꯥꯎꯔꯀꯥꯟꯗ ꯍꯦꯟꯅ ꯆꯥꯎꯅ ꯀꯣ, ꯑꯗꯨꯃꯥꯏꯅ ꯑꯩꯈꯣꯏ ꯄꯥꯡꯊꯣꯛꯃꯤꯟꯅꯕꯒꯤ ꯈꯨꯗꯥꯕꯗꯨ ꯑꯩꯈꯣꯏ ꯈꯟꯅꯒꯗ꯭ꯔꯥ ꯋꯥꯐꯝ, ꯑꯩ ꯑꯁꯤꯃꯨꯛ ꯍꯦꯟꯅ ꯑꯩ ꯈꯨꯔꯨꯝꯖꯕꯒ ꯂꯣꯏꯅꯅ ꯑꯩ ꯃꯇꯥꯡꯁꯤꯗ ꯁꯨꯝ ꯑꯩ ꯈꯨꯔꯨꯝꯖꯔꯤ ꯈꯨꯗꯤꯡꯃꯛ꯫ ꯊꯥꯒꯠꯆꯔꯤ, ꯁꯥꯔ ꯑꯦꯟ ꯔꯥꯖꯦꯟꯗ꯭ꯔꯣꯅꯥꯊ꯫ ꯑꯩꯈꯣꯏ ꯀꯩꯅꯣꯒꯤ ꯄꯥꯔꯛꯀꯤ ꯃꯔꯝꯗ, ꯁꯦꯝꯒꯠꯄ ꯃꯔꯝꯗ ꯃꯥꯅ ꯉꯥꯡꯕꯤꯈꯤꯕ ꯃꯌꯥꯝ, ꯍꯥꯏꯔꯤꯕ ꯍꯟꯗꯛꯁꯦ ꯑꯩꯈꯣꯏ ꯑꯁꯦꯡꯕꯗꯤ ꯑꯩꯈꯣꯏ ꯄ꯭ꯔꯣꯒ꯭ꯔꯥꯝ ꯀꯃꯤꯇꯤꯁꯤ ꯌꯥꯝ ꯆꯥꯎꯅ ꯇꯧꯒꯗꯧꯕꯅꯤ, ꯑꯗꯨꯕꯨ ꯄ꯭ꯔꯖꯦꯟ ꯁꯤꯆꯨꯋꯦꯁꯟꯒꯤ ꯃꯇꯥꯡꯗ ꯌꯥꯝꯅ ꯇꯥꯗꯕ ꯈꯔ ꯂꯩꯕꯗꯒꯤ ꯑꯩꯈꯣꯏꯅ ꯈꯔ ꯃꯅꯨꯡꯗ ꯑꯩꯈꯣꯏ ꯁ꯭ꯇꯦꯆꯨꯒꯤ ꯂꯩꯔꯤꯕ ꯃꯅꯨꯡꯗ ꯑꯩꯈꯣꯏ ꯇꯧꯁꯤ ꯍꯥꯏꯗꯅ ꯑꯩꯈꯣꯏꯒꯤ ꯑꯦꯛꯖꯤꯀ꯭ꯌꯨꯇꯤꯚ ꯃꯤꯇꯤꯡꯗ ꯑꯩꯈꯣꯏ ꯇꯧꯈꯤꯕꯅꯤ꯫ ꯑꯁꯦꯡꯕꯗꯤ ꯄꯥꯛ ꯍꯥꯟꯅꯗꯤ ꯑꯩꯈꯣꯏ ꯃꯄꯥꯟꯗ ꯌꯥꯝ ꯇꯧꯔꯝꯃꯤ, ꯑꯗꯨꯕꯨ ꯍꯟꯗꯛꯇꯤ ꯈꯔ ꯄꯤꯛꯅ ꯂꯩꯕꯅꯤꯅ ꯌꯥꯝ ꯇꯧꯔꯣꯏꯁꯤ ꯍꯥꯏꯅ ꯑꯩꯈꯣꯏ ꯂꯩꯕꯅꯤ꯫ ꯑꯗꯨꯒ ꯑꯩꯈꯣꯏ ꯁꯥꯔ ꯔꯥꯖꯦꯟꯗ꯭ꯔꯣꯅ ꯑꯩꯈꯣꯏ ꯁꯖꯦꯁꯟ ꯑꯦꯗꯚꯥꯏꯁ ꯑꯩꯈꯣꯏ ꯄꯤꯔꯤꯕ ꯑꯩꯈꯣꯏ ꯍꯣꯜꯒꯤꯁꯤ ꯁꯣꯝ ꯁꯥꯏꯠ ꯅꯥꯀꯟꯒꯤꯁꯦ ꯍꯧꯖꯤꯛ ꯑꯩꯈꯣꯏꯅ, ꯑꯩꯅ ꯂꯦꯞꯂꯤꯕ ꯔꯥꯏꯠ ꯁꯥꯏꯠꯀꯤꯁꯤ, ꯃꯁꯤ ꯍꯥꯟꯅꯁꯨ ꯑꯗꯨꯝ ꯑꯩꯈꯣꯏ ꯌꯥꯝꯅ ꯍꯥꯏꯖꯈ꯭ꯔꯕꯅꯤ꯫ ꯃꯁꯤ ꯍꯟꯗꯛ ꯃꯊꯪꯗꯗꯤ ꯃꯁꯤ ꯌꯥꯔꯒꯗꯤ ꯑꯩꯈꯣꯏ ꯍꯣꯜꯁꯤ ꯁꯦꯝꯕꯤꯐꯝ, ꯑꯩꯈꯣꯏ ꯍꯟꯗꯛꯁꯦ ꯑꯩꯈꯣꯏ ꯃꯦꯟ ꯑꯣꯏꯅ ꯑꯩꯈꯣꯏ ꯎꯄꯥꯟ ꯍꯧꯖꯤꯛ ꯀꯛꯊꯠꯂꯤꯕ ꯀꯩꯅꯣꯁꯦ, ꯐꯝꯐꯝꯁꯦ ꯌꯥꯝ ꯃꯑꯣꯡ ꯇꯥꯗꯕ ꯍꯥꯏꯇꯥꯔꯦ꯫ ꯑꯗꯨꯅ ꯍꯟꯗꯛꯁꯦ ꯑꯩꯈꯣꯏ ꯈꯔꯗꯤ ꯑꯩꯈꯣꯏ ꯃꯤꯇꯤꯡ ꯇꯧꯔꯒ ꯈꯤꯇꯪ ꯀꯛꯊꯠꯄ ꯋꯥꯅꯤ꯫ ꯃꯁꯤ ꯑꯁꯦꯡꯕ ꯍꯧꯖꯤꯛ ꯍꯥꯏꯔꯤꯕ ꯑꯩꯈꯣꯏ ꯁꯥꯏꯠ, ꯔꯥꯏꯠ ꯁꯥꯏꯠꯀꯤ ꯀꯩꯅꯣꯒꯤ ꯂꯩꯔꯤꯕ ꯑꯩꯈꯣꯏ ꯖꯒꯥ ꯑꯩꯈꯣꯏ ꯂꯩꯔꯤꯕꯗꯣ, ꯃꯗꯨꯒꯤ ꯃꯐꯝꯗ ꯑꯩꯈꯣꯏ ꯄꯤꯕꯤꯔꯒꯗꯤ ꯌꯥꯝꯅ ꯐꯒꯅꯤ ꯍꯥꯏꯕꯒꯤ ꯑꯩ ꯑꯗꯨꯝ ꯍꯥꯏꯖꯒꯦ꯫ ꯑꯗꯨꯒ ꯁꯥꯔ VCꯅꯁꯨ ꯑꯩꯈꯣꯏ ꯀꯝꯃꯨꯅꯤꯇꯤ ꯃꯌꯥꯝ, ꯌꯦꯜꯍꯧꯃꯤ ꯃꯌꯥꯝ, ꯃꯊꯪꯗꯗꯤ ꯑꯩꯈꯣꯏ ꯆꯥꯎꯅ ꯁꯤꯜꯂꯒ ꯑꯩꯈꯣꯏ ꯄꯨꯟꯅ ꯑꯩꯈꯣꯏ ꯄ꯭ꯔꯣꯒ꯭ꯔꯥꯝ ꯀꯃꯤꯇꯤ, ꯄꯥꯔꯛ ꯀꯃꯤꯇꯤꯒ ꯋꯥꯍꯩꯁꯦ ꯑꯩꯈꯣꯏ ꯇꯥꯃꯤꯟꯅꯔꯒ ꯑꯩꯈꯣꯏ ꯇꯧꯃꯤꯟꯅꯕꯒꯤꯗꯃꯛꯇ ꯑꯩꯈꯣꯏ ꯌꯥꯕ ꯃꯈꯩ ꯇꯧꯒꯦ ꯍꯥꯏꯕꯒꯤ ꯋꯥꯈꯜꯂꯣꯟꯗ ꯑꯩꯈꯣꯏ ꯑꯗꯨꯝ ꯍꯥꯏꯖꯒꯦ꯫ ꯑꯗꯨꯒ ꯃꯊꯪꯗ ꯍꯧꯖꯤꯛꯇꯤ ꯄ꯭ꯔꯣꯒ꯭ꯔꯥꯝ, ꯏꯀꯥꯏ ꯈꯨꯝꯅꯔꯕ ꯁ꯭ꯔꯤ ꯑꯒꯨꯏꯂꯨꯡ ꯒꯥꯡꯃꯩ, ꯒꯦꯁ ꯑꯣꯐ ꯑꯣꯅꯔꯕꯨꯁꯨ ꯋꯥꯍꯩ ꯈꯔ ꯉꯥꯡꯕꯤꯅꯕ ꯃꯇꯝ ꯄꯤꯖꯔꯤ꯫ ꯂꯩꯇ ꯃꯈꯥꯎ ꯑꯀꯥꯏꯗꯦ ꯗꯝꯅ ꯃꯩꯀꯥꯏ ꯄꯥꯎ ꯀꯥꯎ ꯊꯝ ꯀꯣꯏ ꯁꯩꯀꯨꯝꯃꯩ ꯀꯃ ꯄꯥꯎꯖꯝ ꯂꯩꯀꯨꯞꯄꯗ ꯄꯥꯎꯖꯝ ꯄꯥꯡꯊꯣꯛꯄ ꯀꯃꯩ ꯁꯤꯟꯁꯨ ꯇꯝꯖꯝ ꯂꯧꯕ ꯇꯨꯡꯅꯍꯟꯗꯦ ꯃꯩ ꯇꯝꯃꯤ ꯈꯥꯎ ꯇꯥꯕ ꯀꯣꯟꯗꯤ ꯅꯥꯏ ꯊꯣꯡꯀꯨ ꯄ꯭ꯔꯩ ꯇꯨꯡꯗꯦ ꯀꯅꯩ ꯁꯨ ꯃꯈꯥꯎ ꯑꯁꯩ ꯌꯥꯝ ꯐꯪꯁꯟ ꯈꯥꯎ 1994 ꯈꯥꯎ death anniversary of freedom fighter ꯍꯩꯄꯧꯖ ꯗꯣꯝꯅꯥꯏ ꯉꯝꯈꯥꯎ ꯉꯥꯡꯂꯧꯕ ꯃꯥꯏ ꯆꯈꯣꯡ ꯁꯨꯃꯩ ꯗꯥꯏꯁ ꯈꯥꯎ ꯕꯝꯄꯤ ꯂꯥꯔꯧ ꯃꯥꯏ ꯀꯖꯟ ꯁꯥꯀꯣꯡꯅ ꯁꯥꯕ ꯈꯥꯎ ꯑꯦꯛꯁ ꯄ꯭ꯔꯦꯁꯤꯗꯦꯟ ZU ꯄꯔꯥꯎ ꯃꯦꯖꯤꯂꯣꯡ ꯀꯥꯝꯁꯣꯟ ꯇꯥꯏ ꯊꯣꯡꯀꯨ ꯃꯦꯔꯦ ꯀꯖꯥꯎꯅ ꯆꯈꯣꯡ ꯁꯨꯋꯦ꯫ ꯀꯅꯩ ꯁꯨ ꯃꯈꯥꯎ ꯖꯟꯒꯣꯡ ꯀꯃꯩ ꯈꯨꯅꯤꯅ ꯑꯦꯛꯁ ꯄ꯭ꯔꯦꯁꯤꯗꯦꯟ ꯀꯨꯊꯦ ꯖꯦꯂꯤꯌꯥꯡꯔꯣꯡ ꯌꯨꯅꯤꯌꯟ ꯇꯧ ꯀꯃꯩ ꯈꯨꯅꯤꯅ ꯆꯥꯛꯊꯣꯡ ꯂꯩ ꯀꯖꯥꯡꯅ ꯗꯥꯏꯅ ꯇꯨꯡꯀꯨ ꯃꯦꯒꯥ ꯄꯨꯗꯨꯡ ꯊꯦ꯫ ꯀꯊꯨꯝ ꯁꯨꯝ ꯈꯥꯎ ꯑꯀꯥꯏ ꯇꯣꯡ ꯄ꯭ꯔꯦꯁꯤꯗꯦꯟ ZU Zeliangrong ꯌꯨꯅꯤꯌꯟ ꯇꯣꯡ ꯄꯥꯎ ꯊꯥꯏ ꯀꯥꯃꯥꯏ ꯀꯃꯤꯇꯤꯅꯤꯅ ꯆꯥꯛꯊꯣꯡ ꯂꯩ ꯀꯖꯥꯡꯅ ꯇꯨꯡꯀꯨ ꯃꯦꯒꯥ ꯄꯨꯗꯨꯡ ꯊꯦ꯫ ꯀꯅꯤ ꯒꯦꯁ ꯑꯣꯐ ꯑꯣꯅꯔ ꯈꯥꯎ ꯆꯤꯐ ꯒꯦꯁ ꯆꯤꯐ ꯖꯁꯇꯤꯁ ꯁꯨꯅ ꯌꯨꯅꯤꯌꯟ ꯄꯥꯏ ꯖꯦꯂꯤꯌꯥꯡꯔꯣꯡ ꯌꯨꯅꯤꯌꯟ ꯈꯥꯎ ꯄꯥꯎ ꯑꯩꯗꯤ ꯆꯥꯛꯊꯣꯡ ꯂꯩ ꯀꯖꯥꯡꯅ ꯇꯨꯡꯀꯨ ꯁꯨꯗꯨꯡ ꯊꯦ꯫ ꯄꯗꯩ ꯁꯨꯝ ꯈꯥꯎ ꯑꯀꯥꯏ ꯇꯣꯡ ꯑꯁꯩ ꯍꯥꯏ ꯉꯝꯕꯃꯩ ꯐꯦꯗꯔꯦꯁꯟ ꯑꯣꯐ ꯍꯥꯎꯃꯤ ꯁꯦꯀ꯭ꯔꯦꯇꯔꯤ ꯖꯦꯅꯔꯦꯜ ꯄꯥꯎꯖꯟ ꯁꯥꯄꯨꯝ ꯂꯩꯁꯥ ꯈꯥꯎ ꯌꯦꯟꯁꯤꯡ DCC ꯇꯤꯅꯤꯅ ꯆꯥꯛꯊꯣꯡ ꯁꯨꯝ ꯂꯩ ꯀꯖꯥꯡ ꯗꯥꯏꯅ ꯇꯨꯡꯀꯨ ꯃꯦꯒꯥ ꯄꯨꯗꯨꯡ ꯊꯦ꯫ ꯄꯗꯩ ꯁꯨꯝ ꯈ꯭ꯔꯦꯅ ꯇꯥꯎ ꯈꯝꯅ ꯒꯥꯡ ꯈꯥꯎ ꯑꯀꯥꯏ CM ꯖꯝ ꯀꯥꯏ ꯅꯥꯏ ꯁꯥꯏ ꯁꯣꯁꯤꯌꯦꯜ ꯋꯥꯔꯀꯔꯁ ꯑꯁꯩ ꯅꯦ ꯏꯟꯇ꯭ꯔꯣꯗ꯭ꯌꯨꯁ ꯔꯣꯡꯃꯥꯏ ꯑꯥꯏ ꯊꯥꯏ ꯔꯣꯡꯃꯥꯏ꯫ CM ꯂꯩ ꯊꯣ ꯑꯩꯅꯨ ꯕꯣꯇ꯭ꯔꯤ ꯒꯥꯃꯤ ꯖꯤꯡ ꯊꯣ ꯍꯩꯅꯨ ꯖꯝ ꯄꯤꯄꯤ ꯂꯒ ꯂꯥꯎꯃꯥꯏ꯫ ꯄꯨꯟꯅ ꯀꯃꯥꯏ ꯑꯁꯩ ꯁꯥꯄꯝ ꯒꯥꯡ ꯈꯥꯎ ꯀꯖꯥꯡ ꯑꯦꯛꯇꯤꯚꯤꯇꯤꯁ ꯀꯃꯥꯏ ꯔꯦ ꯇꯥꯟ ꯖꯝ ꯒꯥꯡ ꯃꯩ ꯌꯨꯅꯤꯌꯟ ꯂꯩ ꯇꯥꯟ ꯒꯥꯡ ꯈꯥꯎ ꯔꯣꯡ ꯒꯥꯡ ꯀꯃꯥꯏ ꯅꯤ ꯃꯩ ꯄꯣꯠ ꯀꯣ ꯀꯖꯥ ꯋꯦ ꯏꯁꯥ ꯅ ꯑꯥꯏ ꯊꯥꯏ ꯔꯣꯋꯦ꯫ ꯀꯃꯥꯏꯅ ꯑꯁꯩ ꯃꯩ ꯈꯥꯎ ꯒꯥꯡꯅ ꯗꯥ ꯗꯨꯡ ꯂꯣꯕ ꯀꯟꯇꯦꯅꯤꯅ ꯆꯥꯛꯊꯣꯡ ꯁꯨꯝ ꯂꯩ ꯀꯖꯥꯡ ꯗꯥꯏꯅ ꯇꯨꯡꯀꯨ ꯃꯦꯒꯥ ꯄꯨꯗꯨꯡ ꯊꯦ꯫ ꯄꯨꯟꯅ ꯑꯥꯏ ꯍꯩ ꯇꯥꯏꯔ ꯅꯤ ꯀꯁꯥ ꯅꯤ ꯁꯥꯔꯣ ꯅꯤ ꯊꯦ ꯀꯅꯨ ꯈꯥꯎ꯫ ꯉꯁꯤꯒꯤ ꯐꯪꯁꯟꯁꯤꯗ ꯉꯁꯥꯏ ꯑꯩꯈꯣꯏ ꯂꯣꯟꯗꯗꯤ ꯍꯥꯏꯈ꯭ꯔꯦ, ꯑꯗꯨꯒ ꯉꯁꯤ ꯑꯩ ꯄꯥꯎ ꯖꯥꯗꯣꯅꯪꯒꯤ 94 ꯁꯨꯕ ꯌꯨꯅꯤꯚꯔꯁꯤꯇꯤꯗ ꯌꯥꯎꯕ ꯗꯥꯏꯁꯇ ꯂꯦꯡꯕꯤꯔꯤꯕ ꯉꯁꯥꯏ ꯑꯩꯈꯣꯏꯒꯤ ꯔꯦꯁꯄꯦꯛꯇꯦꯠ ꯄꯥꯎ ꯄꯨꯔꯥꯎ ꯃꯖꯤꯂꯣꯡ ꯀꯥꯝꯁꯣꯟ, ꯍꯥꯟꯅꯒꯤ ꯀꯩꯅꯣꯒꯤ ꯄ꯭ꯔꯦꯁꯤꯗꯦꯟ ꯌꯨꯅꯤꯌꯟ ꯑꯣꯏꯔꯝꯕꯅꯤ, ꯍꯧꯖꯤꯛꯅ ꯁ꯭ꯄꯦꯁꯦꯜ ꯒꯦꯁ ꯑꯣꯏꯅ ꯑꯣꯏꯔꯒ ꯁꯤꯗ ꯂꯦꯡꯕꯤꯔꯤꯕꯁꯨ ꯊꯥꯒꯠꯆꯔꯤ꯫ ꯂꯣꯏꯅ ꯑꯩꯈꯣꯏ ꯆꯤꯐ ꯒꯦꯁ ꯑꯣꯏꯅ ꯂꯦꯡꯁꯤꯟꯕꯤꯔꯤꯕ ꯑꯦꯛꯁ ꯄ꯭ꯔꯦꯁꯤꯗꯦꯟ ꯖꯦꯂꯤꯌꯥꯡꯔꯣꯡ ꯌꯨꯅꯤꯌꯟ, ꯃꯤꯡ ꯑꯣꯏꯅ ꯄꯟꯖꯔꯕꯗ ꯖꯪꯒꯟꯂꯨꯡ ꯄꯥꯟꯃꯩ, ꯃꯁꯤꯕꯨꯁꯨ ꯑꯩꯈꯣꯏꯅ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯑꯩꯈꯣꯏꯒꯤ ꯄ꯭ꯔꯦꯁꯤꯗꯦꯟ ꯖꯦꯂꯤꯌꯥꯡꯔꯣꯡ ꯌꯨꯅꯤꯌꯟ ꯄ꯭ꯔꯦꯁꯤꯗꯦꯟ ꯄꯥꯎ ꯊꯥꯏ ꯏꯀꯥꯏꯖꯔꯤ꯫ ꯑꯗꯨꯒ ꯒꯦꯁ ꯑꯣꯅꯔꯒꯤ ꯐꯝꯐꯝꯗ ꯂꯦꯡꯕꯤꯔꯛꯏꯕ ꯄꯥꯎ ꯑꯗꯤ ꯆꯤꯐ ꯖꯁꯇꯤꯁ ꯌꯨꯅꯤꯌꯟ ꯄꯩ ꯊꯧꯕꯩꯒꯤ ꯌꯨꯅꯤꯌꯟꯒꯤ ꯊꯧꯕꯩꯒꯤ ꯆꯤꯐ ꯖꯁꯇꯤꯁ ꯑꯣꯏꯅ ꯂꯦꯡꯕꯤꯔꯤꯕ ꯑꯗꯨꯕꯨꯁꯨ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯍꯧꯖꯤꯛꯀꯤ ꯑꯩꯈꯣꯏꯒꯤ ꯀꯣꯟꯅ ꯂꯦꯡꯕꯤꯔꯛꯏꯕ ꯂꯩꯕ ꯏꯅꯥꯎ ꯍꯥꯏꯇꯥꯔꯗꯤ ꯃꯌꯥꯝꯕ ꯕꯤꯔꯦꯟꯒ ꯑꯩꯈꯣꯏꯅ ꯁꯨꯝ ꯇꯤꯟꯅꯔꯛꯄꯅꯤꯅ, ꯃꯥ ꯁꯣꯁꯦꯜ ꯋꯥꯔꯀꯔ ꯑꯣꯏꯔꯤꯕ, ꯉꯁꯤ ꯃꯥꯅ ꯐꯣꯡꯗꯣꯛꯏꯕ ꯃꯁꯤꯒꯤꯗ ꯑꯩꯈꯣꯏꯅ ꯈꯪꯗꯕ ꯐꯥꯎꯕ ꯑꯁꯤꯒꯤ ꯑꯄꯧ ꯖꯥꯗꯣꯅꯪꯒꯤ ꯃꯥꯅ ꯋꯤꯠ ꯃꯥ ꯃꯁꯥꯃꯛ ꯌꯥꯎꯔꯒ ꯑꯁꯤꯒꯤ ꯃꯐꯝꯁꯦ ꯃꯥ ꯆꯦꯟꯕꯤꯕ ꯅꯠꯇ꯭ꯔ ꯑꯩꯈꯣꯏ ꯑꯄꯧ ꯖꯥꯗꯣꯅꯪꯕꯨ ꯀ꯭ꯔꯤꯃꯤꯅꯦꯜꯅꯤ ꯍꯥꯏꯔꯒ ꯑꯗꯨ ꯅꯠꯇꯦ ꯍꯥꯏꯕꯒꯤ ꯃꯌꯥꯝ ꯆꯦꯟꯕꯤꯔꯒ ꯑꯩꯈꯣꯏꯒꯤ ꯑꯁꯤ, ꯃꯥꯁꯦ ꯑꯩꯈꯣꯏꯒꯤ ꯃꯅꯤꯄꯨꯔꯒꯤ ꯁ꯭ꯇꯦꯠꯀꯤꯗ ꯐ꯭ꯔꯤꯗꯝ ꯐꯥꯏꯇꯔꯅꯤ ꯍꯥꯏꯅ ꯃꯤꯡ ꯄꯤꯕꯤꯔꯝꯕꯒꯤꯁꯨ ꯃꯣꯏꯒꯤ ꯃꯊꯧ, ꯀꯔꯤ ꯍꯥꯏꯕ, ꯃꯣꯏꯒꯤ ꯃꯇꯦꯡ ꯍꯥꯏꯇꯥꯔꯦ꯫ ꯃꯣꯏꯅ ꯇꯧꯕꯤꯕ ꯃꯔꯝꯗꯤ ꯑꯩꯈꯣꯏꯒꯤ ꯁꯤ ꯁ꯭ꯇꯦꯖꯇ ꯌꯧꯔꯦ ꯍꯥꯏꯅ ꯑꯩꯅ ꯍꯥꯏꯕꯗꯤ ꯀꯩꯁꯨ ꯅꯠꯇꯦ꯫ ꯉꯁꯥꯏ ꯑꯩꯈꯣꯏ ꯎꯄꯨꯔꯥꯡ ꯃꯩꯖꯤꯂꯨꯡꯅ ꯐꯖꯅ ꯏꯟ ꯗꯤꯇꯦꯜ ꯑꯩꯈꯣꯏꯒꯤ ꯍꯤꯁꯇ꯭ꯔꯤꯗ ꯐꯖꯅ ꯍꯥꯏꯕꯤꯈ꯭ꯔꯦ꯫ ꯂꯣꯏꯅ ꯂꯣꯏꯅꯅ ꯑꯩꯈꯣꯏꯒꯤ ꯔꯦꯁꯄꯦꯛꯇꯦꯠ ꯑꯩꯈꯣꯏ ꯌꯥꯁꯤꯡ ꯕꯤꯁꯤꯅꯁꯨ ꯑꯩꯈꯣꯏꯒꯤ ꯖꯥꯗꯣꯅꯪꯒꯤ ꯃꯔꯝꯗꯨꯗ ꯐꯖꯅ ꯋꯥꯔꯤ ꯂꯤꯈ꯭ꯔꯦ꯫ ꯑꯩꯅ ꯊꯣꯏꯅ ꯍꯦꯟꯅ ꯍꯥꯏꯗ꯭ꯔꯕꯁꯨ ꯈꯪꯕꯤ ꯑꯗꯨꯝ ꯉꯥꯏꯔꯦ꯫ ꯑꯗꯨꯕꯨ ꯑꯩꯅ ꯍꯧꯖꯤꯛ ꯈꯛꯇꯪ ꯅꯨꯡꯉꯥꯏꯇꯖꯕꯗꯤ, ꯑꯩꯈꯣꯏ ꯍꯩꯄꯧ ꯖꯥꯗꯣꯅꯪꯁꯦ ꯑꯩꯈꯣꯏ ꯃꯌꯥꯝꯅ ꯈꯪꯉꯤ, ꯃꯥꯒꯤ history from the beginning of birth up to death ꯂꯣꯏꯅ ꯈꯪꯉꯤ꯫ ꯑꯗꯨꯕꯨ ꯑꯩꯈꯣꯏꯅ ꯍꯧꯖꯤꯛꯀꯤ ꯇꯧꯔꯤꯕ ꯐꯤꯕꯝꯁꯦ ꯑꯩꯈꯣꯏꯒꯤ this ꯑꯣꯏꯔꯛꯄ, ꯑꯗꯨꯒ ꯃꯩꯗꯕ, ꯑꯗꯨ ꯁꯤꯗꯤ ꯍꯥꯟꯅ ꯇꯧꯔꯝꯂꯤꯕ ꯍꯩꯄꯧ ꯖꯥꯗꯣꯅꯪꯒꯤ ꯂꯝꯕꯤꯗ ꯑꯩꯈꯣꯏ ꯈꯣꯡꯁꯦ ꯊꯥꯡꯖꯤꯟꯕ ꯍꯥꯏꯕꯁꯦ ꯃꯃꯤꯁꯦ ꯎꯗꯕ ꯍꯥꯏꯇꯥꯔꯦ ꯑꯩꯒꯤ ꯃꯣꯠꯇꯗꯤ꯫ ꯑꯗꯨꯅ ꯑꯩꯈꯣꯏꯒꯤ ꯃꯁꯤꯒꯤ ꯁꯝꯂꯞꯅ ꯑꯩ ꯑꯗꯨꯝ ꯌꯥꯝ ꯅꯨꯡꯉꯥꯏꯇꯕ ꯍꯥꯏꯕ ꯇꯥꯔꯦ꯫ ꯑꯩꯈꯣꯏ, ꯑꯗꯨꯅ ꯃꯥꯅ ꯁ꯭ꯇ꯭ꯔꯒꯜ ꯇꯧꯔꯛꯄ ꯃꯇꯝꯗ ꯋꯤꯠ ꯌꯥꯝꯅ ꯑꯉꯥꯡ ꯑꯣꯏꯔꯤꯕꯒꯤ ꯍꯥꯏꯇꯥꯔꯦ꯫ ꯑꯁꯤꯁꯨ ꯑꯩꯅ ꯍꯥꯏꯕ ꯅꯠꯇꯦ, ꯂꯥꯏꯔꯤꯛꯇꯒꯤ ꯃꯣꯏ ꯑꯍꯟꯁꯤꯡꯅ ꯍꯥꯏꯔꯛꯄꯗꯒꯤ ꯑꯗꯨꯝ ꯍꯥꯏꯖꯕ ꯋꯥꯅꯤ꯫ In the year of 1927, ꯃꯥ ꯑꯗꯨ ꯃꯇꯝꯗ ꯆꯍꯤ 22ꯗ ꯉꯥꯏꯔꯤ꯫ ꯑꯗꯨꯗ ꯑꯩꯈꯣꯏꯒꯤ ꯀꯩꯅꯣ, ꯌꯥꯝꯅ ꯏꯔꯥꯡ ꯍꯧꯔꯛꯄ, ꯕ꯭ꯔꯤꯇꯤꯁꯄꯨ ꯑꯦꯒꯦꯟꯁ ꯇꯧꯔꯛꯄ ꯑꯗꯨ ꯃꯇꯝꯗ ꯑꯩꯈꯣꯏꯒꯤ ꯏꯀꯥꯏ ꯈꯨꯝꯖꯔꯕ ꯑꯩꯈꯣꯏ ꯏꯄꯥ ꯍꯥꯏꯗꯅ ꯃꯍꯥꯇꯃꯥ ꯒꯥꯟꯙꯤ, ꯑꯗꯨꯅ ꯃꯌꯥꯝ ꯑꯣꯜ ꯏꯟꯗꯤꯌꯥ ꯃꯅꯨꯡꯗ ꯆꯠꯄ ꯂꯥꯛꯑꯒ ꯑꯁꯥꯝꯗ ꯌꯧꯔꯀꯥꯟꯗ ꯃꯥ ꯂꯥꯛꯀꯅꯤ ꯍꯥꯏꯅ ꯇꯧꯔꯝꯕ ꯃꯇꯝꯗ ꯖꯥꯗꯣꯅꯪꯅ ꯃꯥꯕꯨ ꯔꯤꯁꯤꯞꯁꯟ ꯇꯧꯅꯕ ꯃꯌꯥꯝ ꯑꯃ ꯃꯥꯒꯤ ꯈꯣꯡꯂꯣꯏ ꯍꯥꯏꯇꯥꯔꯦ, ꯅꯨꯄꯤ ꯅꯨꯄꯥ ꯅꯨꯄꯥꯗꯨꯅ 100ꯃꯨꯛ ꯍꯥꯏ, ꯑꯗꯣ ꯅꯨꯄꯤꯁꯤꯅ 100ꯃꯨꯛ ꯇꯧꯔꯒ ꯃꯥꯕꯨ ꯔꯤꯁꯦꯞꯁꯟ ꯇꯧꯅꯕ ꯇꯧꯔꯤꯉꯩ ꯃꯇꯝꯗꯨꯗ, ꯑꯟꯐꯣꯔꯆꯨꯅꯦꯠꯂꯤ, ꯃꯥ ꯑꯃ ꯑꯟꯑꯦꯛꯁꯤꯗꯦꯟꯠꯂꯤ ꯍꯥꯏꯇꯥꯔꯦ, ꯑꯗꯨ ꯌꯧꯕ ꯉꯝꯗꯅ ꯀꯥꯟꯗ ꯃꯥꯒꯤ ꯊꯃꯣꯏꯗ ꯁꯣꯛꯍꯧꯈꯤꯕꯗꯣ ꯑꯗꯨꯗꯨꯅꯤ꯫ ꯑꯗꯨꯒꯤ ꯁ꯭ꯇ꯭ꯔꯒꯜꯗꯨ ꯃꯥꯅ ꯑꯩꯈꯣꯏ ꯒꯥꯟꯙꯤꯁꯤ ꯂꯥꯛꯑꯝꯕ ꯇꯥꯔꯗꯤ ꯃꯥꯒ ꯄꯨꯟꯅ ꯇꯧꯔꯒ ꯑꯩꯈꯣꯏ ꯕ꯭ꯔꯤꯇꯤꯁꯄꯨ ꯑꯦꯒꯦꯟꯁ ꯇꯧꯕ ꯉꯝꯒꯗꯧꯕꯅꯤꯀꯣ ꯍꯥꯏꯕꯒꯤ ꯋꯥꯈꯜꯒꯤ ꯃꯥꯒꯤ ꯄꯨꯛꯅꯤꯡꯗ ꯂꯩꯕ ꯌꯥꯝ ꯊꯃꯣꯏ ꯁꯣꯛꯅ ꯂꯩꯈꯤꯕ꯫ ꯑꯗꯨ ꯑꯣꯏꯔꯁꯨ ꯃꯥꯅ ꯒꯥꯟꯙꯤꯖꯤ ꯃꯥꯒꯤ ꯃꯈꯥꯗ ꯇꯧꯔꯒ ꯃꯤ ꯁꯦꯝꯒꯠꯂꯒ ꯂꯥꯟ ꯇꯧꯕ ꯈꯣꯠꯄ ꯂꯣꯏ ꯇꯧꯈ꯭ꯔꯦ꯫ ꯑꯗꯨ ꯃꯇꯨꯡꯗꯒꯤ ꯉꯁꯥꯏ ꯍꯥꯏꯈꯤꯗꯨꯅꯤ, ꯃꯥꯕꯨ ꯃꯔꯥꯟ ꯁꯤꯖꯤꯜꯂꯒ ꯀ꯭ꯔꯤꯃꯤꯅꯦꯜ ꯇꯧꯔꯒ ꯍꯦꯡ ꯇꯧꯈ꯭ꯔꯦ꯫ ꯑꯁꯤꯅꯦ ꯑꯩꯈꯣꯏꯅ ꯄꯥꯝꯖꯔꯤ ꯍꯥꯏꯅꯤꯡꯕꯁꯤ꯫ ꯑꯩꯈꯣꯏꯒꯤ ꯇꯧꯔꯤꯕ ꯑꯩꯈꯣꯏꯒꯤ ꯍꯩꯄꯧꯖꯥꯗꯨꯅ ꯑꯩꯒꯤ ꯋꯥꯈꯜꯗꯗꯤ ꯑꯩꯈꯣꯏ ꯑꯣꯜ ꯑꯣꯚꯔ ꯗꯤ ꯏꯟꯗꯤꯌꯥꯁꯨ ꯃꯥꯒꯤ ꯃꯤꯡꯁꯦ ꯍꯧꯖꯤꯛꯄꯨꯗꯤ ꯂꯩꯔꯝꯃꯦ, ꯑꯗꯨꯕꯨ ꯂꯥꯏꯛ ꯀꯩ ꯑꯄꯦ ꯔꯥꯅꯤ ꯒꯥꯏꯗꯤꯟꯂꯤꯎ, ꯑꯗꯨꯒ ꯑꯩꯈꯣꯏꯒꯤ ꯑꯐꯥꯎ ꯑꯐꯥꯎꯕ ꯂꯩꯔꯤꯕ ꯃꯤꯡ ꯆꯜꯂꯤꯕ ꯀꯩꯅꯣꯁꯤꯡꯁꯦ, ꯑꯗꯨꯃꯥꯏꯅ ꯄꯧꯖꯥꯗꯨꯁꯨ ꯌꯥꯎꯗꯦꯀꯣ ꯍꯥꯏꯕꯒꯤ ꯑꯩꯈꯣꯏꯗ ꯑꯗꯨꯝ ꯐꯥꯎꯖꯩ ꯍꯥꯏꯕ ꯋꯥꯅꯤ꯫ ꯑꯗꯨꯃ ꯂꯥꯏꯛ ꯑꯩꯈꯣꯏꯒꯤ ꯔꯥꯅꯤ ꯒꯥꯏꯗꯤꯟꯂꯤꯎꯕꯨꯗꯤ ꯃꯌꯥꯝꯁꯤꯅ ꯈꯪꯂꯦ, ꯔꯥꯅꯤ ꯔꯥꯅꯤ ꯍꯥꯏꯅ ꯈꯪꯂꯦ, ꯕꯠ ꯑꯩꯈꯣꯏ ꯍꯩꯄꯧꯖꯥ ꯗꯅꯣꯡꯕꯨꯗꯤ ꯃꯥꯒꯤ ꯑꯣꯜ ꯏꯟꯗꯤꯌꯥꯗꯗꯤ ꯈꯪꯉꯦ, ꯑꯗꯨ ꯃꯥꯒꯤ ꯃꯤꯡꯁꯤꯗ ꯑꯩꯈꯣꯏ ꯍꯥꯞꯁꯤ ꯑꯗꯨꯝ ꯇꯧ꯫ ꯃꯔꯛ ꯑꯃ ꯊꯦꯠꯂꯒ ꯑꯩꯅ ꯍꯥꯏꯅꯤꯡꯉꯤꯕ ꯑꯃꯁꯤꯗꯤ, ꯃꯌꯥꯝ ꯋꯥꯔꯤꯗꯤ ꯁꯥꯒꯗꯧꯕꯗꯤ ꯅꯠꯇ꯭ꯔꯦ, ꯂꯣꯏꯅ ꯈꯪꯂꯤꯕ ꯉꯥꯛꯇ ꯉꯥꯏꯔꯦ꯫ ꯉꯁꯥꯏ ꯉꯁꯤꯒꯤ ꯐꯪꯁꯟꯁꯤꯗ ꯈꯔ ꯑꯣꯖꯥ ꯃꯣꯏꯅꯁꯨ ꯍꯥꯏꯈ꯭ꯔꯦ, ꯑꯩꯈꯣꯏ ꯉꯁꯥꯏꯒꯤ ꯁ꯭ꯄꯤꯀꯔ ꯑꯃꯅ ꯑꯩꯈꯣꯏꯒꯤ ꯌꯨꯅꯤꯌꯟꯒꯤ ꯍꯥꯏꯈ꯭ꯔꯦ, ꯉꯁꯤꯗꯤ ꯑꯩꯈꯣꯏꯒꯤ ꯌꯥꯅꯕ ꯃꯇꯝ ꯆꯠꯁꯨꯔꯒ ꯃꯁꯤꯗꯤ ꯑꯗꯨꯝ ꯍꯟꯗꯛꯀꯤꯗꯤ ꯌꯥꯅꯕ ꯑꯗꯨꯝ ꯁꯤꯟꯕꯅꯤ ꯍꯥꯏ꯫ ꯑꯗꯨꯕꯨ ꯑꯩꯅ ꯄꯥꯝꯖꯕꯗꯤ ꯍꯥꯏꯔꯤꯕ ꯑꯩꯈꯣꯏꯒꯤ ꯍꯥꯟꯅ ꯇꯧꯔꯝꯃꯤꯕ ꯑꯩꯈꯣꯏꯒꯤ ꯐꯥꯎꯟꯗꯔ ꯍꯥꯏꯇꯥꯔꯦ, ꯑꯗꯨꯝꯁꯨ ꯃꯣꯏꯁꯨ ꯏꯟꯚꯥꯏꯠ ꯇꯧꯕꯤꯔꯗꯤ ꯍꯦꯟꯅ ꯅꯨꯡꯉꯥꯏꯒꯗ꯭ꯔꯥ ꯍꯥꯏꯕ ꯑꯩꯈꯣꯏꯒꯤ ꯋꯥꯈꯜꯗ ꯄꯣꯛꯆꯕꯅꯤ꯫ ꯑꯗꯨ ꯍꯧꯖꯤꯛꯇꯤ ꯐꯔꯦ, ꯂꯥꯛꯄꯤꯗ꯭ꯔꯦ꯫ ꯑꯩꯒꯤ ꯃꯣꯠꯇꯗꯤ ꯑꯩꯈꯣꯏꯒꯤ ꯌꯨꯅꯤꯇꯤ, ꯑꯩꯈꯣꯏ ꯃꯩꯇꯩ ꯄꯥꯉꯜ ꯈꯪꯗꯦ, ꯇꯥꯡꯈꯨꯜ ꯈꯪꯗꯦ, ꯑꯩꯈꯣꯏ ꯑꯃꯈꯛꯇ ꯇꯧꯔꯒ ꯑꯁꯤꯒꯤ ꯉꯁꯥꯏ ꯍꯥꯏꯈꯤꯕꯗꯧꯅ ꯑꯃꯈꯛꯇ ꯑꯣꯏꯅ ꯄꯨꯟꯕ ꯍꯥꯏꯕꯁꯤ ꯑꯩꯗꯤ ꯄꯥꯝꯖꯩ꯫ ꯑꯗꯨ ꯂꯣꯏꯅ ꯂꯣꯏꯅꯅ ꯍꯧꯖꯤꯛꯀꯤ ꯑꯩ ꯑꯃꯈꯛꯇꯗꯤ ꯔꯤꯀ꯭ꯋꯦꯁ ꯇꯧꯅꯤꯡꯉꯤ ꯌꯨꯅꯤꯌꯟꯁꯤꯡꯗꯨꯁꯨ, ꯃꯔꯝꯗꯤ ꯀꯩꯅꯣ ꯍꯥꯏꯕꯗ ꯑꯩꯈꯣꯏ ꯑꯩꯈꯣꯏ ꯇꯧꯖꯔꯣ, ꯅꯪꯁꯦ ꯑꯩꯈꯣꯏꯅ ꯔꯦꯁꯄꯦꯛ ꯇꯧꯔꯦ꯫ ꯑꯗꯨꯕꯨ ꯃꯥꯒꯤꯗꯃꯛꯇꯗꯤ ꯑꯩꯈꯣꯏ ꯃꯅꯤꯄꯨꯔꯅ ꯂꯣꯏꯅ ꯈꯪꯉꯦ꯫ ꯑꯗꯨ ꯃꯥꯒꯤ ꯍꯩꯄꯧ ꯖꯥꯗꯣꯅꯪꯒꯤ ꯃꯌꯥꯝ ꯑꯩꯈꯣꯏ ꯃꯅꯤꯄꯨꯔꯗ ꯈꯪꯂꯤꯕꯗ ꯁꯨꯇꯤꯒꯨꯝꯕ ꯂꯥꯎꯍꯟꯕꯁꯦ, ꯃꯗꯨ ꯈꯛꯇꯗꯤ ꯑꯩ ꯄꯥꯝꯃꯤ꯫ ꯍꯥꯏꯕꯗꯤ ꯃꯌꯥꯝ ꯑꯃ ꯄꯨꯟꯁꯤ ꯌꯨꯅꯤꯇꯤ ꯑꯣꯏꯁꯦ ꯍꯥꯏꯕꯅꯤꯅ ꯍꯧꯖꯤꯛ ꯍꯥꯏꯕꯅꯤꯗ ꯍꯩꯄꯧ ꯖꯥꯗꯣꯅꯪ ꯍꯥꯏꯕ ꯐ꯭ꯔꯤ ꯐꯥꯏꯇꯔꯅꯤ, ꯃꯌꯥꯝꯅ ꯈꯪꯉꯤ꯫ ꯑꯗꯨꯅ ꯃꯗꯨꯒꯤ ꯄꯣꯠꯇꯨꯗꯤ ꯑꯩꯈꯣꯏ ꯃꯅꯤꯄꯨꯔꯗ ꯍꯩꯄꯧ ꯖꯥꯗꯣꯅꯪꯒꯤ ꯁꯨꯇꯤ ꯍꯥꯏꯕꯁꯤꯗꯤ ꯃꯌꯥꯝ ꯆꯪꯂꯒ ꯍꯣꯠꯅꯃꯤꯟꯅꯔꯒ ꯇꯧꯅꯕ ꯇꯧꯁꯤ ꯍꯥꯏꯕꯁꯦ ꯑꯩ ꯑꯗꯨꯃꯥꯏꯅ ꯑꯦꯄꯤꯜ ꯇꯧꯅꯤꯡꯉꯤ꯫ ꯑꯗꯣ ꯑꯩ ꯊꯣꯏꯅ ꯍꯥꯏꯒꯗꯧꯕꯗꯤ ꯂꯩꯇ꯭ꯔꯦ, ꯃꯌꯥꯝꯁꯤꯅ ꯈꯪꯉꯤꯕꯗꯨ ꯉꯥꯏꯔꯦ꯫ ꯍꯧꯔꯛꯏ꯫ ꯑꯩꯈꯣꯏ ꯉꯁꯥꯏ ꯄꯥꯏꯈ꯭ꯔꯦ꯫ ꯑꯉꯥꯡꯁꯤꯡꯒꯤ ꯃꯥꯅ ꯇꯧꯔꯛꯏꯕ, ꯑꯗꯣ ꯐ꯭ꯔꯤꯗꯝ ꯐꯥꯏꯇꯔ ꯁ꯭ꯇ꯭ꯔꯒꯜ ꯇꯧꯔꯛꯏꯕ ꯑꯦꯒꯦꯟꯁ ꯗ ꯕ꯭ꯔꯤꯇꯤꯁ ꯍꯥꯏꯕ ꯃꯌꯥꯝ ꯈꯪꯂꯕꯅꯤꯅ ꯊꯣꯏꯅ ꯍꯦꯟꯅ ꯍꯥꯏꯒꯗꯧꯕꯁꯨ ꯂꯩꯇ꯭ꯔꯦ꯫ ꯍꯧꯖꯤꯛꯀꯤ ꯍꯥꯏꯔꯤꯕ ꯄꯣꯠꯇꯨꯗꯤ ꯑꯩ ꯍꯧꯖꯤꯛꯀꯤ ꯃꯌꯥꯝꯁꯤꯗ ꯌꯨꯅꯤꯌꯟꯒꯤ ꯃꯐꯝꯗꯨꯗ ꯃꯊꯪꯗꯗꯤ ꯑꯩꯈꯣꯏꯒꯤ ꯍꯥꯟꯅ ꯇꯧꯔꯤꯕ ꯐꯥꯎꯟꯗꯔ ꯃꯌꯥꯝ, ꯑꯣꯐꯤꯁꯥꯔ ꯃꯌꯥꯝ, ꯃꯁꯤꯒꯤ ꯐꯪꯁꯟꯗꯗꯤ ꯂꯥꯛꯍꯟꯅꯤꯡꯉꯤ ꯍꯥꯏꯕ ꯏꯟꯚꯥꯏꯇꯦꯁꯟ ꯇꯧꯕꯤꯌꯨ꯫ ꯑꯗꯨꯒ ꯍꯧꯖꯤꯛꯀꯤ ꯍꯥꯏꯔꯤꯕ ꯂꯦꯝꯍꯧꯔꯤꯕ ꯁꯨꯇꯤꯁꯤꯁꯨ ꯃꯌꯥꯝ ꯍꯣꯠꯅꯃꯤꯟꯅꯕ ꯁꯨꯇꯤ ꯃꯅꯤꯄꯨꯔ ꯁ꯭ꯇꯦꯠꯇꯨꯗ ꯍꯩꯄꯧ ꯖꯥꯗꯣꯅꯪꯒꯤ ꯃꯤꯡ ꯑꯆꯧꯕꯁꯦ ꯁꯨꯇꯤ ꯂꯥꯎꯊꯣꯛꯇꯦ ꯍꯥꯏꯕ ꯋꯥꯈꯜꯁꯦ ꯑꯝꯇ ꯇꯧꯔꯒ ꯇꯧꯍꯟꯅꯤꯡꯉꯤ ꯍꯥꯏꯕ ꯋꯥꯍꯩ ꯑꯃ ꯊꯝꯅꯤꯡꯕꯅꯤ꯫ ꯑꯗꯨꯒ ꯉꯁꯥꯏ ꯑꯩ ꯍꯥꯏꯗꯤ ꯍꯥꯏꯍꯧꯈ꯭ꯔꯦ, ꯚꯦꯔꯤ ꯁꯣꯔꯤ, ꯑꯦꯛꯁꯀ꯭ꯌꯨꯁ ꯇꯧꯕꯤꯌꯨ꯫ ꯑꯩꯈꯣꯏꯒꯤ ꯉꯁꯤꯒꯤ ꯐꯪꯁꯟꯁꯤꯗ ꯂꯦꯡꯕꯤꯔꯤꯕ ꯑꯍꯜ ꯂꯃꯟ, ꯂꯥꯏ ꯒꯨꯔꯨꯁꯤꯡ, ꯏꯆꯦ ꯏꯆꯟ, ꯃꯔꯨꯞ ꯃꯄꯥꯡ, ꯑꯗꯣ ꯉꯁꯤꯒꯤꯗꯃꯛꯇ ꯊꯕꯛ ꯃꯌꯥꯝ ꯆꯤꯜꯂꯁꯨ ꯂꯦꯡꯕꯤꯔꯛꯇꯨꯅ ꯐꯪꯁꯟ ꯌꯥꯎꯕꯤꯗꯃꯛ ꯌꯨꯅꯤꯌꯟꯁꯤꯡꯒꯤ ꯊꯥꯒꯠꯆꯔꯤ ꯍꯥꯏꯕ ꯋꯥꯍꯩꯁꯦ ꯊꯝꯅꯤꯡꯉꯤ꯫ ꯋꯥ ꯉꯥꯡ ꯉꯥꯛꯄꯤꯒꯅꯤ ꯍꯥꯏꯅ ꯑꯗꯨꯝ ꯈꯜꯂꯤ꯫ ꯃꯁꯤꯗꯒꯤ ꯍꯩꯄꯧ ꯖꯥꯗꯣꯟꯒꯤ ꯃꯤꯡꯗꯒꯤ ꯁ꯭ꯋꯥꯏꯗꯒꯤ ꯑꯩ ꯁꯨꯃꯥꯏꯅ ꯊꯥꯒꯠꯆꯔꯤ ꯁ꯭ꯔꯤ ꯑꯃꯣꯏꯂꯨꯡ ꯒꯥꯟꯃꯩ, ꯄ꯭ꯔꯁꯤꯗꯦꯟꯠ, ꯖꯂꯤꯌꯥꯡꯔꯣꯡ ꯐꯨꯠꯕꯣꯜ ꯑꯦꯁꯣꯁꯤꯌꯦꯁꯟ꯫ ꯃꯍꯥꯛꯅꯁꯨ ꯁꯨꯒꯥꯏꯅ ꯋꯥꯍꯩ ꯉꯥꯡꯕꯤꯈ꯭ꯔꯦ꯫ ꯃꯊꯪꯗ ꯏꯀꯥꯏ ꯈꯨꯝꯅꯔꯕꯤ ꯁ꯭ꯔꯤꯃꯇꯤ ꯑꯇꯣꯟꯕꯤ ꯀꯥꯃꯩ, ꯒꯦꯁ ꯑꯣꯐ ꯑꯣꯅꯔꯕꯨ ꯃꯇꯝ ꯂꯧꯕꯤꯅꯕ ꯀꯧꯁꯤꯟꯖꯔꯤ꯫ ꯉꯁꯤꯁꯦ ꯑꯩꯈꯣꯏꯒꯤ ꯂꯣꯟꯗ ꯍꯥꯏꯔꯤꯕ ꯃꯩꯇꯩꯂꯣꯟꯗ ꯈꯔ ꯉꯥꯡꯖꯔꯒꯦ, ꯃꯔꯝꯗꯤ ꯏꯆꯤꯜ ꯏꯅꯥꯎꯁꯤꯡ ꯈꯔꯁꯨ ꯂꯥꯛꯄꯅꯤꯅ꯫ ꯑꯍꯥꯟꯕꯃꯛꯇꯗ ꯉꯁꯤꯒꯤ ꯍꯩꯕꯧ ꯖꯥꯗꯣꯅꯪꯒꯤ ꯁꯤꯒꯨꯝꯂꯕ ꯐꯪꯁꯟ ꯍꯥꯏꯕꯗꯤ ꯅꯠꯇ꯭ꯔꯦ, ꯉꯁꯤ ꯇꯧꯒꯗꯕꯅꯤ꯫ ꯑꯗꯨꯒꯤ ꯐꯪꯁꯟ ꯗꯥꯏꯁꯇ ꯐꯝꯕꯤꯔꯤꯕ ꯏꯀꯥꯏ ꯈꯨꯝꯅꯔꯕ ꯑꯣꯖꯥ ꯑꯃꯗꯤ ꯀꯣꯂꯤꯛ ꯃꯌꯥꯝ ꯁꯨꯞꯆꯤꯜꯂꯒ ꯏꯀꯥꯏ ꯈꯨꯝꯅꯕ ꯎꯠꯆꯔꯤ꯫ ꯂꯣꯏꯅꯅ ꯉꯁꯤ ꯈꯨꯟ ꯈꯨꯟꯗꯒꯤ ꯂꯥꯛꯄꯤꯔꯤꯕ ꯑꯍꯜ ꯂꯃꯟꯁꯤꯡ ꯑꯃꯗꯤ ꯏꯔꯨꯞ ꯏꯄꯥꯡꯁꯤꯡ, ꯑꯗꯩ ꯈꯨꯟꯒꯤ ꯋꯨꯃꯦꯟ ꯁꯣꯁꯥꯏꯇꯤ ꯀꯣꯍꯤꯃꯥꯗꯒꯤ ꯃꯥꯏꯀꯩꯗꯒꯤ ꯂꯥꯛꯄꯤꯔꯤꯕ ꯃꯌꯥꯝꯕꯨ ꯑꯩꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯑꯗꯨꯒ ꯍꯧꯖꯤꯛ ꯑꯔꯣꯏꯕꯗ ꯈ꯭ꯋꯥꯏꯗꯒꯤ ꯃꯔꯨ ꯑꯣꯏꯕ ꯃꯤꯗꯤꯌꯥꯒꯤ ꯏꯅꯥꯎꯁꯤꯡ ꯏꯆꯥꯁꯤꯡ ꯃꯇꯦꯡꯅ ꯉꯁꯤꯒꯤ ꯐꯪꯁꯟꯁꯤꯕꯨ ꯃꯒꯨꯟ ꯂꯩꯅ ꯃꯐꯝ ꯈꯨꯗꯤꯡꯗ ꯌꯧꯍꯟꯒꯗꯧꯔꯤꯕ ꯏꯆꯥꯁꯤꯡꯕꯨꯁꯨ ꯏꯀꯥꯏ ꯈꯨꯝꯅꯕ ꯎꯠꯆꯔꯤ, ꯊꯥꯒꯠꯆꯔꯤ꯫ ꯂꯣꯏꯅꯅ ꯉꯁꯤ ꯑꯩꯗꯤ ꯃꯁꯤꯒꯨꯝꯕ ꯁꯤ ꯊꯣꯏꯗꯣꯛꯅ ꯉꯥꯡꯅꯤꯡꯉꯥꯏ ꯂꯩꯇ꯭ꯔꯦ꯫ ꯃꯔꯝꯗꯤ ꯉꯁꯤ ꯏꯃꯥꯡꯗ ꯅꯤꯡꯁꯤꯡꯂꯤꯕ ꯏꯀꯥꯏ ꯈꯨꯝꯅꯕ ꯃꯇꯤꯛ ꯆꯥꯔꯕ ꯏꯔꯝꯗꯝꯁꯤꯒꯤ ꯏꯖꯥꯇꯤꯁꯤꯒꯤ ꯌꯥꯝꯅ ꯍꯩꯔꯕ ꯃꯌꯥꯝ ꯑꯃ ꯐꯝꯔ ꯂꯩꯕꯅꯤꯅ ꯑꯍꯥꯟꯕꯁꯨ ꯂꯣꯏꯅ ꯍꯥꯏꯈ꯭ꯔꯦ, ꯑꯩꯅ ꯊꯣꯏꯗꯣꯛꯅ ꯍꯥꯏꯅꯤꯡꯗ꯭ꯔꯦ꯫ ꯑꯩꯒꯤ ꯃꯥꯏꯀꯩꯗꯒꯤ ꯑꯣꯏꯅ ꯍꯥꯏꯅꯤꯡꯕꯗꯤ ꯉꯁꯤꯒꯤ ꯊꯧꯔꯝ ꯑꯁꯤ ꯄꯥꯡꯕ ꯂꯥꯛꯄꯁꯤ ꯑꯩꯈꯣꯏ ꯍꯔꯥꯎ ꯍꯔꯥꯎꯕ ꯂꯥꯛꯄ ꯅꯠꯇꯦ꯫ ꯉꯁꯤ ꯑꯩꯈꯣꯏꯅ ꯂꯦꯞꯄꯤꯕ ꯍꯩꯕꯧ ꯖꯥꯗꯣꯅꯪꯅ ꯂꯦꯞꯄꯤꯕ ꯃꯐꯝꯁꯦ ꯃꯁꯥꯃꯛꯄꯨ ꯐꯥꯁꯤ ꯇꯧꯈꯤꯕ ꯃꯐꯝ ꯇꯧꯔꯤꯕꯅꯤ꯫ ꯑꯗꯨꯅ ꯉꯁꯤ ꯍꯩꯕꯧꯁꯤ ꯁꯤꯕ ꯅꯨꯃꯤꯠꯅꯤ꯫ ꯑꯗꯨꯃꯛꯄꯨ ꯉꯁꯤ ꯆꯥꯎꯊꯣꯛꯆꯅꯤꯡꯉꯥꯏ ꯑꯃꯁꯨ ꯂꯩ꯫ ꯍꯧꯖꯤꯛ ꯑꯕꯣꯝ ꯆꯤꯡꯅ ꯈꯨꯠ ꯊꯥꯡꯒꯠꯇꯨꯅ ꯑꯩꯕꯨ ꯍꯧꯕꯤ ꯃꯑꯣꯡꯗ ꯊꯝꯃꯤꯕꯁꯤ ꯑꯩꯈꯣꯏ ꯌꯥꯝ ꯄꯨꯛꯅꯤꯡ ꯊꯧꯅꯥ ꯅꯨꯡꯉꯥꯏꯕ ꯍꯥꯏꯕꯗꯣ ꯑꯩꯈꯣꯏ ꯐꯥꯎꯏ꯫ ꯃꯔꯝꯗꯤ ꯁꯤ ꯍꯥꯏꯔꯤꯕ ꯍꯧꯖꯤꯛ ꯁꯤꯕꯀ ꯃꯌꯥꯝ ꯑꯍꯩꯁꯤꯡꯅ ꯌꯥꯝ ꯉꯥꯡꯕꯤꯈ꯭ꯔꯦ, ꯑꯩ ꯀ꯭ꯔꯣ ꯇꯧꯕꯗꯤ ꯅꯠꯇꯦꯀꯣ꯫ ꯑꯩꯈꯣꯏꯒꯤ ꯊꯕꯛꯁꯤ ꯀꯔꯤ ꯍꯥꯏꯅꯤ? ꯑꯩꯕꯨ ꯍꯥꯏꯗꯤ ꯑꯩꯗꯤ ꯈꯔꯗꯤ ꯉꯥꯡꯒꯜꯂꯦ, ꯑꯃꯔꯣꯝꯗ ꯍꯥꯏꯔꯒ ꯌꯥꯝ ꯁꯝꯅ꯫ ꯊꯕꯛ ꯇꯧꯁꯤ ꯍꯥꯏꯗꯤ ꯂꯨꯞꯊꯈ꯭ꯔꯅꯤ꯫ ꯆꯥꯁꯤꯗꯤ ꯃꯉꯥ ꯊꯨꯡꯉꯛꯀꯅꯤ ꯍꯥꯏꯕꯁꯤ ꯑꯩꯈꯣꯏ ꯂꯣꯟꯗ ꯀꯔꯤ ꯍꯥꯏꯅꯤ? ꯇꯥꯟꯗ꯭ꯔꯤꯈꯣ ꯈꯨꯝꯔꯤ, ꯇꯨꯗ꯭ꯔꯤꯈꯣ ꯉꯥꯡꯊꯥꯎꯔꯤ꯫ ꯑꯁꯤꯅ ꯃꯔꯝ ꯑꯣꯏꯔꯀꯥꯟꯗ ꯍꯧꯖꯤꯛꯁꯨ ꯑꯈꯪ ꯑꯍꯩꯁꯤꯡ ꯍꯩꯇ ꯍꯩꯅ ꯇꯥꯜꯂꯤꯕ, ꯁꯤꯟꯖꯔꯝꯅꯔꯤꯕ, ꯍꯥꯏꯗꯤ ꯃꯇꯝ ꯃꯇꯝꯗꯨꯒꯤ ꯃꯤꯁꯦ, ꯁꯪꯁꯊꯥꯟꯁꯦ ꯊꯧꯅꯥ ꯂꯩꯕ, ꯀꯣꯛ ꯃꯥꯟꯅꯕꯅ ꯁꯨꯔꯒꯗꯤ ꯊꯧꯅꯥꯁꯦ ꯂꯩꯅ ꯄꯥꯡꯊꯣꯛꯄ ꯑꯣꯏꯈꯤ꯫ ꯀꯔꯤꯒꯨꯝꯕ ꯃꯇꯝꯗ, ꯀꯔꯤ ꯍꯥꯏꯅꯤ, ꯈꯤꯇꯪ ꯄꯨꯛꯅꯤꯡ ꯂꯥꯡꯇꯛꯅꯕ ꯃꯇꯝꯗ ꯌꯥꯝ ꯄꯤꯛꯊꯈꯤꯕꯁꯨ ꯂꯩ꯫ ꯑꯗꯨꯒꯨꯝꯕꯗꯣ ꯑꯩꯈꯣꯏꯅ ꯈꯟꯊꯃꯤꯟꯅꯁꯦ꯫ ꯍꯧꯖꯤꯛꯁꯨ ꯀꯔꯤꯒꯤ ꯀꯤꯔꯤꯕꯅꯣ? ꯍꯧꯖꯤꯛ ꯍꯥꯏꯔꯤꯕ ꯉꯁꯥꯏ ꯊꯧꯗꯣꯛ ꯈꯨꯗꯤꯡꯒꯤꯗ ꯑꯩ ꯉꯁꯤꯅ ꯑꯍꯥꯟꯕꯅꯤ ꯑꯩ ꯄꯥꯎꯒꯤ ꯃꯥꯅ ꯋꯥ ꯉꯥꯡꯖꯕꯁꯦ ꯑꯩ ꯈꯨꯔꯨꯝꯗꯨꯅ ꯍꯥꯏꯖꯔꯤ꯫ ꯑꯍꯥꯟꯕꯗ ꯑꯩꯗꯤ ꯔꯥꯖꯦꯟꯗ꯭ꯔꯣꯁꯤꯕꯨ ꯑꯍꯥꯟꯕꯗ ꯑꯩꯗꯤ ꯕꯣꯏ ꯕꯣꯏ ꯍꯥꯏꯅ ꯑꯗꯨꯝ ꯂꯣꯏꯅꯗꯨꯅ ꯏꯆꯤꯟ ꯅꯨꯄꯥꯗꯧꯅ ꯑꯗꯨꯝ ꯂꯣꯏꯅꯔꯛꯄ, ꯃꯥꯅ ꯍꯥꯟꯅ ꯑꯍꯥꯟꯕꯒꯤ ꯋꯥꯔꯤꯗꯤ ꯑꯗꯨꯝ ꯂꯥꯛꯇ ꯂꯩꯔꯕꯅꯤ꯫ ꯑꯗꯨꯒꯨꯝꯕ ꯑꯩꯕꯨ ꯍꯥꯏꯔꯗꯤ ꯖꯥꯠ ꯖꯥꯠ ꯈꯥꯏꯕꯒꯤ ꯅꯠꯇꯦꯀꯣ꯫ ꯍꯧꯈꯤꯕ ꯑꯗꯨꯗ ꯔꯥꯖꯦꯟꯗ꯭ꯔꯣ ꯍꯥꯏꯔꯤꯕ ꯑꯩꯈꯣꯏꯗꯤ ꯕꯣꯏ ꯍꯥꯏꯅ ꯈꯪꯉꯤꯕ ꯑꯉꯥꯡꯁꯤꯅ ꯖꯥꯇꯤ ꯕꯤꯖꯥꯇꯤ ꯈꯥꯏꯗꯨꯅ ꯑꯍꯥꯟꯕꯗ ꯍꯧꯗꯨꯅ ꯄꯥꯟꯗꯣꯝ ꯇꯤꯡꯅ ꯇꯧꯈꯤꯕ ꯋꯥꯔꯤꯗꯣ ꯑꯗꯨ ꯖꯦꯂꯤꯌꯥꯡꯔꯣꯡ ꯖꯥꯇꯤꯅꯤ ꯏꯅꯤꯡꯉꯥꯏ ꯅꯠꯇ꯭ꯔꯥ? ꯉꯁꯤꯃꯛ ꯇꯧꯔꯤꯁꯤ ꯃꯌꯥꯝꯁꯦ ꯑꯃꯠꯇꯅꯤ ꯍꯥꯏꯕ ꯋꯥꯈꯜꯂꯣꯟꯗ ꯃꯥꯅ ꯉꯁꯤ ꯐꯣꯡꯗꯣꯛꯈꯤꯕꯁꯦ ꯃꯃꯥ ꯑꯃ ꯑꯣꯏꯅ ꯑꯩ ꯏꯀꯥꯏꯌꯦꯕ꯫ ꯑꯗꯨ ꯄꯨꯛꯅꯤꯡ ꯆꯥꯎꯊꯣꯛꯆꯩ꯫ ꯑꯩ ꯖꯥꯠ ꯕꯤꯖꯥꯠ ꯈꯥꯏꯕ ꯅꯨꯄꯤꯁꯨ ꯅꯠꯇꯦ, ꯇꯧꯃꯤꯟꯅꯁꯨ ꯂꯥꯛꯑꯦ ꯑꯩꯈꯣꯏ ꯄꯪꯖꯔꯕꯁꯨ꯫ ꯑꯗꯨꯅ ꯑꯩꯈꯣꯏꯅ ꯍꯥꯏꯗꯤ ꯉꯁꯤꯁꯦ ꯑꯩꯁꯨ ꯄꯤꯛꯅ ꯃꯤ ꯈꯨꯡꯒꯪꯁꯤꯗ ꯃꯤ ꯑꯃꯅ 100 100ꯅꯤ ꯍꯥꯏ ꯋꯥꯈꯜ ꯂꯧꯁꯤꯟꯖꯔꯦ꯫ ꯃꯔꯝꯗꯤ ꯑꯩꯈꯣꯏꯁꯤ ꯍꯧꯖꯤꯛ ꯅꯤꯡꯍꯟꯅꯕ ꯌꯥꯕ ꯃꯇꯝ ꯅꯠꯇ꯭ꯔꯦ꯫ ꯍꯩꯄꯥꯎ ꯖꯥꯗꯣꯅꯪꯒꯤ ꯃꯇꯝꯗ ꯀꯔꯝ ꯍꯥꯏ ꯇꯧꯏ? ꯑꯩꯒꯤ ꯂꯣꯟꯁꯦ ꯑꯃꯔꯣꯝꯗ ꯍꯥꯏꯔꯒꯦꯕ, ꯍꯩꯄꯥꯎ ꯖꯥꯗꯣꯅꯪꯁꯤꯅ ꯅꯣꯡꯒꯥꯈꯤꯕ ꯋꯥꯔꯤꯁꯦ ꯃꯌꯥꯝ ꯂꯩꯔꯦ꯫ ꯑꯗꯨꯗ ꯃꯥ ꯋꯥꯔꯤ ꯃꯌꯥꯝ ꯂꯩꯔꯀꯥꯟꯗ, ꯉꯁꯤꯒꯤꯗꯤ ꯑꯩꯈꯣꯏꯒꯤ ꯏꯀꯥꯏ ꯈꯨꯝꯅꯔꯕ ꯑꯣꯖꯥ ꯃꯥꯡꯗ ꯑꯩꯅ ꯉꯥꯡꯕꯁꯨ ꯃꯇꯤꯛ ꯆꯥꯕ ꯅꯠꯇꯦ, ꯑꯗꯨꯕꯨ ꯍꯥꯏꯗꯕ ꯌꯥꯗꯕꯒꯤ ꯍꯥꯏꯕꯅꯤ ꯑꯣꯖꯥ꯫ ꯑꯁꯤꯒꯨꯝꯕ ꯊꯧꯅꯥ ꯐꯕ, ꯑꯁꯤꯒꯨꯝꯕ ꯑꯩꯈꯣꯏꯒꯤꯗꯃꯛꯇ ꯏꯔꯝꯗꯝ ꯖꯦꯂꯤꯌꯥꯡꯔꯣꯡ ꯖꯥꯇꯤ ꯃꯅꯤꯄꯨꯔ ꯏꯃꯥꯒꯤꯗꯃꯛꯇ ꯂꯦꯞꯈꯤ, ꯆꯤꯡꯗ ꯄꯥꯝꯕꯣꯝ ꯇꯤꯡꯅ ꯂꯦꯞꯈꯤꯕ ꯇꯝꯄꯥꯛꯇ ꯑꯩꯈꯣꯏꯅ ꯄꯥꯝꯕꯣꯝꯗ ꯂꯦꯞꯈꯤ, ꯃꯤꯇꯩ ꯏꯆꯤꯜ ꯏꯅꯥꯎꯁꯤꯡ ꯂꯦꯞꯈꯤ, ꯕ꯭ꯔꯤꯇꯤꯁ ꯃꯥꯌꯣꯛꯇ ꯅꯠꯇ꯭ꯔꯣ? ꯕ꯭ꯔꯤꯇꯤꯁ ꯃꯥꯌꯣꯛꯇ ꯂꯦꯞꯈꯤꯕ ꯑꯗꯨꯒꯨꯝꯕ ꯃꯃꯜ ꯅꯥꯏꯔꯕ, ꯁꯅꯥ ꯂꯨꯄꯥꯅ ꯁꯤꯟꯕ ꯌꯥꯗ꯭ꯔꯕ ꯑꯗꯨꯒꯨꯝꯕ ꯁꯅꯥꯒꯤ ꯃꯆꯥ ꯑꯩꯈꯣꯏ ꯁꯤꯗꯤ ꯀꯔꯤ ꯅꯤꯡꯍꯟꯅꯔꯤꯅꯣ? ꯑꯩꯈꯣꯏ ꯄ꯭ꯔꯖꯥꯁꯤꯡ ꯍꯥꯏꯅꯤꯡꯉꯤ꯫ ꯃꯊꯪꯒꯤꯗꯗꯤ ꯍꯣꯏ ꯍꯧꯈꯤꯕꯗ ꯌꯥꯝ ꯆꯥꯎ ꯆꯥꯎ ꯇꯧꯈꯤ꯫ ꯍꯧꯖꯤꯛꯇꯤ ꯀꯣꯔꯣꯅꯥ ꯂꯥꯟ ꯑꯁꯤꯅꯁꯨ, ꯑꯗꯨꯒ ꯑꯁꯤ ꯈꯛꯁꯨ ꯅꯠꯇꯦ, ꯉꯁꯤꯁꯦ ꯃꯐꯝ ꯀꯌꯥꯗ ꯍꯩ ꯄꯥꯎꯖꯗ ꯅꯨꯡꯁꯦ ꯑꯦꯔꯤꯌꯥ ꯑꯦꯔꯤꯌꯥꯗ ꯈꯔ ꯂꯧꯔꯤ꯫ ꯑꯗꯨꯅ ꯉꯁꯤ ꯃꯐꯝꯁꯤ ꯇꯧꯕꯅꯤꯅ ꯃꯔꯨ ꯑꯣꯏꯅ ꯑꯩ ꯃꯤꯁꯤꯡꯁꯤ ꯅꯤꯡꯍꯟꯅꯕꯤꯒꯅꯨ꯫ ꯑꯁꯤꯒꯨꯝꯕ ꯑꯃ ꯂꯩꯕꯗꯤ ꯑꯩꯈꯣꯏ ꯉꯁꯤ ꯑꯩꯈꯣꯏ ꯐꯨꯔꯨꯞꯁꯤ ꯃꯨꯠꯇꯅ ꯂꯩꯔꯤꯕꯁꯦ ꯃꯈꯣꯏꯒꯤ ꯃꯄꯥꯟꯅꯅꯤ꯫ ꯃꯁꯤꯕꯨ ꯈꯣꯡ ꯍꯤꯁꯇ꯭ꯔꯤ ꯊꯤꯗ꯭ꯔꯒꯗꯤ ꯑꯩꯈꯣꯏ ꯀꯩꯗꯧꯅꯤ? ꯍꯧꯖꯤꯛ ꯏꯆꯥꯁꯤꯡꯁꯨ ꯍꯧꯔꯛꯄꯁꯤꯡꯁꯤꯅ ꯍꯤꯁꯇ꯭ꯔꯤ ꯃꯨꯟꯅ ꯊꯤꯔꯛꯄꯁꯨ ꯌꯥꯝ ꯌꯥꯎꯔꯦ꯫ ꯑꯈꯪ ꯑꯍꯩ ꯃꯌꯥꯝ ꯑꯃ ꯎꯔꯦ, ꯌꯥꯝ ꯅꯨꯡꯉꯥꯏꯖꯩ꯫ ꯊꯃꯣꯏ ꯑꯩꯈꯣꯏ ꯃꯃꯥꯗꯤ ꯀꯩꯗꯧꯔꯨꯅꯤ? ꯑꯩꯈꯣꯏꯗꯤ ꯍꯧꯒꯠꯂꯛꯑꯣ ꯏꯆꯥꯁꯥ, ꯅꯤꯡꯍꯟꯅꯒꯅꯨ, ꯅꯔꯝꯗꯝꯒꯤꯗꯃꯛꯇ, ꯅꯖꯥꯇꯤꯒꯤꯗꯃꯛꯇ ꯀꯤꯕ ꯂꯩꯒꯅꯨ, ꯃꯥꯡ ꯆꯪꯁꯤꯜꯂꯨ, ꯅꯣꯏ ꯅꯇꯨꯡꯗ ꯅꯃꯥ ꯃꯌꯥꯝ ꯑꯃ ꯂꯩꯔꯤ ꯍꯥꯏꯕꯁꯤ ꯑꯩ ꯄꯨꯛꯅꯤꯡ ꯊꯧꯒꯠꯄ ꯑꯣꯏꯅ ꯍꯥꯏ꯫ ꯑꯗꯨꯅ ꯃꯇꯥꯡꯁꯤꯗ ꯑꯩ ꯌꯥꯝꯁꯨ ꯍꯥꯏꯕꯤꯌꯨ ꯈꯟꯖꯔꯦ, ꯑꯗꯨꯕꯨ ꯍꯩꯄꯥꯎꯖꯗ ꯅꯨꯡꯁꯦ ꯉꯁꯤ ꯁꯤꯈꯤꯕꯗ ꯉꯁꯤꯗꯤ ꯍꯤꯡꯉꯦ ꯍꯥꯏꯕꯁꯦ ꯃꯌꯥꯝꯗ ꯍꯤꯡꯉꯦ ꯍꯥꯏꯕꯁꯦ, ꯁꯤꯅ ꯍꯤꯡꯕ ꯍꯥꯏꯕꯗꯣ ꯉꯁꯤꯁꯦ ꯍꯩꯄꯥꯎꯖꯗ ꯅꯪꯅꯤ ꯍꯥꯏꯕꯁꯦ ꯍꯥꯏꯖꯔꯒ ꯑꯩ ꯇꯦꯟꯁꯤꯟꯖꯕꯅꯤ꯫ ꯊꯥꯒꯠꯆꯔꯤ ꯁ꯭ꯔꯤꯃꯇꯤ ꯑꯇꯣꯝꯕꯤ ꯀꯥꯃꯩ, ꯄ꯭ꯔꯁꯤꯗꯦꯟꯠ, ꯀꯕꯨꯏ ꯃꯥꯗꯔ ꯑꯦꯁꯣꯁꯤꯌꯦꯁꯟ꯫ ꯑꯗꯨꯒ ꯑꯩꯈꯣꯏ ꯐꯣꯔ your kind information ꯍꯥꯏꯕ ꯉꯁꯤꯁꯦ ꯑꯩꯈꯣꯏ ꯃꯔꯨꯑꯣꯏꯅ ꯑꯩꯈꯣꯏ ꯖꯥꯗꯣꯅꯪ ꯗꯦꯠ ꯑꯦꯅꯤꯚꯔꯁꯔꯤ ꯄꯥꯡꯊꯣꯛꯏꯁꯦ ꯍꯧꯖꯤꯛ ꯁ꯭ꯇꯦꯆꯨꯁꯤ ꯇꯃꯦꯡꯂꯣꯡꯗ ꯑꯃ ꯁꯥꯔꯦ꯫ ꯑꯩꯈꯣꯏ ꯁꯥꯔ ꯗꯤꯄꯨꯅ, ꯑꯣꯅꯔꯦꯕꯜ MLAꯅ, ꯃꯍꯥꯛꯅ ꯅꯨꯡꯕꯥꯗ ꯑꯃ ꯁꯥꯔꯦ꯫ ꯁ꯭ꯇꯦꯆꯨꯁꯦ ꯏꯟꯁꯇꯣꯜ ꯇꯧꯈ꯭ꯔꯕꯅꯤ ꯍꯟꯗꯛ ꯂꯦꯇꯦꯁ ꯍꯟꯗꯛꯀꯣ꯫ ꯑꯗꯨꯒ ꯈꯧꯄꯨꯝꯗ ꯑꯃꯁꯨ ꯍꯩꯄꯧ ꯖꯥꯗꯣꯅꯪꯒꯤ ꯁ꯭ꯇꯦꯆꯨꯁꯦ ꯃꯔꯨꯑꯣꯏꯅ ꯍꯧꯖꯤꯛ ꯏꯝꯐꯥꯜꯗꯅꯦ, ꯑꯗꯨꯒ ꯍꯤꯜ ꯗꯤꯁꯇ꯭ꯔꯤꯛꯇ ꯑꯍꯨꯝ ꯑꯃ ꯑꯩꯈꯣꯏ ꯍꯩꯄꯧ ꯖꯥꯗꯣꯅꯪꯒꯤ ꯂꯣꯏ ꯁꯥꯔ ꯗꯤꯄꯨꯅ ꯐꯖꯅ ꯑꯩꯈꯣꯏ ꯀꯩꯅꯣꯒꯤ ꯇꯧꯈ꯭ꯔꯕꯅꯤ꯫ ꯅꯣꯅꯦꯗꯁꯨ ꯍꯟꯗꯛ ꯇꯧꯒꯅꯤ ꯍꯥꯏ꯫ ꯑꯗꯨꯒ ꯁꯦꯅꯥꯄꯇꯤꯗ ꯑꯩꯈꯣꯏ ꯃꯈꯨꯏꯂꯨꯡꯒꯤ ꯃꯐꯝꯗꯁꯨ ꯑꯩꯈꯣꯏ ꯑꯗꯨꯃꯁꯨ ꯇꯧꯒꯅꯤ ꯍꯥꯏꯗꯨꯅ ꯑꯩꯈꯣꯏ ꯁꯥꯔ ꯗꯤꯄꯨꯅ ꯑꯗꯨꯝ ꯍꯥꯏꯔꯛꯏ꯫ ꯑꯗꯨꯅ ꯃꯌꯥꯝ ꯑꯁꯦꯡꯕꯗꯤ ꯍꯧꯖꯤꯛꯇꯤ ꯍꯟꯗꯛ ꯃꯔꯛꯁꯤ ꯑꯩꯈꯣꯏ ꯂꯩꯀꯥꯏ ꯂꯩꯀꯥꯏꯗꯁꯨ ꯑꯌꯥꯝꯕ ꯑꯩꯈꯣꯏ ꯖꯥꯗꯣꯅꯪꯁꯤ ꯃꯥꯒꯤ ꯗꯦꯠ ꯑꯦꯅꯤꯚꯔꯁꯔꯤꯁꯦ ꯂꯣꯏꯅ ꯄꯥꯡꯊꯣꯛꯏ꯫ ꯍꯧꯖꯤꯛꯁꯤ ꯂꯩꯀꯥꯏ ꯂꯩꯀꯥꯏꯗ ꯍꯧꯖꯤꯛ ꯇꯃꯦꯡꯂꯣꯡ ꯗꯤꯁꯇ꯭ꯔꯤꯛꯇ, ꯁꯦꯅꯥꯄꯇꯤꯗ, ꯑꯩꯈꯣꯏ ꯈꯧꯄꯨꯝꯗ, ꯅꯨꯡꯕꯥꯗ, ꯅꯣꯅꯦꯗ ꯍꯥꯏꯔꯤꯕ ꯂꯩꯀꯥꯏ ꯂꯩꯀꯥꯏ ꯃꯈꯩꯁꯨ꯫ ꯑꯗꯨꯅꯅꯤ ꯉꯁꯤ ꯍꯟꯗꯛ TRCꯒꯤ ꯃꯐꯝꯗꯁꯨ ꯑꯩꯈꯣꯏ ꯐꯪꯁꯟ ꯑꯃꯁꯦ ꯑꯩꯈꯣꯏ ꯇꯧꯕꯅꯤ꯫ ꯑꯗꯨꯅ ꯍꯧꯖꯤꯛꯇꯤ ꯑꯌꯥꯝꯕ ꯃꯐꯝꯁꯦ ꯑꯗꯨꯝ ꯀꯩꯅꯣꯒꯤ ꯑꯣꯕꯖꯥꯔꯕꯁꯤ ꯑꯩꯈꯣꯏ ꯗꯦꯠ ꯑꯦꯅꯤꯚꯔꯁꯔꯤꯁꯦ ꯑꯗꯨꯝ ꯄꯥꯡꯊꯣꯛꯇꯨꯅ ꯂꯩꯔꯦ꯫ ꯑꯗꯨꯅ ꯑꯩꯈꯣꯏꯒꯤ ꯖꯥꯗꯣꯅꯪ ꯄꯥꯔꯛ ꯀꯃꯤꯇꯤꯁꯨ ꯍꯔꯥꯎꯏ, ꯍꯥꯏꯕꯗꯤ ꯍꯥꯟꯅꯗꯤ ꯑꯩꯈꯣꯏ ꯌꯥꯝ ꯄꯤꯛꯅ ꯇꯧꯔꯝꯃꯦ, ꯍꯧꯖꯤꯛꯇꯤ ꯑꯌꯥꯝꯕ ꯑꯩꯈꯣꯏ ꯍꯤꯜ ꯗꯤꯁꯇ꯭ꯔꯤꯛꯇ ꯂꯩꯔꯤꯕ ꯑꯩꯈꯣꯏ ꯚꯦꯂꯤ ꯌꯦꯜꯍꯧꯃꯤ ꯃꯈꯩ ꯍꯥꯏꯇꯥꯔꯦ, ꯄꯨꯟꯅ ꯑꯩꯈꯣꯏ ꯍꯧꯖꯤꯛꯇꯤ ꯁꯦꯂꯦꯕ꯭ꯔꯦꯁꯟ, ꯑꯦꯅꯤꯚꯔꯁꯔꯤꯒꯤ ꯁꯦꯂꯦꯕ꯭ꯔꯦꯁꯟ ꯑꯌꯥꯝꯕ ꯑꯗꯨꯝ ꯄꯥꯡꯊꯣꯛꯏ ꯍꯥꯏꯇꯥꯔꯦ, ꯑꯦꯅꯤꯚꯔꯁꯔꯤ꯫ ꯑꯗꯨꯅ ꯃꯊꯪꯗ ꯑꯩꯈꯣꯏ ꯍꯧꯖꯤꯛꯇꯤ ꯑꯩꯈꯣꯏ ꯌꯥꯝ ꯀꯨꯏꯅ ꯑꯩꯈꯣꯏ ꯁ꯭ꯄꯤꯆꯁꯦ ꯃꯊꯪꯗ ꯍꯧꯖꯤꯛ ꯂꯩꯖꯔꯦ꯫ ꯏꯀꯥꯏ ꯈꯨꯝꯅꯔꯕ ꯁ꯭ꯔꯤ ꯖꯉꯝ ꯄꯥꯜꯃꯩ, ꯐꯣꯔꯃꯔ ꯄ꯭ꯔꯁꯤꯗꯦꯟꯠ, ꯖꯦꯂꯤꯌꯥꯡꯔꯣꯡ ꯌꯨꯅꯤꯌꯟ, ꯑꯁꯥꯝ, ꯃꯅꯤꯄꯨꯔ, ꯅꯥꯒꯥꯂꯦꯟꯕꯨꯁꯨ ꯆꯤꯐ ꯒꯦꯁꯀꯤ ꯁ꯭ꯄꯤꯆ ꯋꯥꯍꯩ ꯈꯔ ꯉꯥꯡꯕꯤꯅꯕ ꯀꯧꯁꯤꯟꯖꯔꯤ꯫ Please take your time, sir. ꯏꯍꯥꯟ ꯍꯥꯟꯅ ꯑꯩꯈꯣꯏ ꯃꯌꯥꯝꯕꯨ ꯁꯦꯝꯕꯤ ꯊꯥꯛꯄꯤꯔꯤꯕ ꯃꯄꯨ ꯏꯁꯣꯔꯕꯨ ꯉꯝꯈꯩ ꯂꯩꯇꯅ ꯍꯔꯥꯎꯕ ꯍꯥꯏꯕ ꯐꯣꯡꯏ꯫ ꯑꯅꯤꯁꯨꯕꯗ ꯑꯩꯈꯣꯏ ꯗꯥꯏꯁꯇ ꯑꯩꯈꯣꯏ ꯂꯦꯡꯁꯤꯟꯕꯤꯔꯤꯕ ꯑꯩꯈꯣꯏ ꯂꯤꯗꯔꯁꯤꯡ, ꯃꯇꯝꯁꯦ ꯈꯔ ꯆꯠꯈ꯭ꯔ ꯃꯥꯜꯂꯦ, ꯑꯗꯨ ꯃꯤꯡꯁꯤ ꯑꯩ ꯌꯥꯝ ꯗꯤꯇꯦꯜ ꯑꯣꯏꯅ ꯍꯥꯏꯔꯔꯣꯏ꯫ ꯂꯤꯗꯔꯁꯤꯡꯕꯨ ꯑꯩ ꯅꯣꯜꯂꯨꯛꯂꯒ ꯑꯩꯈꯣꯏ ꯅꯣꯏꯕꯨ ꯑꯩ ꯔꯦꯁꯄꯦꯛ ꯄꯤ꯫ ꯑꯗꯣ ꯑꯩꯈꯣꯏꯒꯤ ꯑꯣꯗꯤꯌꯦꯟꯁ ꯃꯌꯥꯝ, ꯑꯩꯈꯣꯏ ꯑꯅꯛꯄꯗꯒꯤ ꯑꯊꯥꯞꯄꯗꯒꯤ ꯂꯥꯛꯄꯤꯔꯤꯕ ꯏꯆꯤꯟ ꯏꯅꯥꯎ, ꯏꯄꯥ ꯏꯃꯥꯁꯤꯡ, ꯑꯩꯈꯣꯏꯒꯤ ꯏꯆꯦ ꯏꯕꯦꯟꯁꯤꯡ ꯃꯌꯥꯝꯕꯨꯁꯨ ꯉꯁꯤ ꯃꯈꯣꯏꯒꯤ ꯅꯨꯃꯤꯠꯁꯤꯗ ꯃꯣꯏꯕꯨꯁꯨ ꯑꯩꯅ ꯁꯂꯥꯝ ꯇꯧꯖꯩ꯫ ꯑꯩꯁꯦ ꯃꯩꯇꯩꯂꯣꯟꯁꯦ ꯕꯖꯥꯔꯒꯤ ꯂꯣꯟꯗꯤ ꯑꯗꯨꯝ ꯐꯖꯅ ꯂꯣꯜꯂꯦ, ꯑꯗꯨꯕꯨ ꯁ꯭ꯇꯦꯖꯇ ꯍꯧꯒꯠꯂꯒ ꯑꯩꯈꯣꯏ ꯕꯦꯕꯥꯔ ꯌꯥꯎꯕ ꯋꯥꯍꯩ ꯉꯥꯡꯕ ꯍꯥꯏꯕꯁꯦ ꯑꯩꯉꯣꯟꯗ ꯌꯥꯝ ꯂꯨꯅ ꯊꯣꯛꯈ꯭ꯔꯦ, ꯌꯥꯝ ꯇꯣꯏꯅ ꯉꯥꯡꯗꯕꯅꯤꯅ꯫ ꯑꯗꯨꯅ ꯑꯩꯈꯣꯏꯒꯤ ꯑꯩ ꯌꯥꯝꯅ ꯉꯥꯡꯒꯦ, ꯇꯦꯟꯁꯤꯟꯒꯦ, ꯃꯌꯥꯝꯅ ꯉꯥꯛꯄꯤꯌꯨ ꯍꯥꯏꯅ ꯑꯩ ꯃꯌꯥꯝꯗ ꯑꯩ ꯃꯥꯐ ꯅꯤꯖꯔꯤ꯫ ꯉꯁꯥꯏ 94 ꯇꯝ ꯗꯦꯠ ꯑꯦꯅꯤꯚꯔꯁꯔꯤ ꯑꯗꯨ ꯀꯨꯏꯔꯅ ꯅꯨꯡꯅ ꯈꯔꯅ ꯆꯥꯛꯀꯝꯃꯤꯗꯦ꯫ ꯊꯨꯝ ꯇꯣꯡꯉꯦ ꯁꯩꯍꯥ꯫ ꯖꯥꯡ ꯁꯤ ꯇꯨꯝ ꯄꯤꯃꯤꯡꯗꯥꯏ꯫ ꯀꯨꯝꯃꯤ ꯇꯨꯝ ꯄꯤꯃꯤꯀꯣ꯫ ꯑꯗꯨ ꯇꯨꯝꯗ ꯀꯁꯨ ꯁꯩ꯫ ꯇꯨꯏ ꯂꯨꯝ ꯍꯤꯡ, ꯇꯨꯏ ꯇꯨꯝ ꯂꯁꯥ, ꯇꯨꯏ ꯇꯨꯝ ꯇꯥꯡ ꯇꯥꯅ꯫ ꯃꯩ ꯊꯩꯀꯟ ꯇꯨꯡꯆꯧ ꯁꯝ ꯇꯨꯝ ꯂꯝ ꯀꯣꯏ ꯑꯩ ꯃꯥ ꯁꯥꯇꯧꯂꯣꯅꯤꯌꯦ꯫ ꯊꯣꯔꯩ ꯀꯊꯣꯛ꯫ ꯑꯁꯨ ꯃꯤꯃꯤ ꯍꯨ ꯍꯣ ꯍꯥ꯫ ꯈꯔꯦ ꯍꯥꯏꯄꯧ ꯖꯥꯗꯣꯅꯥꯡ ꯇꯣꯡ ꯑꯦꯅꯤꯚꯔꯁꯔꯤ ꯍꯤ ꯃꯤ ꯍꯤ ꯄ꯭ꯔꯣꯒ꯭ꯔꯥꯝ ꯀꯁꯦ ꯀꯣ ꯊꯥꯎ ꯀꯥꯡ ꯑꯅꯨ ꯇꯣꯡ ꯈꯔꯦ ꯆꯅꯥ ꯄꯨꯅꯥ ꯁꯨꯅꯕ ꯃꯥꯏ ꯑꯅꯨ ꯖꯥꯝꯕ ꯃꯥꯏ ꯈꯔꯦ ꯊꯣ ꯂꯥꯟꯅ ꯍꯤꯂꯥꯅ ꯀꯩꯅꯣ ꯒꯣꯃꯤꯇꯣꯡ ꯑꯦꯅꯤꯚꯔꯁꯔꯤ ꯍꯥ ꯏꯁꯨ ꯅꯤ ꯃꯥꯏ ꯀꯂꯥꯝꯗ ꯇꯧꯏ, ꯀꯅꯨ ꯃꯁꯩ ꯅꯈꯣꯏꯒ ꯁꯨꯂꯣꯏ ꯂꯧꯗꯨꯅ ꯐꯥꯁꯤꯁꯨ ꯊꯨꯝꯗꯦ꯫ ꯀꯨꯝꯖꯥꯡꯅ ꯃꯤꯀꯨ ꯃꯤꯇꯣꯡ ꯀꯔꯤ ꯐꯪꯁꯟꯒꯤ ꯇꯀꯥꯏ ꯍꯣꯝ ꯍꯤꯃꯦ ꯍꯤ ꯃꯔꯝ ꯆꯥꯡ ꯄꯩꯁꯥ ꯊꯨꯝꯂꯕꯅꯤ꯫ ꯀꯩꯅꯣ ꯅꯤꯡꯉꯨ ꯈꯣꯅꯦ꯫ ꯀꯨꯝꯅ ꯍꯥꯏꯅꯤ ꯃꯤꯒꯜ ꯃꯇꯥ ꯊꯥꯏꯁꯦꯡ ꯃꯒꯥꯏ꯫ ꯍꯦꯄꯧ ꯖꯅꯨ ꯅꯪ ꯇꯣꯡ ꯄꯔꯤ ꯍꯥ꯫ ꯀꯨꯝꯃꯤ ꯀꯩꯊꯣꯛ ꯀꯔꯤ ꯑꯥꯏꯔꯟ ꯅꯨꯡꯕꯥ ꯇꯣꯡ MLAꯁꯤꯅ ꯀꯦꯝꯄꯦꯟ ꯇꯧꯔꯝꯃꯤ ꯀꯥꯟ ꯀꯣ, ꯈꯅꯤ MLA ꯀꯨꯗꯕꯤ ꯀꯥꯟ ꯀꯣ, 1974 ꯀꯣ, ꯑꯥꯏ ꯄꯤꯂꯣꯟ, ꯈꯣꯏ ꯑꯥꯏ ꯀꯇꯨꯛꯅ ꯑꯥꯏ, ꯀꯁꯨ ꯃꯟꯗ ꯑꯥꯏ ꯅꯨꯡꯉꯥꯏ ꯇꯅꯤ ꯄꯔꯤ ꯔꯥꯏ꯫ ꯀꯩꯅꯣ ꯔꯅꯤ, ꯄꯔꯤ ꯊꯥꯏ꯫ ꯑꯩ ꯇꯣꯡ ꯄꯔꯤ ꯀꯔꯤ, ꯒꯥꯏ ꯊꯣꯛ꯫ ꯑꯅꯨ ꯇꯣꯡ ꯂꯤꯗꯔ ꯑꯄꯧ ꯃꯤꯖꯤꯜꯂꯣꯡꯅ ꯃꯔꯤꯅ ꯍꯥꯂꯣꯛ ꯊꯥꯏ꯫ ꯀꯃꯥꯏ ꯍꯥ, ꯀꯔꯤ, ꯂꯤꯗꯔ ꯈꯔꯦ꯫ ꯀꯇꯣꯡ ꯂꯣꯡꯅꯤꯡ ꯍꯥ, ꯀꯔꯤ, ꯑꯥꯏꯅꯤ ꯃꯁꯥꯏ ꯀꯗꯦ꯫ I am not inferior to anybody. ꯃꯁꯥꯏ ꯕꯥꯏ ꯂꯦ ꯑꯥꯏ ꯇꯥ ꯇꯣꯡ ꯀꯁ ꯃꯔꯦ꯫ ꯑꯥꯏ ꯍꯦ ꯃꯁꯥꯏ ꯅꯪ ꯑꯣꯏ ꯇꯣꯡ if not more. ꯅꯪꯁꯨ ꯍꯦꯟꯅ ꯁꯟꯗꯣꯛ꯫ ꯑꯩ ꯃꯁꯥꯏꯅ ꯀꯥꯁꯨ ꯃꯁꯥꯏ ꯅꯣꯏ ꯂꯩ ꯁꯥ ꯑꯩ ꯑꯗꯨꯝ ꯃꯁꯥꯏ ꯂꯩ ꯅꯥꯏ ꯅꯥꯏ꯫ ꯄꯨꯝꯅꯅ ꯕ꯭ꯔꯤꯇꯤꯁ ꯃꯤ ꯑꯣꯏꯔꯦꯅ ꯏꯟꯗꯤꯌꯥ ꯀꯣ ꯒꯥꯡꯅꯅ 200 ꯌꯔꯁ ꯏꯃꯣ ꯐꯥꯏꯅꯥꯏ ꯀꯩꯅꯣꯗꯅ ꯏꯟꯗꯤꯌꯥ ꯇꯨꯒꯤ ꯀꯩꯅꯣ ꯕꯪꯒꯥꯜ ꯂꯧꯔꯦ꯫ ꯁꯥꯁꯣꯟ ꯁꯨꯕ ꯀꯥꯟꯗ ꯀꯥꯟꯗ ꯇꯦꯡ ꯈꯔꯦ꯫ Later part of, earlier part of 1900 ꯇꯣꯡ ꯀꯍꯧ ꯏꯔꯟ ꯍꯧꯗ ꯏꯟꯗꯤꯌꯥ ꯇꯣꯡ ꯐ꯭ꯔꯤꯗꯝ ꯃꯨꯚꯃꯦꯟ ꯍꯧꯗ ꯏꯟꯗꯤꯌꯥ ꯇꯣꯡ ꯂꯤꯗꯔ ꯑꯗꯨꯁꯨ ꯀꯩꯅꯣ ꯃꯩꯗꯨ ꯃꯃꯤꯗ ꯑꯅꯨ ꯀꯁꯥꯔ ꯕꯦꯊꯣ, ꯀꯗꯥꯏ ꯁꯤꯜꯆꯔ ꯕꯦꯊꯣ, ꯒꯥꯔꯤ ꯊꯨꯅ ꯍꯤꯡꯒꯠ꯫ ꯈꯨꯕꯝ ꯃꯤ ꯃꯁꯥꯏ ꯒꯣꯏꯊꯨ ꯁꯥꯐꯨ ꯍꯥꯏꯕ꯭ꯔꯥ? ꯑꯩ ꯇꯨꯕꯨ ꯁꯣꯏꯗꯦ꯫ ꯑꯅꯨ ꯈꯔꯦ ꯆꯥꯟꯗꯥꯏ, ꯑꯈꯅꯤ ꯅꯨꯡꯕꯥ, ꯑꯩꯅ ꯄꯤꯂꯣꯟ, ꯑꯗꯨꯝ ꯑꯩ ꯇꯧ, ꯁꯪꯄꯥꯡ ꯂꯩ, ꯑꯩ ꯇꯧ, ꯇꯃꯦꯡꯂꯣꯡ ꯂꯩ, ꯑꯩ ꯅꯥꯒꯥꯃꯤ ꯒꯣꯏ ꯍꯥ, ꯒꯥꯔꯤ ꯊꯣꯛ, ꯀꯩꯊꯦꯜ ꯀꯨꯝꯃꯤꯅꯤ, ꯏꯝꯐꯥꯜ ꯀꯩ